ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯂꯥꯟꯊꯣꯛꯆꯔꯤ ꯁꯨꯃꯥꯡ ꯂꯤꯂꯥ, ꯇꯥꯃꯣ ꯃꯤꯁꯀꯣꯜ꯫ ꯂꯤꯂꯥ ꯁꯥꯟꯅꯕꯤꯔꯤꯕ ꯅꯣꯔꯠ ꯏꯝꯐꯥꯜ ꯖꯇ꯭ꯔꯥ ꯃꯟꯗꯜ꯫ ꯂꯣꯏꯔꯦ, ꯂꯣꯏꯔꯦ꯫ ꯑꯩꯅ ꯆꯥꯝꯃꯤꯕ ꯒꯤꯂꯥꯁꯁꯦ ꯑꯃꯅꯤꯗ ꯅꯠꯇꯦ, 5 10ꯒꯤ ꯋꯥ ꯅꯠꯇꯦ꯫ ꯅꯪ ꯄꯪꯂꯥꯎ ꯂꯥꯎꯔꯛꯀꯅꯨ꯫ ꯍꯅꯨꯊꯪꯁꯤꯗ ꯎꯀꯥꯏ ꯇꯛꯏ ꯇꯧ꯫ ꯏꯆꯥ ꯄꯤꯕ ꯑꯍꯨꯝ ꯄꯣꯛꯄꯒꯤ ꯃꯍꯩ ꯐꯪꯉꯦ꯫ ꯏꯆꯥ ꯐꯪꯉꯝꯗꯥꯏꯒꯤ ꯃꯇꯝꯗꯗꯤ ꯂꯥꯏꯗ ꯏꯆꯥ ꯄꯤꯕ ꯑꯣꯏꯍꯟꯕꯤꯌꯣꯅ ꯈꯣꯏꯔꯝꯕꯗ ꯂꯥꯏꯕꯛ꯫ ꯑꯗꯣ ꯍꯧꯖꯤꯛ ꯃꯃꯥꯁꯤꯅ ꯑꯃꯨꯛ ꯃꯆꯥ ꯅꯤꯉꯣꯜ ꯌꯥꯎꯗꯦ, ꯃꯥ ꯃꯇꯣꯝꯇ ꯉꯥꯏꯔꯦ, ꯋꯥꯔꯦ ꯍꯥꯏꯗꯅ ꯂꯥꯏ꯫ ꯑꯣ, ꯃꯤꯑꯣꯏꯕ ꯍꯥꯏꯕꯁꯤ ꯄꯦꯟꯗꯦꯗꯀꯣ꯫ ꯂꯥꯏꯅ ꯑꯣꯟꯊꯣꯛꯅ ꯁꯥꯎꯅꯤꯡꯉꯝꯒꯅꯤ꯫ ꯏꯃꯧꯅꯦꯗꯅ ꯑꯃ ꯂꯥꯛꯏꯕꯁꯤꯁꯨ ꯁꯨꯅꯤꯡꯗꯕꯗ ꯆꯪ ꯐꯪꯉꯤ꯫ ꯍꯧꯖꯤꯛ ꯃꯇꯝꯒꯤ ꯃꯧꯒꯤ ꯍꯧꯅꯕꯤ ꯑꯣꯏꯔ ꯃꯥꯜꯂꯦ꯫ ꯏꯀꯨꯕꯣꯛ, ꯌꯨꯝꯒꯤꯁꯨ ꯁꯣꯝꯗ ꯂꯩꯖꯔꯦ꯫ ꯍꯩ, ꯅꯅꯥꯎ ꯑꯅꯤꯗꯨꯕꯨ ꯏꯃꯨꯡꯗ ꯑꯝꯇ ꯂꯩꯍꯧꯗ꯭ꯔꯕ꯭ꯔꯅꯦ? ꯕꯕꯥ, ꯏꯅꯥꯎꯅꯨꯄꯥ ꯌꯥꯏꯃ ꯅꯣꯡꯃꯥꯏꯖꯤꯡ ꯅꯨꯡꯊꯤꯟꯗꯁꯨ ꯂꯩꯍꯧꯗꯦ꯫ ꯑꯗꯨꯒ ꯏꯅꯥꯎ ꯍꯟꯖꯜꯍꯧꯗꯦ ꯕꯕꯥ, ꯍꯟꯖꯜꯍꯧꯗꯦ꯫ ꯍꯥꯏ, ꯏꯀꯨꯕꯣꯛꯀꯤ ꯏꯅꯦꯝꯕꯣꯛꯀꯅ ꯊꯣꯡꯒꯥꯟꯒꯤ ꯇꯦꯂꯤꯁꯇ ꯑꯍꯤꯡꯗꯨ ꯌꯥꯔꯤ꯫ ꯌꯨꯝꯗꯨꯁꯨꯕ ꯑꯁ! ꯃꯥꯡ ꯊꯦꯡꯂꯣꯡ ꯄꯨꯡ ꯆꯥꯏ ꯆꯥꯏ ꯂꯣꯏꯔꯨꯃꯤ ꯋꯥꯔꯦꯝ ꯁꯤꯠꯇꯕꯒꯤ꯫ ꯆꯥꯏꯐꯝ ꯊꯣꯛꯏ, ꯃꯣꯠꯐꯝ ꯊꯣꯛꯏ꯫ ꯂꯨꯍꯣꯡꯕ ꯊꯥ ꯐꯥꯗ꯭ꯔꯤꯕꯤ ꯏꯃꯧꯅ ꯂꯩꯕ ꯃꯣꯠꯐꯝ ꯊꯣꯛꯏ ꯍꯥꯏꯔꯤꯁꯤꯅꯤ꯫ Good, good. ꯕꯕꯥ, ꯕꯕꯥ, ꯑꯩꯈꯣꯏ ꯑꯍꯤꯡ ꯑꯝꯇ ꯇꯨꯝꯅꯕ ꯖꯥꯠ ꯅꯠꯇꯦ꯫ ꯃꯊꯥ ꯌꯥꯝ ꯁꯥꯟꯅꯔꯤꯖꯥꯠꯅꯤꯗ, ꯕꯕꯥ꯫ ꯑꯗꯨꯅꯦꯕ꯫ ꯍꯣꯏ, ꯏꯄꯥꯒꯤ ꯑꯋꯥꯡꯕ꯫ ꯕꯕꯥ꯫ ꯅꯪꯁꯦ ꯏꯄꯥꯒꯤ ꯀꯣꯛꯍꯜ ꯂꯥꯏꯍꯦꯟꯅꯦꯗꯅ ꯅꯃꯤꯡꯁꯦ ꯏꯄꯥꯅ ꯅꯨꯡꯁꯤ ꯑꯋꯥꯡꯕ ꯍꯥꯏꯗꯅ ꯊꯣꯜꯂꯤꯕꯅꯤꯅꯦ꯫ ꯕꯕꯥ꯫ ꯀꯔꯤꯒꯤꯅꯣꯅꯦ ꯏꯆꯥꯅ ꯑꯍꯤꯡ ꯇꯨꯝꯕ ꯌꯥꯗ꯭ꯔꯤꯕꯕꯨ, ꯍꯥ? ꯑꯁ, ꯕꯕꯥ꯫ ꯕꯕꯥ, ꯁꯤꯗꯕꯨ ꯀꯅꯥꯅ ꯏꯃꯨꯡ ꯃꯥꯡꯒꯣꯜ ꯂꯣꯏꯁꯤꯟ ꯉꯝꯗꯣꯏꯅꯣ? ꯆꯥꯏꯖꯁꯅꯨ ꯕꯕꯥ, ꯆꯥꯏꯖꯁꯅꯨ꯫ ꯉꯝꯄꯣꯠꯇꯦ ꯕꯕꯥ꯫ ꯅꯪꯒꯤ ꯁꯣꯠꯂꯒ ꯁꯤꯡꯕ, ꯃꯗꯨꯒꯤ ꯕꯤꯜ ꯏꯕꯤꯌꯨ ꯌꯥꯗ꯭ꯔꯦ ꯍꯥꯏꯔꯒ ꯏꯃꯧ ꯑꯅꯧꯕꯤꯁꯤ ꯀꯔꯤꯒꯤꯅꯣ ꯅꯪꯅ ꯁꯤꯖꯤꯟꯅꯒ ꯁꯤꯖꯤꯟꯅꯔꯒ ꯕꯤꯜ ꯏꯍꯟꯒꯦ ꯇꯧꯕ ꯕꯕꯥ꯫ ꯕꯕꯥ, ꯍꯧꯖꯤꯛ ꯃꯇꯝꯒꯤ ꯑꯦꯁꯣ ꯏꯟꯖꯤꯅꯤꯌꯥꯔꯁꯤꯡꯁꯦ ꯅꯨꯄꯤꯅ ꯍꯥꯏꯕ ꯋꯥꯁꯦ ꯈꯔ ꯂꯨꯝꯇꯛ ꯂꯧꯏ꯫ ꯑꯗꯨꯅꯅꯦ ꯅꯨꯄꯤ ꯊꯤꯀꯥꯗꯥꯔ ꯀꯣꯛꯊꯣꯡ ꯑꯃ ꯊꯣꯛꯂꯛꯏꯁꯦ ꯕꯕꯥ꯫ ꯑꯣ꯫ ꯕꯕꯥ꯫ ꯕꯕꯥ? ꯅꯪꯒꯤ ꯊꯤꯀꯥꯒꯤ ꯕꯤꯜ ꯑꯗꯨ ꯏꯕꯤꯅꯕꯒꯤꯗꯃꯛꯇ ꯏꯃꯧ ꯑꯅꯧꯕꯤ ꯑꯁꯤꯅ ꯅꯪꯒꯤ ꯏꯟꯖꯤꯅꯤꯌꯥꯔ ꯑꯗꯨꯒꯤ ꯀꯥꯔꯗ ꯅꯣꯛꯐꯦꯠ ꯅꯣꯛꯐꯦꯠ, ꯍꯥ? ꯀꯩꯗꯧꯋꯦꯒꯦ? ꯉꯝꯅ ꯉꯝꯅꯕꯅꯤ ꯀꯩꯅꯣ꯫ ꯍꯤꯡꯕ ꯀꯧꯕ ꯂꯥꯟꯐꯝꯁꯤꯗꯗꯤ ꯅꯨꯄꯥ ꯅꯨꯄꯤ ꯈꯥꯏꯗꯣꯛꯇꯨꯅ ꯂꯩꯕ ꯆꯨꯝꯃꯣꯏꯅ ꯈꯜꯂꯤꯀꯣ꯫ ꯍꯧꯖꯤꯛꯀꯤ ꯃꯇꯝ ꯑꯁꯤꯗꯤꯅꯦ, ꯃꯤꯒꯤ ꯃꯃꯤꯠꯇꯣ ꯀꯣꯠꯊꯣꯛꯎꯔꯒ ꯑꯩꯉꯣꯟꯗ ꯍꯥꯞꯆꯤꯜꯂꯒꯦ ꯍꯥꯏꯕ ꯃꯇꯝꯗꯨꯅꯤꯗ꯫ ꯑꯣ, ꯒ꯭ꯂꯥꯁ ꯁꯦꯒꯥꯏꯔꯦ! ꯍꯩ, ꯀꯥꯎꯏꯍꯦ, ꯋꯥꯔꯤꯗ꯫ ꯂꯥꯛꯑꯦ, ꯂꯥꯛꯑꯦ, ꯂꯥꯛꯑꯦ꯫ ꯒ꯭ꯌꯥꯟ ꯑꯃ ꯇꯥꯗꯦ, ꯍꯣꯇꯦꯜ ꯐꯝꯃꯤ ꯃꯤ ꯇꯧꯔꯤꯁꯦ꯫ ꯏꯀꯨꯕꯣꯛꯀ ꯏꯅꯦꯝꯕꯣꯛꯀꯁꯤꯁꯨꯕ ꯑꯍꯟꯗꯤ ꯃꯥꯟꯖꯗꯕ ꯑꯃꯗꯤ ꯌꯥꯎꯔꯤꯌꯦ꯫ ꯃꯁꯤꯅꯅꯦ ꯏꯕꯨꯡꯉꯣ, ꯃꯁꯤꯅꯅꯦ ꯃꯆꯥꯅꯨꯄꯥ ꯁꯥꯃꯨ ꯁꯥꯃꯨꯃꯨꯛ ꯆꯥꯎꯕ ꯄꯤꯕꯥ ꯅꯣꯡ ꯌꯨꯕ ꯌꯨꯝ ꯑꯁꯦ ꯂꯩꯔꯤꯁꯦ꯫ ꯃꯁꯤꯅꯅꯦ ꯂꯩꯅꯤ, ꯅꯈꯣꯏ ꯂꯩꯅꯤ꯫ ꯌꯥꯔꯦꯍꯦ ꯅꯪꯁꯤꯁꯨ꯫ ꯏꯀꯥꯏꯅꯤ ꯈꯪꯗꯦ, ꯏꯀꯥꯏꯔꯣꯏ ꯈꯪꯗꯦ, ꯄꯉꯥꯡ ꯌꯦꯡꯉꯨꯅꯦ꯫ ꯑꯩꯈꯣꯏꯒꯤ ꯂꯨꯍꯣꯡꯕ ꯅꯪꯅꯅꯕꯅꯁꯦ ꯄꯥꯈꯟ ꯀꯟꯗꯗꯤ ꯈꯥꯕꯤꯔꯤꯗ꯭ꯔꯥ? ꯀꯔꯤ ꯃꯤꯅꯣꯅꯦ? ꯅꯪꯉꯣꯟꯗ ꯍꯥꯏꯕ ꯅꯠꯇꯦ, ꯅꯪꯕꯨꯗꯤ ꯗꯃꯥ꯫ ꯊꯥꯒꯠꯆꯔꯤ꯫ ꯇꯥꯃꯣ ꯆꯥꯎꯕ ꯏꯇꯩꯃꯒꯁꯨ ꯉꯝꯈꯩ ꯂꯩꯇꯅ ꯊꯥꯒꯠꯆꯔꯤ꯫ ꯍꯣꯏ! ꯍꯣꯏ! ꯅꯣꯡꯃꯥꯏꯖꯤꯡ ꯎꯀꯤꯜ! ꯊꯥꯒꯠꯄꯤꯔꯤꯁꯤꯅ ꯀꯔꯤꯕꯨ ꯅꯤꯗꯧ ꯋꯥꯠꯂꯤꯕ? ꯃꯥꯅ ꯊꯥꯒꯠꯄꯁꯤꯅꯦ ꯑꯩꯅ ꯈ꯭ꯋꯥꯏꯗꯒꯤ ꯍꯩꯅꯗ꯭ꯔꯤꯕ꯫ ꯅꯣꯏ ꯅꯧꯄꯥꯁꯤ ꯊꯥꯒꯠꯄꯗ ꯌꯥꯝ ꯄꯛꯇꯕ ꯑꯉꯥꯡꯅꯦꯕ꯫ ꯊꯕꯛ ꯑꯝꯇꯪ ꯆꯠꯀꯦ ꯇꯧꯕꯁꯤꯗꯅꯦ ꯊꯣꯛꯅ ꯇꯥꯟ ꯆꯥꯈꯤꯗ꯭ꯔꯕꯅꯤ ꯁꯩ ꯇꯧꯋꯦꯕ꯫ ꯄꯥꯔꯃꯤꯁꯟ ꯌꯥꯎꯗꯅ, ꯊꯤꯡꯕꯤꯅꯕ ꯂꯩꯇꯅ, ꯍꯨꯃꯥꯡ ꯇꯥꯅꯤꯡꯗꯕ ꯃꯤꯌꯥꯝꯒꯤꯗꯃꯛ ꯁꯨꯅꯤꯡꯗꯕ ꯆꯤꯟꯗꯣꯜ ꯂꯩꯇꯣꯜ ꯐꯕ ꯀꯟꯅ ꯄꯨꯁꯤꯜꯂꯛꯈꯤꯕ ꯑꯦꯝꯋꯦ, ꯕꯖꯥꯖ, TLC, ꯑꯇꯩ ꯑꯇꯩ ꯀꯌꯥꯗ ꯂꯨꯄꯥ ꯀꯣꯛꯊꯣꯡ ꯀꯣꯛꯊꯣꯡ ꯃꯥꯡꯍꯜꯂꯤꯕꯤ ꯏꯇꯩꯃꯧ꯫ ꯊꯝꯃꯣ, ꯃꯥꯗꯤ ꯂꯣꯏ ꯈꯪꯉꯝꯃꯦ꯫ ꯀꯃꯥꯏ ꯈꯪꯉꯤꯖꯥꯠꯅꯣ? ꯍꯦ, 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 ꯅꯪꯅ ꯉꯥꯡꯉꯤ ꯋꯥ ꯃꯌꯥꯝꯗꯣ ꯅꯪꯒꯤ ꯀꯦꯁꯀ ꯃꯔꯤ ꯂꯩꯅꯕ ꯋꯥꯔꯥ, ꯍꯥ? ꯑꯗꯨꯅꯦꯕ꯫ ꯅꯪꯒꯤ ꯀꯔꯝꯕ IPC ꯁꯦꯛꯁꯟꯗ ꯁꯤꯖꯤꯟꯅꯕ ꯗꯣꯀꯨꯃꯦꯟꯅꯣ, ꯍꯥ? ꯃꯁꯤꯗꯁꯨ ꯅꯠꯇꯦ꯫ ꯀꯩꯊꯦꯜ ꯈꯌꯥꯠ ꯀꯣꯡꯒꯣꯟ ꯀꯥꯕ ꯃꯈꯩ ꯂꯂꯣꯟꯕꯤ ꯈꯠꯅꯕꯤ ꯉꯝꯕꯤ ꯏꯇꯩꯃꯧ꯫ ꯑꯁ, ꯇꯥꯃꯣ, ꯄꯨꯂꯞ ꯍꯥꯏꯗꯣꯔꯦ, ꯂꯩꯀꯥꯏ ꯇꯥ ꯇꯥꯔꯦ ꯍꯥꯏꯕꯅꯦ ꯅꯪꯕꯨ꯫ ꯃꯁꯤ ꯅꯪ ꯅꯇꯩꯃꯒꯤ ꯏꯀꯥꯏꯕ ꯌꯥꯗꯧꯕ ꯅꯪ ꯃꯊꯪ ꯃꯊꯪ ꯍꯥꯏꯗꯣꯛ ꯌꯥꯕ꯭ꯔꯥ, ꯍꯥ? ꯑꯗꯨꯅꯦꯕ꯫ ꯅꯪ ꯅꯌꯥ ꯅꯨꯃꯤꯠꯇ ꯄꯨꯂꯞ ꯀꯦꯟꯒꯦꯔꯥ? ꯃꯁꯤꯗꯤ ꯀꯩꯅꯣ ꯃꯁꯤꯕꯣ? ꯑꯩꯅ ꯌꯥꯔꯦ, ꯍꯥꯏꯕꯅꯦ꯫ ꯐꯨꯔꯛꯀꯅꯨꯍꯦ꯫ ꯆꯪꯁꯤꯜꯂꯣꯕ, ꯍꯣꯏ, ꯊꯥꯖꯤꯜꯂꯣꯕ꯫ ꯍꯣꯏ, ꯆꯪꯒꯦ, ꯆꯪꯒꯦ, ꯆꯪꯒꯦ꯫ ꯂꯣꯕ꯫ ꯍꯦ, ꯅꯪ ꯅꯌꯥ ꯅꯨꯃꯤꯠꯇ ꯄꯨꯂꯞ ꯀꯦꯟꯒꯦꯔꯥ? ꯍꯦ, ꯍꯦ, ꯑꯩ ꯉꯁꯤ ꯊꯤꯀꯥ ꯇꯧꯕ ꯃꯤꯁꯦ ꯈꯪꯕ꯭ꯔꯥ ꯁꯦ? ꯁꯤ ꯅꯇꯩꯃ ꯁꯦꯟꯗꯣꯏ ꯆꯥꯕꯤ ꯃꯄꯥꯟꯗꯒꯤꯅꯦ, ꯅꯣꯡꯃꯥꯏꯖꯤꯡ ꯎꯀꯤꯜ꯫ ꯑꯗꯨꯕꯨꯅꯤꯅꯦ ꯇꯥꯃꯣ ꯆꯧ, ꯅꯅꯥꯎꯅ ꯊꯥꯒꯠꯆꯔꯤꯕꯁꯦ꯫ ꯇꯥꯃꯣ, ꯇꯥꯃꯣ, ꯃꯈꯥ ꯁꯨꯝ ꯊꯥꯒꯠꯂꯅꯤ, ꯆꯠꯍꯧꯔꯁꯤ ꯂꯥꯛꯑꯣ ꯍꯥꯏꯕꯅꯦ ꯅꯪꯕꯣ꯫ ꯅꯅꯥꯎ ꯑꯗꯨ ꯍꯥꯛꯅ ꯐꯠꯇꯅꯁꯨ ꯂꯧꯕꯤꯒꯅꯨꯗ꯫ ꯅꯅꯥꯎꯒꯤ ꯊꯥꯒꯠ ꯋꯥꯔꯣꯏꯁꯤꯃꯇꯪꯗꯤ ꯂꯣꯏꯕ ꯐꯥꯎꯕꯗꯪ ꯇꯥꯕꯤꯌꯨ, ꯏꯇꯩꯃ꯫ ꯍꯣꯏ, ꯏꯕꯨꯡꯉꯣ, ꯏꯅꯥꯎꯒꯤ ꯚꯣꯠ ꯑꯣꯐ ꯊꯦꯡꯛꯁꯇꯣ ꯏꯇꯩꯃ ꯇꯥꯖꯅꯤꯡꯗ꯭ꯔꯦ, ꯋꯥ ꯈꯥꯔꯦ꯫ ꯏꯇꯩꯃ! ꯍꯥꯎ꯫ ꯉꯥꯏꯈꯣ ꯍꯥꯏꯕ! ꯃꯥꯏ ꯋꯥꯁꯦ ꯂꯣꯏꯕꯗꯨꯝ ꯇꯥꯈꯤꯁꯦꯕ꯫ ꯀꯥꯏ ꯌꯧꯔꯛꯄꯗ ꯈꯪꯕ꯭ꯔꯥ ꯁꯦ? ꯁꯦ ꯑꯩ ꯀꯤꯟꯖꯥꯎꯁꯦ ꯁꯤꯗ ꯁꯦ ꯃꯥꯁꯦ ꯖꯣꯞ ꯖꯣꯞ ꯊꯤꯟꯖꯟꯗꯣꯏꯅꯤ ꯈꯪꯕ꯭ꯔꯥ? ꯁꯤꯡꯊꯥꯕꯗ ꯂꯣꯏꯕ ꯅꯥꯏꯔꯣꯏ꯫ ꯗꯨꯔꯒꯥ ꯏꯃꯥꯒꯤ ꯁꯛꯇꯝꯅꯤ꯫ ꯂꯤꯟꯊꯣꯏꯉꯥꯟꯕꯤ, ꯑꯄꯥꯝꯊꯣꯏꯕꯤ, ꯆꯅꯤꯡꯈꯣꯝꯕꯤ, ꯃꯤꯑꯣꯏ ꯄꯣꯛ ꯑꯣꯏꯔꯕꯁꯨ ꯂꯥꯏꯒꯤ ꯃꯒꯨꯟ ꯆꯦꯟꯕꯤ ꯅꯨꯄꯤ ꯉꯥꯛꯇꯅꯤ꯫ ꯏꯇꯩꯃꯁꯨ ꯃꯈꯣꯏꯒꯤ ꯆꯊꯥꯡ ꯁꯨꯊꯥꯡꯅꯤ꯫ ꯃꯔꯝ ꯑꯁꯤꯅ ꯅꯨꯄꯤ ꯎꯗ ꯄꯪꯊꯔꯕ ꯃꯟꯇ꯭ꯔꯤ, MLA, SO, engineer ꯀꯌꯥꯒꯤ ꯃꯃꯥꯡꯗ ꯏꯇꯩꯃꯅ ꯃꯀꯦ ꯁꯦꯝꯗꯨꯅ ꯊꯤꯀꯥꯒꯤ ꯕꯤꯜ ꯏꯍꯟꯕ ꯆꯠꯂꯤꯕꯁꯦ ꯇꯧꯐꯝ ꯊꯣꯛꯄꯅꯤ꯫ ꯂꯤꯛꯂꯝꯅꯤ꯫ ꯊꯥꯒꯠꯆꯔꯤ꯫ ꯅꯅꯥꯎꯅ ꯊꯃꯣꯏ ꯊꯣꯏꯗꯣꯛꯅ ꯀꯥꯏꯕ ꯌꯥꯎꯗꯦꯀꯣ? ꯃꯈꯣꯏ ꯇꯥꯃꯣ, ꯑꯁ꯭ꯋꯥꯏ ꯐꯥꯎꯗꯤ ꯑꯀꯥꯏꯕ ꯀꯔꯤꯝꯇ ꯌꯥꯎꯗꯤꯌꯦ꯫ ꯌꯥꯎꯗꯦ꯫ ꯑꯗꯣ ꯃꯥꯅ ꯑꯩꯈꯣꯏꯕꯨ ꯊꯥꯒꯠ ꯁꯦꯟꯅꯔꯤꯁꯦ, ꯍꯣꯔꯦꯟ ꯑꯩꯈꯣꯏꯅ ꯆꯧ ꯏꯇꯩꯃ, ꯕꯤꯟꯗꯣ ꯐꯪꯂꯛꯄ꯭ꯔꯥ? ꯄꯩꯁꯥ ꯈꯔ ꯄꯤꯌꯣ ꯍꯥꯏꯗꯣꯏ ꯇꯣꯡꯉꯤ ꯁꯤꯠ ꯅꯥꯟꯅ꯫ ꯍꯦ, ꯌꯥꯔꯣꯏ, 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 ꯀꯥꯏꯗꯒꯤ ꯃꯤ ꯁꯣꯜꯂꯒ ꯇꯧꯕ ꯊꯤꯀꯥꯁꯤꯗꯕꯨ ꯀꯣꯟꯅꯄꯣꯠꯇꯦ꯫ ꯌꯥꯔꯣꯏ, ꯌꯥꯔꯣꯏ, ꯄꯤꯔꯣꯏ, ꯌꯥꯔꯣꯏ, ꯌꯥꯔꯣꯏ꯫ ꯀꯣꯟꯅꯐꯝ ꯊꯣꯛ, ꯀꯣꯟꯅꯐꯝ ꯊꯣꯛꯇꯦ꯫ ꯁꯤꯡꯕ ꯊꯤꯀꯥꯒꯤ ꯕꯤꯟꯅꯕꯨ ꯃꯤ ꯁꯦꯟ ꯅꯨꯡꯀꯥꯏ ꯁꯤꯡ ꯀꯣꯟꯅꯅꯤ? ꯀꯣꯟꯅꯐꯝ ꯊꯣꯛ꯫ ꯁꯦꯟꯗꯣꯏ ꯀꯥꯕꯤ ꯄꯨꯔꯒ ꯂꯂꯣꯟꯕ ꯍꯥꯏꯁꯦ ꯃꯤꯈꯥ ꯄꯣꯟꯕꯒꯤ ꯑꯎꯕ ꯈꯨꯗꯝꯅꯤ ꯍꯥꯏꯅ ꯑꯩꯈꯣꯏꯒꯤ ꯏꯊꯛ ꯊꯣꯡꯕꯁꯤꯡꯅ ꯑꯩꯈꯣꯏꯗ ꯏꯅꯥꯎꯇꯣꯟ! ꯌꯥꯝꯕꯨꯡ! ꯌꯥꯝꯕꯨꯡ! ꯅꯅꯥꯎꯅ ꯏꯈꯨꯠ ꯇꯔꯥ ꯄꯨꯟꯁꯤꯟꯖ ꯏꯀꯣꯛ ꯂꯩꯗꯅꯣꯟ ꯄꯨꯅꯦꯝꯖꯔꯤꯗꯣ ꯏꯇꯩꯃ꯫ ꯀꯔꯤꯅꯣ ꯃꯤ ꯇꯥꯃꯣ ꯅꯪꯕꯣ? ꯅꯣꯏ ꯏꯃꯨꯡꯒꯤ ꯃꯤꯁꯤꯡ ꯑꯁꯤꯕꯨ ꯅꯥꯝꯃ ꯋꯥꯠꯂꯤꯔꯥ ꯅꯥꯝꯃ ꯆꯥꯏꯔꯥ ꯂꯣꯏ ꯇꯧꯔꯤꯁꯤꯕꯨ ꯀꯔꯤꯒꯤꯅꯣ ꯍꯥꯏꯕ? ꯃꯥꯂꯦꯝ ꯁꯛꯄꯤ ꯏꯇꯩꯃ꯫ ꯃꯥꯂꯦꯝ ꯁꯛꯄꯤ ꯏꯇꯩꯃꯒꯤ ꯁꯅꯥ ꯃꯤꯃꯥꯡꯗ ꯂꯦꯞꯄꯤꯕ ꯁꯥꯃꯨ ꯃꯤꯀꯣꯛ ꯑꯍꯨꯝꯁꯦ ꯃꯉꯥꯡ, ꯂꯨꯋꯥꯡ, ꯈꯨꯃꯟꯅꯤ ꯈꯪꯕ꯭ꯔꯥ? ꯃꯥꯅꯦ, ꯃꯥꯅꯦ꯫ ꯇꯥꯃꯣ, ꯑꯩꯗꯤ ꯍꯥꯏꯔꯤꯁꯤꯅꯤꯀꯣ, ꯅꯣꯏ ꯏꯃꯨꯡꯁꯦ ꯑꯩꯗꯤ ꯅꯧꯔꯤꯉꯩꯗ ꯍꯥꯏꯕꯤꯔꯤꯁꯤꯅꯦ, ꯑꯩꯗꯤ ꯂꯩꯕ ꯌꯥꯕ ꯍꯩꯅꯔꯣꯏꯗꯧꯔꯦ ꯌꯥ꯫ ꯑꯩ ꯏꯇꯩꯃ, ꯁꯥꯎꯒꯅꯨ, ꯁꯥꯎꯒꯅꯨ꯫ ꯀꯩꯅꯣ, ꯑꯩꯈꯣꯏ ꯍꯤꯡꯒꯣꯜ ꯁꯔꯨꯛꯁꯦ ꯈꯥꯏꯗꯣꯛꯀꯅꯤ꯫ ꯑꯗꯨꯒ ꯑꯩ ꯁꯔꯨꯛꯁꯨ ꯌꯣꯟꯊꯣꯛꯈꯤꯅꯤ꯫ ꯑꯗꯨꯒ ꯅꯣꯏ ꯂꯩꯀꯥꯏꯗ ꯂꯩꯕ ꯅꯨꯡꯉꯥꯏꯗꯧꯕ ꯍꯤꯡꯒꯣꯜ ꯑꯃ ꯂꯩꯊꯣꯛꯑꯒ ꯅꯨꯡꯉꯥꯏ ꯂꯩꯊꯣꯛꯑꯣ ꯀꯩꯅꯣ꯫ ꯁꯤꯗꯤ ꯁꯥꯎꯒꯅꯨ꯫ ꯇꯥꯃꯣ, ꯍꯥꯎ꯫ ꯅꯪꯁꯦ ꯑꯩꯅ ꯄꯥꯝꯗ ꯄꯥꯝꯗ ꯋꯥ ꯉꯥꯛꯇ ꯃꯔꯤ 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 ꯍꯦꯛꯇ ꯍꯥꯏꯔꯛꯄ꯫ ꯁꯤꯗꯤ ꯄꯨꯔꯥ ꯂꯩꯔꯦ꯫ ꯇꯨꯃꯤꯟ ꯂꯩꯌꯨ! ꯌꯥꯋꯥ ꯃꯈꯥ ꯇꯥꯒꯅꯨ꯫ ꯏꯃꯥꯇꯣꯟ ꯑꯩ ꯂꯩꯔꯤꯉꯩ ꯏꯄꯥ ꯏꯃꯥꯒꯤ ꯁꯝꯄꯇꯤ ꯊꯨꯒꯥꯏꯗꯕ ꯃꯔꯨ ꯏꯍꯨꯟ ꯇꯥꯔꯦ꯫ ꯄꯣꯏꯅ ꯄꯣꯟꯊꯥ ꯑꯣꯏꯒꯅꯤ꯫ ꯑꯦ, ꯀꯨꯁꯤ! ꯑꯌꯥ! ꯍꯤꯡꯒꯣꯜ ꯈꯥꯏꯗꯣꯛꯀꯦ ꯀꯨꯁꯤ! ꯄꯇꯥ ꯁꯤꯟꯗꯣꯛꯅꯒꯦ ꯀꯨꯁꯤ! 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 ꯗꯥꯗꯥ ꯌꯥꯏꯃ! ꯃꯥꯅꯦ꯫ ꯅꯅꯥꯎ ꯇꯣꯟ ꯊꯕꯛ ꯆꯠꯊꯖꯔꯒꯦ, ꯗꯥꯗꯥ ꯌꯥꯏꯃ꯫ ꯇꯥꯃꯣ! ꯍꯥꯎ꯫ ꯀꯨꯁꯤ ꯂꯥꯏꯔꯦ꯫ ꯂꯥꯛꯑꯣ ꯍꯥꯏꯕ꯫ ꯂꯥꯛꯑꯣ꯫ ꯃꯥꯅꯅꯦ, ꯃꯥꯅ ꯍꯨꯝꯃꯤꯁꯦ꯫ ꯌꯦꯡꯉꯨ, ꯃꯥꯅ ꯍꯨꯝꯃꯤꯁꯦ꯫ ꯍꯣꯏ꯫ ꯕꯣꯟꯗꯨꯅꯦ, ꯍꯣꯏ, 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 ꯍꯣꯏ꯫ ꯉꯥꯏꯈꯣ, ꯄꯥꯔꯊ! ꯅꯌꯥꯝꯕꯒꯤ ꯋꯥꯁꯦ ꯑꯃꯨꯛꯇ ꯇꯥꯈꯣ꯫ ꯁꯝꯄꯇꯤꯒꯤꯗꯃꯛ ꯏꯍꯧ ꯁꯥꯒꯠꯄ ꯇꯣꯛꯁꯦ꯫ ꯑꯩꯅ ꯍꯧꯖꯤꯛ ꯂꯦꯞꯂꯤꯕ ꯏꯪꯈꯣꯜ ꯑꯁꯦ ꯏꯃꯥ ꯏꯄꯥꯒꯤꯅꯤ꯫ ꯇꯥꯆꯧꯅ ꯈꯥꯏꯗꯣꯛꯄꯁꯨ ꯉꯝꯗꯦ, ꯅꯪꯅ ꯐꯣꯠꯆꯤꯟꯕꯁꯨ ꯉꯝꯗꯦ꯫ ꯃꯃꯥ ꯃꯄꯥꯅ ꯌꯥꯕ, ꯅꯨꯡꯁꯤꯕꯤꯕ, ꯑꯥꯏꯟ ꯈꯪꯕ ꯑꯩꯒꯤ ꯍꯛꯅꯤ꯫ ꯗꯗꯥ ꯌꯥꯏꯃ! ꯇꯥꯆꯧꯒꯤ ꯊꯕꯛꯅ ꯁꯣꯛꯂꯒ ꯇꯧꯕ, ꯄꯨꯔꯒ ꯁꯤꯡꯕ ꯊꯤꯀꯥ꯫ ꯑꯗꯨꯒ ꯅꯣꯛꯈꯥꯏꯕ꯫ ꯅꯣꯡꯃꯩꯗꯤ ꯄꯥꯏꯗꯅ ꯅꯣꯡꯃꯩ ꯄꯥꯏꯕ ꯃꯥꯜꯍꯜꯂꯤꯕ, ꯍꯥ? ꯗꯗꯥ ꯍꯥꯏꯁꯤ ꯁꯣꯏ ꯄꯥꯏꯗ꯭ꯔꯣꯝꯅꯦ꯫ ꯅꯪꯒꯤ ꯊꯧꯗꯥꯡꯅ ꯀꯔꯤ? ꯊꯋꯥꯏꯅ ꯄꯣꯟꯊꯥ ꯑꯣꯏꯕ꯫ ꯄꯣꯟꯊꯥ ꯍꯥꯏꯕꯗꯤ ꯁꯤꯕ ꯍꯥꯏꯕ ꯅꯠꯇ꯭ꯔꯥ? ꯃꯥꯅꯦ ꯗꯗꯥ ꯌꯥꯏꯃ꯫ ꯑꯩ ꯏꯃꯥ ꯂꯩꯕꯥꯛꯀꯤꯗꯃꯛ ꯁꯤꯕ ꯉꯝꯒꯅꯤ ꯗꯗꯥ ꯌꯥꯏꯃ꯫ ꯂꯝꯕꯤ ꯃꯌꯥꯗ, ꯈꯣꯡꯕꯥꯡ ꯂꯨꯛꯂꯥꯡꯗ ꯁꯜꯂ ꯁꯜꯂꯒ ꯇꯥꯔꯝꯃꯕꯁꯤꯡ ꯑꯗꯣ ꯊꯋꯥꯏꯅ ꯄꯣꯟꯊꯥ ꯄꯤꯕ ꯀꯧꯕ꯭ꯔꯥ? ꯑꯆꯨꯝꯕꯅꯤ ꯗꯗꯥ ꯌꯥꯏꯃ꯫ ꯃꯈꯣꯏ ꯑꯩꯈꯣꯏꯒꯤ ꯃꯥꯡ ꯊꯥꯈ꯭ꯔꯕ ꯊꯧꯕ ꯉꯥꯛꯇꯅꯤ ꯗꯗꯥ ꯌꯥꯏꯃ꯫ ꯑꯗꯨꯗꯤ ꯅꯃꯥ ꯂꯩꯕꯥꯛ ꯅꯤꯡꯕꯒꯤ ꯊꯕꯛ ꯑꯃꯗꯪ ꯍꯥꯏꯌꯨ꯫ ꯑꯩꯈꯣꯏ ꯃꯤꯌꯥꯝꯗꯒꯤ ꯁꯦꯟ ꯈꯥꯏꯒꯅꯤ꯫ ꯁꯦꯟ ꯄꯤꯌꯨ ꯌꯥꯗꯕ ꯃꯤꯑꯣꯏꯁꯤꯡꯗ ꯂꯪꯁꯤꯟꯒꯅꯤ, ꯅꯣꯡꯃꯩ ꯀꯥꯞꯁꯤꯟꯒꯅꯤ꯫ ꯃꯁꯤ ꯏꯃꯥ ꯂꯩꯕꯥꯛ ꯅꯤꯡꯕꯒꯤ ꯊꯕꯛꯇ, ꯏꯃꯥ ꯂꯩꯕꯥꯛ ꯅꯤꯡꯕꯒꯤ ꯊꯕꯛꯅꯤ ꯗꯗꯥ ꯌꯥꯏꯃ꯫ ꯑꯗꯨꯅ ꯇꯥꯛꯂꯤ꯫ ꯅꯪꯅ ꯆꯪꯁꯤꯜꯂꯤꯕꯗꯣ ꯂꯥꯜ ꯍꯧꯕ ꯅꯠꯇꯦ꯫ ꯀꯩꯗꯧꯕ? ꯂꯟ ꯍꯧꯕꯅꯤ꯫ ꯂꯟ ꯍꯧꯕꯅꯤ꯫ ꯄꯩꯁꯥ ꯄꯥꯏꯕ ꯃꯤ ꯑꯣꯏꯒꯅꯤ꯫ ꯑꯩꯉꯣꯟꯗ ꯂꯨꯄꯥ 20 ꯄꯤꯔꯛꯑꯣ꯫ ꯂꯩꯇꯦ꯫ ꯅꯪꯕꯨ ꯄꯨꯂꯤꯁꯇ ꯇꯥꯛꯄꯤꯔꯣ꯫ ꯄꯨꯂꯤꯁ ꯄꯜꯂꯛꯀꯅꯨꯃꯦ, ꯀꯩꯅꯣꯝ ꯇꯧꯋꯦ꯫ ꯄꯜꯂꯛꯀꯅꯨ꯫ ꯊꯣꯛꯀꯦ ꯑꯗꯨꯗꯤ꯫ ꯇꯣ꯫ ꯂꯨꯄꯥ 20꯫ ꯍꯥꯏꯐꯦꯠ ꯍꯥꯏꯐꯦꯠ ꯆꯪꯉꯝꯅꯦ ꯃꯔꯤꯡ ꯃꯔꯥꯡ꯫ ꯄꯤꯔꯛꯑꯣ, ꯄꯤꯔꯛꯑꯣ, ꯂꯨꯄꯥ 20꯫ ꯑꯁ꯫ ꯌꯥꯏꯃ꯫ ꯑꯇꯣꯝꯕ, ꯅꯪꯗꯤ ꯑꯁꯨꯛ ꯀꯨꯏꯕꯁꯤ ꯀꯗꯥꯏꯗ ꯂꯩꯔꯨꯔꯕ? ꯀꯣꯕꯥꯏ ꯄꯥꯏꯔꯕ ꯁꯨꯝ꯫ ꯍꯩ, ꯉꯥꯏꯈꯣꯅꯦ ꯍꯩ, ꯅꯌꯥꯝꯕ ꯑꯍꯟꯗꯤ? ꯆꯠꯈ꯭ꯔꯦ ꯕꯕꯥ꯫ ꯉꯁꯤꯒꯤ ꯐꯪꯐꯝ ꯊꯣꯛꯄ ꯂꯨꯄꯥ 20ꯒꯤ ꯍꯛ ꯐꯪꯂꯦ꯫ ꯀꯨꯠ ꯃꯆꯥ ꯑꯃꯇꯪ꯫ ꯀꯌꯥꯗꯅꯣꯅꯦꯍꯦ? ꯕꯕꯥ, ꯏꯃꯥꯗꯣ ꯆꯥꯛ ꯂꯣꯏꯁꯤꯟꯕꯤꯔꯝꯃꯣ ꯍꯥꯏꯕꯤꯌꯨ꯫ ꯀꯔꯤꯅꯣꯅꯦ ꯑꯩꯒꯤ ꯏꯆꯥꯁꯤꯡꯁꯤꯅ ꯈꯜꯂꯤ ꯋꯥꯈꯜ ꯑꯁꯤ? ꯀꯔꯤꯅꯣ ꯍꯥꯏꯕꯅꯤ? ꯍꯥꯏ, ꯑꯇꯣꯝꯕ꯫ ꯕꯕꯥ꯫ ꯅꯪꯅ ꯑꯁꯨꯛ ꯀꯨꯏꯕꯁꯤ ꯀꯅꯥꯒꯤꯗ ꯂꯩꯔꯤꯕ? ꯄꯟꯊꯧ ꯅꯪꯕꯨ ꯋꯥꯄꯣꯛꯄ ꯋꯥꯔꯕ꯭ꯔꯅꯦ ꯏꯄꯥꯕꯨ? ꯂꯧꯊꯨꯞ ꯂꯧꯀꯣꯏ ꯂꯩꯇꯅ ꯄꯥꯎꯃꯦꯜꯂꯣꯗꯣ ꯅꯆꯥꯗ꯫ ꯂꯧꯊꯨꯞ ꯂꯧꯀꯣꯏ ꯂꯩꯇꯅ ꯄꯥꯎꯃꯦꯟꯒꯦꯗꯣ ꯏꯄꯥꯅ꯫ ꯄꯟꯊꯧ꯫ ꯄꯂꯦꯝ ꯄꯟꯊꯧ ꯑꯣꯏꯕ ꯑꯩꯈꯣꯏꯗꯤ ꯋꯥꯔꯦꯗꯀꯣ, ꯄꯥꯔꯤꯇꯣꯝ꯫ ꯃꯗꯣ ꯃꯤꯈꯥ ꯄꯣꯜꯂꯨꯕꯒꯤ ꯃꯍꯩꯅꯤꯅꯦ ꯑꯄꯣꯛꯄ꯫ ꯃꯤꯅ ꯆꯥ ꯕꯣꯔꯥ ꯀꯥꯡꯒꯧ ꯃꯔꯥꯡ ꯀꯥꯏꯅ ꯂꯩꯕꯤꯔꯒꯅ ꯅꯕꯨꯛ ꯊꯟꯅ ꯍꯦꯛ ꯆꯥꯕ, ꯂꯩꯕꯤꯗ꯭ꯔꯒꯅ ꯆꯔꯥ ꯍꯦꯟꯕ, ꯃꯤꯒꯤ ꯊꯧꯖꯥꯜ ꯅꯤꯡꯕ ꯄꯨꯟꯁꯤ, ꯃꯗꯨꯕꯨꯅꯦ ꯃꯤꯈꯥ ꯄꯣꯟꯕ꯫ ꯃꯗꯨꯅꯅꯦ ꯅꯆꯥꯅ ꯅꯤꯡꯇꯝꯕ ꯄꯥꯝꯂꯤꯕ꯫ ꯉꯁꯤ ꯀꯣꯔꯧꯅꯣꯡꯁꯤꯗꯒꯤ ꯅꯆꯥ ꯑꯊꯥꯞꯄ ꯆꯤꯡꯗ ꯈꯣꯡꯁꯥꯟꯈ꯭ꯔꯒꯅꯤ ꯑꯄꯣꯛꯄ꯫ ꯁꯣꯏꯗ꯭ꯔꯦꯀꯣ ꯄꯥꯔꯤꯇꯣꯝ꯫ ꯁꯣꯏꯗ꯭ꯔꯕꯅꯦ ꯑꯄꯣꯛꯄ꯫ ꯀꯗꯥꯏꯗ? ꯀꯅꯥꯒ ꯂꯣꯏꯅꯅ ꯀꯔꯤ ꯂꯝꯗ ꯆꯠꯀꯗꯧꯔꯤꯕ? ꯏꯆꯥꯒꯤ ꯅꯨꯡꯁꯤꯔꯕ ꯈꯣꯟꯖꯦꯜ ꯑꯗꯨ ꯏꯄꯥꯅ ꯇꯥꯕ ꯐꯪꯉꯔꯣꯏꯗꯕ꯫ ꯋꯥꯕꯤꯔꯨꯒꯅꯨꯅꯦ ꯑꯄꯣꯛꯄ꯫ ꯅꯆꯥꯅ ꯂꯥꯞꯅ ꯂꯩꯈ꯭ꯔꯕꯁꯨ ꯅꯛꯍꯟꯕ ꯉꯝꯕ ꯅꯨꯡꯁꯤꯔꯕ ꯈꯣꯟꯖꯦꯜ ꯄꯨꯕ ꯆꯐꯨ ꯃꯣꯕꯥꯏꯜ ꯑꯃꯈꯛ ꯄꯤꯖꯔꯝꯒꯦ ꯄꯟꯊꯧ꯫ ꯍꯦꯔꯥ, ꯀꯩꯀꯥꯟꯗꯕ꯫ ꯄꯩꯁꯥ ꯍꯥꯞꯄꯁꯨ ꯉꯝꯃꯣꯏꯗꯕ ꯑꯩꯉꯣꯟꯗ꯫ ꯑꯔꯩꯕ ꯈꯖꯤꯛ ꯈꯖꯤꯛ ꯍꯥꯞꯄꯤꯌꯨꯅꯦ ꯑꯄꯣꯛꯄ꯫ ꯅꯆꯥ ꯇꯥꯛꯊꯔꯛꯀꯦꯀꯣ꯫ ꯁꯤꯒꯤ ꯑꯁꯪꯕ ꯌꯦꯛꯂꯤꯁꯦ, ꯁꯤꯗ ꯀꯣꯜ ꯇꯧꯕꯤꯔꯣ꯫ ꯃꯤꯅ ꯀꯣꯜ ꯇꯧꯕ ꯃꯇꯝꯗꯁꯨ ꯑꯁꯪꯕꯗ ꯀꯤꯠ ꯅꯝꯃꯒ ꯅꯥꯞꯇ ꯇꯥꯔꯒ ꯋꯥꯔꯤ ꯄꯥꯡꯊꯣꯛꯄ ꯌꯥꯔꯒꯅꯤ꯫ ꯌꯥꯝꯅ ꯂꯥꯏ ꯄꯣꯠꯊꯣꯡꯅꯦ ꯑꯄꯣꯛꯄ꯫ ꯁꯦ꯫ ꯑꯣ, ꯑꯁꯪꯕꯁꯤꯗ꯫ ꯄꯥꯏꯔ ꯄꯥꯏꯔ ꯃꯔꯥꯏꯖꯒꯅꯤ꯫ ꯆꯥꯎꯈꯠꯄꯒꯤ ꯄꯣꯠꯊꯣꯡꯅꯦ ꯑꯄꯣꯛꯄ꯫ ꯑꯩꯕꯨ ꯉꯁꯤꯗꯒꯤ ꯃꯣꯏ ꯅꯍꯥꯔꯣꯟꯁꯤꯅ ꯄꯥꯏꯅꯔꯤꯕ ꯃꯅꯥꯀꯣꯡꯗ ꯅꯞꯄꯤ ꯃꯣꯕꯥꯏꯜꯁꯦ ꯑꯩ ꯄꯥꯏꯗꯧꯔꯕ꯫ ꯄꯟꯊꯧ꯫ ꯃꯁꯤꯗ ꯏꯆꯥꯒꯤ ꯅꯨꯡꯁꯤꯕ ꯈꯣꯟꯖꯦꯜꯁꯤ ꯏꯄꯥꯅ ꯇꯥꯗꯧꯔꯤꯕꯅꯤꯅꯦ꯫ ꯄꯟꯊꯧ, ꯑꯩ ꯄꯥꯔꯇꯤꯒꯤ ꯃꯤꯑꯣꯏꯁꯤꯡꯒ ꯂꯥꯛꯃꯤꯟꯅꯕꯅꯦ꯫ ꯃꯈꯣꯏ ꯂꯣꯏ ꯊꯣꯡꯒꯥꯟꯗ ꯂꯦꯞꯇꯨꯅ ꯂꯩꯔꯦ꯫ ꯅꯆꯥ ꯈꯣꯡꯁꯥꯟꯈ꯭ꯔꯦ꯫ ꯄꯂꯦꯝ ꯏꯃꯥꯗꯣ, ꯅꯆꯥ ꯑꯇꯣꯝꯕ ꯂꯥꯞꯅ ꯈꯣꯡꯁꯥꯟꯈ꯭ꯔꯦ ꯄꯥꯎꯃꯦꯟꯕꯤ꯫ ꯅꯆꯥꯅ ꯂꯥꯞꯅ ꯂꯩꯔꯕꯁꯨ ꯃꯔꯛ ꯃꯔꯛꯇ ꯐꯣꯟꯗ ꯋꯥꯔꯤ ꯁꯥꯔꯛꯀꯦ꯫ ꯔꯤꯁꯤꯞ ꯇꯧꯕꯤꯔꯣꯀꯣ ꯑꯄꯣꯛꯄ꯫ ꯅꯆꯥ ꯄꯥꯏꯊꯣꯛꯆꯈ꯭ꯔꯦ꯫ ꯑꯇꯣꯝꯕ, ꯑꯇꯣꯝꯕ, ꯅꯪ ꯆꯥꯛ ꯆꯥꯈꯣꯝ ꯑꯃꯇ ꯑꯣꯏꯔꯁꯨ ꯆꯥꯔ ꯆꯠꯈ꯭ꯔꯗꯤ ꯐꯒꯗꯕ꯫ ꯑꯇꯣꯝꯕ꯫ ꯑꯣ, ꯏꯆꯥ ꯅꯤꯄꯥ ꯑꯇꯣꯝꯕꯅ ꯃꯥꯒ ꯄꯥꯎ ꯐꯥꯎꯅꯅꯕ ꯍꯥꯏꯗꯅ ꯃꯣꯕꯥꯏꯜ ꯐꯣꯟ ꯑꯃꯗꯤ ꯄꯤꯔꯝꯃꯦꯁꯦ꯫ ꯑꯗꯨꯕꯨ ꯑꯩꯗꯤ ꯃꯁꯤꯒꯤ ꯅꯝꯕꯔꯗꯤ ꯑꯈꯪꯕꯗ ꯑꯃꯠꯇ꯫ ꯍꯣꯏ꯫ ꯊꯣꯡꯒꯥꯟꯗ ꯑꯔꯩ ꯃꯈꯩ ꯊꯦꯛꯑꯔꯒ ꯆꯪꯉꯛꯏꯁꯤ ꯅꯨꯄꯥꯗꯒꯤ ꯅꯨꯄꯤ ꯑꯣꯟꯕ ꯉꯝꯅꯅꯕ ꯍꯣꯠꯅꯔꯤꯕ, ꯏꯕꯣꯆꯧꯕꯗꯒꯤ ꯃꯦꯝꯆꯥ ꯑꯣꯟꯅꯅꯕ ꯍꯣꯠꯅꯔꯤꯕꯗꯨꯅꯤꯅꯦꯍꯦ꯫ ꯂꯥꯛꯑꯦ, ꯂꯥꯛꯑꯦ, ꯊꯦ, ꯊꯦ, ꯊꯦ꯫ ꯑꯁ, ꯃꯉꯣꯟꯗ ꯐꯣꯟ ꯄꯥꯏ ꯈꯪꯍꯟ ꯌꯥꯄꯣꯟꯇꯦ꯫ ꯑꯁ, ꯊꯦꯛꯏꯍꯦ, ꯊꯦꯛꯏꯍꯦ꯫ ꯇꯥꯏꯉꯣ! ꯇꯥꯏꯉꯣ! ꯑꯁ! ꯀꯗꯣꯝꯗ ꯆꯠꯀꯦ ꯍꯥꯏꯔꯤꯕꯅꯣꯅꯦꯍꯦ, ꯏꯕꯣꯆꯧꯕ? ꯀꯩꯅꯣ? ꯑꯁ, ꯀꯩꯅꯣꯝ ꯇꯧꯋꯦ, ꯍꯛꯆꯥꯡꯁꯦ ꯃꯔꯤ ꯃꯔꯤ ꯆꯠꯂꯦ꯫ ꯑꯁ, ꯑꯗꯨꯏ ꯃꯤꯡꯒꯧꯗꯣ ꯀꯧꯔꯛꯀꯅꯣꯕ꯫ ꯀꯩꯅꯣꯝ ꯇꯧꯋꯦꯕ ꯍꯛꯆꯥꯡꯁꯦ꯫ ꯃꯦꯝꯆꯥ ꯍꯥꯏꯅ ꯅꯨꯡꯁꯤꯅ ꯑꯗꯨꯝ ꯀꯧꯕ ꯌꯥꯗ꯭ꯔꯣ? ꯑꯣ꯫ ꯀꯩꯅꯣꯝ ꯅꯤꯄꯥ ꯇꯧꯋꯦ꯫ ꯅꯪꯒꯤ ꯅꯃꯤꯡ ꯏꯕꯣꯆꯧꯕ ꯍꯥꯏꯁꯤꯅ ꯀꯧꯕꯁꯤꯗꯩꯗ ꯅꯪ ꯅꯁꯥꯗꯣ ꯃꯔꯦꯡ ꯃꯔꯦꯡ ꯆꯠꯂꯤꯃꯤꯅꯦ꯫ ꯆꯠꯂꯤ, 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 ꯆꯠꯂꯤ꯫ ꯑꯣ, ꯀꯧꯕꯤꯔꯒꯦ, ꯀꯧꯕꯤꯔꯒꯦ꯫ ꯎꯏ! ꯍꯥꯏ! ꯍꯩꯃꯥ! ꯃꯦꯝꯆꯥꯎ! ꯇꯥꯏꯉꯣ! ꯃꯦꯝꯆꯥꯎ! ꯃꯁꯛ ꯑꯁꯤꯒ꯫ ꯅꯨꯡꯁꯤꯕꯅ ꯂꯣꯏꯔꯦ꯫ ꯈꯪꯗ꯭ꯔꯦꯗ, ꯃꯦꯝꯆꯥ꯫ ꯋꯥꯔꯕ ꯑꯩꯒꯤ ꯄꯨꯟꯁꯤꯁꯤꯗꯩꯗ ꯅꯪꯒꯤ ꯅꯑꯣꯡ ꯅꯇꯧꯁꯤ ꯌꯦꯡꯉꯦꯔ ꯈꯔ ꯅꯣꯛꯊꯣꯛꯄ꯫ ꯃꯁꯤ ꯃꯉꯥꯏꯌꯦ ꯑꯩꯒꯤ ꯑꯩꯕꯨ, ꯍꯥ? ꯇꯥꯏꯉꯣ, ꯇꯥꯏꯉꯣꯅꯅꯦ, ꯑꯗꯨꯃꯥꯏꯅ ꯔꯥꯁꯤ ꯂꯩꯅ ꯅꯣꯛꯄꯗꯨꯅꯦ ꯑꯩꯅ ꯌꯥꯝꯅ ꯆꯥꯛꯏꯁꯤ, ꯇꯥꯏꯉꯣ꯫ ꯈꯪꯗ꯭ꯔꯦꯗ, ꯃꯦꯝꯆꯥ꯫ ꯏꯆꯥ ꯅꯤꯄꯥ ꯑꯍꯨꯝꯒꯤ ꯃꯔꯛ ꯑꯁꯤꯗꯩꯗ ꯑꯩꯒꯤ ꯅꯨꯄꯤ ꯋꯥꯌꯥꯝ ꯉꯥꯡꯕꯤ, ꯁꯨꯅꯥꯃꯤ ꯄꯨꯕꯤ ꯉꯥꯡꯕꯤꯒꯤ ꯋꯥꯌꯥꯝ ꯑꯁꯤꯅ ꯑꯩꯒꯤ ꯊꯃꯣꯏꯁꯦ ꯑꯃꯨꯛ ꯅꯩꯈꯥꯏꯔꯤꯕꯅꯤꯅꯦ꯫ ꯇꯧꯔꯛꯑꯗꯧꯅꯤ ꯃꯥꯏꯗꯤ꯫ ꯃꯁꯤꯗꯗꯤ ꯅꯪꯒꯤ ꯃꯤꯆꯤ ꯅꯥꯆꯤ, ꯃꯤꯠꯌꯦꯡ ꯅꯥꯌꯦꯡ, ꯋꯥꯉꯥꯡ ꯀꯀꯥꯗꯣ ꯀꯥꯏ ꯀꯥꯏ ꯆꯪꯗꯦꯕ ꯑꯩꯉꯣꯟꯗ, ꯆꯪꯗꯦ꯫ ꯇꯥꯏꯉꯣ, ꯇꯥꯏꯉꯣ! ꯅꯨꯡꯁꯤꯒꯤ ꯀꯤꯁꯤ ꯀꯤꯕꯤꯔꯣ ꯅꯪꯅ, ꯂꯝꯍꯦꯟꯕꯤ ꯊꯃꯣꯏꯁꯦ ꯄꯨꯟꯗꯨꯅ ꯊꯝꯂꯣ꯫ ꯂꯝꯍꯦꯟꯕꯤ ꯄꯨꯟꯗꯨꯅ ꯊꯝꯂꯣ, ꯄꯨꯟꯗꯨꯅ ꯊꯝꯂꯣ, ꯂꯥ, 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 ꯂꯥ꯫ ꯑꯦ! ꯆꯠꯂꯍꯦ꯫ ꯑꯩꯅ ꯁꯣꯝꯗ ꯆꯥꯕ ꯇꯝꯒꯗ꯭ꯔꯥ, ꯕꯣꯔꯥꯕ ꯇꯝꯒꯗ꯭ꯔꯥ, ꯒꯤꯂꯥꯁꯄꯨ ꯆꯥꯝꯒꯗ꯭ꯔꯥ, ꯒ꯭ꯌꯥꯟ ꯃꯦꯟ ꯇꯥꯗ ꯂꯩꯔꯦ꯫ ꯑꯗꯨ ꯃꯈꯣꯏꯅꯤ ꯃꯁꯤ ꯏꯔꯥꯡꯒ ꯁꯥꯒꯠꯂꯗꯅ꯫ ꯀꯔꯤꯅꯣ ꯅꯣꯏꯅꯤ ꯇꯧꯔꯤꯁꯤꯕꯣ? ꯑꯁ, ꯉꯥꯡꯕꯤ, ꯅꯪꯅ ꯃꯤꯍꯨꯟ ꯀꯀꯥꯁꯦ ꯑꯥ ꯌꯧꯈ꯭ꯔꯦ, ꯍꯩ꯫ ꯃꯤꯍꯨꯟꯗꯣ ꯑꯥ ꯌꯧꯗꯤ ꯂꯥꯏꯔꯤ, ꯆꯣꯡꯊꯣꯛꯈ꯭ꯔꯗꯤ ꯐꯔꯗꯧꯅꯤ꯫ ꯆꯠꯂꯍꯦ! ꯅꯪ ꯉꯁꯤ ꯅꯪ ꯀꯔꯤ ꯋꯥꯉꯥꯡꯅꯦꯒꯦ ꯑꯗꯨꯗꯤ? ꯃꯤꯍꯨꯟ ꯆꯣꯡꯊꯣꯛꯑꯗꯤ ꯁꯤꯔꯣꯏꯗ꯭ꯔꯣ ꯁꯦ? ꯑꯦ, ꯅꯪ ꯃꯗꯨꯒꯤ ꯋꯥꯕꯤꯌꯨ ꯍꯥꯏꯕ꯭ꯔꯥ? ꯏꯁ, ꯀꯩꯗꯧꯕꯩ ꯋꯥꯔꯣꯏꯗꯣꯏꯅꯣ? ꯀꯩꯗꯧꯕꯩ ꯋꯥꯔꯣꯏꯗꯣꯏꯅꯣ? ꯇꯧꯁꯤꯅꯤ꯫ ꯅꯨꯡꯒꯤ ꯋꯥꯅꯤ, ꯏꯕꯦꯝꯃ꯫ ꯇꯥꯏꯉꯣ꯫ ꯌꯦꯡꯉꯨꯅꯦ꯫ ꯃꯁꯤꯒꯤ ꯅꯨꯄꯤꯁꯦ, ꯃꯥꯒꯤ ꯊꯃꯣꯏꯗꯅꯦ, ꯅꯨꯡꯁꯤꯕ ꯍꯥꯏꯕꯗ ꯃꯆꯦꯠ ꯑꯃ ꯌꯥꯎꯔꯝꯃꯣꯏ꯫ ꯃꯍꯥ ꯍꯤꯡꯆꯥꯕꯤꯅꯤ ꯁꯤ꯫ ꯅꯪ ꯉꯁꯤꯅꯦ, ꯈꯣꯏꯗꯧ ꯈꯣꯏꯗꯧ ꯁꯥꯎꯒꯠꯄꯅꯦ꯫ ꯅꯪ ꯅꯔꯥꯏꯕꯛꯇꯨꯗ ꯕꯣꯔꯥ ꯍꯧꯅꯕ ꯖꯔꯞꯁꯤꯗ ꯀꯜꯂꯨꯔꯣꯁꯦ꯫ ꯀꯜꯂꯨꯔꯣ꯫ ꯄꯥꯐꯣꯔ ꯇꯦꯛꯄꯗꯅ ꯍꯧꯖꯤꯛ ꯃꯇꯦꯛ ꯃꯇꯦꯛ ꯇꯦꯛꯀꯦꯔꯥ? ꯇꯧꯔꯔꯣꯏꯁꯦ꯫ ꯀꯔꯤꯑꯕ? ꯅꯪ ꯕꯣꯔꯥ ꯍꯧꯅꯅꯕ ꯖꯔꯞꯇꯨꯅ ꯑꯩꯒꯤ ꯂꯥꯏꯕꯛꯁꯤꯗ ꯀꯟꯒꯦꯕ? ꯀꯟꯒꯗꯧꯔꯤꯕꯅꯤ꯫ ꯑꯩꯒꯤ ꯂꯥꯏꯕꯛꯁꯦ ꯄꯥꯐꯣꯔ ꯀꯥꯏꯕꯗꯧꯅ ꯊꯨꯒꯥꯏꯒꯦ ꯁꯤꯅꯤꯅꯦ꯫ ꯑꯣ, ꯊꯨꯒꯥꯏ ꯀꯥꯏꯅꯤꯡꯕ꯭ꯔꯕ? ꯑꯣ, ꯖꯔꯞꯇ ꯌꯥꯝꯅ ꯍꯩꯁꯤꯡꯕꯒꯤ ꯋꯥꯅꯤꯅꯦ꯫ ꯍꯩꯕ ꯍꯩꯇꯕ꯭ꯔꯥ? ꯍꯧꯖꯤꯛ ꯊꯥꯔ ꯈꯪꯒꯅꯤ ꯅꯪ꯫ ꯑꯣ, ꯏꯕꯦꯝꯃ, ꯖꯔꯞꯇꯨꯅꯅꯦ ꯑꯣꯂꯦꯝꯄꯤꯛ ꯌꯧꯕꯗꯤ ꯌꯥꯔꯣꯏ꯫ ꯑꯣ, ꯑꯗꯨ ꯌꯦꯡꯒꯦꯔꯥ ꯍꯧꯖꯤꯛ? ꯌꯦꯡꯒꯦꯔꯥ? ꯑꯦ! ꯅꯪ ꯌꯦꯡꯒꯦꯔꯣ? ꯇꯧꯔꯛꯀꯅꯨ! ꯅꯪ ꯉꯁꯤ ꯅꯪ ꯑꯩꯉꯣꯟꯗꯅꯦ ꯈꯨꯠ ꯍꯦꯛ ꯊꯥꯔꯛꯄꯗꯅꯦ, ꯑꯩꯅ ꯀꯩꯗꯧꯒꯦ ꯌꯦꯡꯉꯨ꯫ ꯑꯣ, ꯀꯔꯤ, ꯀꯔꯤ, ꯅꯪꯅ ꯀꯩꯗꯧꯗꯣꯔꯤꯕ? ꯃꯦꯝꯆꯥ ꯑꯩꯒꯤꯅꯦ ꯏꯇꯤ ꯈꯪꯍꯟꯗꯣꯔꯤꯕ꯫ ꯀꯔꯤ ꯇꯧꯒꯗꯣꯔꯤꯕꯅꯣ ꯑꯝꯇ ꯍꯥꯏꯔꯛꯑꯣ꯫ ꯅꯃꯥꯏꯗꯨꯗ ꯏ ꯆꯣꯡꯍꯟꯗꯣꯔꯤꯕ꯫ ꯍꯩ! ꯊꯥꯒꯤꯗꯣ꯫ ꯀꯩꯅꯣ? ꯅꯈꯣꯏ ꯑꯅꯤꯅ ꯑꯗꯨꯛ ꯌꯥꯝꯅ ꯈꯠꯅꯔꯤꯗꯨ ꯀꯔꯤꯒꯤꯅꯣ? ꯍꯥ? ꯑꯩꯅ ꯁꯛꯁꯤ ꯈꯖꯤꯛꯇꯪ ꯐꯖꯔꯝꯕꯁꯤꯗꯩꯗ ꯅꯈꯣꯏ ꯑꯗꯨꯅꯗꯤ ꯃꯤ ꯃꯁꯛ ꯌꯥꯝ ꯐꯖ ꯐꯖꯕ ꯍꯦꯔꯣ ꯃꯌꯥꯝꯗꯨꯗꯤ ꯑꯗꯨ ꯀꯃꯥꯏꯅ ꯇꯧꯗ? ꯑꯗꯨꯅꯦꯕ ꯇꯥꯏꯉꯣ, ꯐꯖꯕꯁꯤ ꯃꯌꯥꯝꯒꯤꯅꯤ ꯍꯥꯏꯁꯦ ꯃꯁꯤꯒꯤ ꯕꯣꯔꯥ ꯌꯣꯟꯕꯤꯁꯤꯅ ꯈꯪꯗꯦ꯫ ꯑꯦ, ꯇꯨꯝꯂꯥꯏ ꯇꯥꯅꯤꯡꯗꯦ꯫ ꯅꯨꯄꯥ ꯃꯆꯥ ꯑꯃ ꯑꯣꯏꯕꯒꯤ ꯅꯨꯄꯤ ꯑꯉꯥꯡ ꯊꯤꯅ ꯂꯩꯒꯦꯗꯤ ꯍꯥꯏꯗꯗꯅ ꯃꯔꯤ ꯃꯔꯤ ꯆꯪ ꯃꯤꯒꯤ ꯏꯃꯨꯡ ꯃꯅꯨꯡ ꯀꯥꯏꯅꯕ ꯁꯤꯟꯕ ꯅꯪꯅ ꯑꯦ, ꯉꯥꯡꯕꯤ! ꯑꯍꯥꯏ, ꯉꯥꯡꯕꯤ! ꯉꯥꯏꯈꯣꯕ! ꯑꯩꯃ ꯐꯨꯅꯩꯅꯦ ꯍꯦ! ꯑꯩꯃ ꯃꯁꯝꯒ ꯐꯣꯏꯅꯩꯅꯦ! ꯑꯩ, ꯑꯣ, ꯈꯥꯝꯕꯗ ꯌꯥꯗ꯭ꯔꯗꯤ ꯆꯨꯏ! ꯆꯨꯏ! ꯐꯒꯦꯔꯥ ꯐꯔꯣꯏꯔꯥ, ꯏꯆꯥ ꯅꯤꯄꯥ ꯑꯇꯣꯝꯕꯅ ꯃꯣꯏꯒꯤ ꯄꯥꯎ ꯐꯥꯎꯅꯅꯕ ꯃꯣꯕꯥꯏꯜ ꯐꯣꯟ ꯑꯃꯗꯤ ꯑꯩꯉꯣꯟꯗ ꯄꯤꯔꯝꯃꯤ ꯁꯦ꯫ ꯑꯣ, ꯂꯥꯏꯔꯕ ꯑꯩꯅ ꯄꯣꯛꯆꯕ ꯏꯆꯥ ꯃꯌꯥꯝ ꯑꯁꯤꯒꯤ ꯃꯔꯛꯇꯒꯤ ꯈꯖꯤꯛꯇꯪ ꯀꯥꯟꯅꯕ ꯍꯥꯏꯕ ꯇꯥꯔꯒꯗꯤ ꯑꯩꯒꯤ ꯏꯆꯥ ꯑꯇꯣꯝꯕꯁꯤ ꯇꯥꯔꯦ꯫ ꯐꯒꯦꯔꯥ ꯐꯔꯣꯏꯔꯥ ꯃꯥ ꯑꯩꯉꯣꯟꯗ ꯄꯥꯎ ꯐꯥꯎꯅꯅꯕ ꯃꯣꯕꯥꯏꯜ ꯑꯃꯗꯤ ꯄꯤꯔꯝꯃꯦꯕ ꯁꯦ꯫ ꯑꯗꯨ ꯑꯩꯗꯤ ꯑꯈꯪꯕ ꯅꯝꯕꯔꯗꯤ ꯑꯃꯠꯇ ꯂꯩꯇꯕ꯫ ꯃꯁꯤ ꯆꯥꯡꯗꯤ ꯑꯃꯨꯛꯇꯪ ꯌꯦꯡꯅꯤꯡꯈ꯭ꯔꯦꯗ꯫ ꯑꯩꯅ ꯉꯥꯡꯕꯤ ꯈꯪꯍꯟꯗꯅ 100 ꯆꯞꯄꯤ ꯑꯃꯈꯛ ꯐꯨꯔꯤꯠꯈꯥꯎꯗ ꯄꯤꯁꯛ ꯄꯤꯛꯅ ꯊꯨꯞꯆꯤꯜꯂꯒ ꯊꯝꯕꯁꯤꯗꯩꯗ ꯅꯝꯕꯔ ꯑꯃ ꯏꯕꯅꯤ꯫ ꯑꯣ, ꯇꯣ, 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 ꯇꯣ꯫ ꯃꯁꯤ ꯑꯃꯨꯛꯇꯪ ꯅꯝꯃꯒ ꯑꯩ ꯆꯠꯂꯤꯅꯦꯍꯦ! ꯆꯠꯂꯤꯅꯦꯍꯦ! ꯃꯁꯤꯗꯤ ꯃꯤ ꯌꯥꯝ ꯐꯨꯒꯜꯂꯕ ꯄꯨꯂꯤꯁ ꯀꯃꯥꯟꯗꯣ ꯑꯃꯒꯤ ꯅꯝꯕꯔꯒ ꯑꯣꯏꯔꯝꯃꯗꯤ ꯑꯩ ꯂꯣꯀꯞ ꯌꯧꯅꯤꯁꯦ꯫ ꯏꯃꯥ ꯏꯕꯦꯝꯃ, ꯃꯁꯤꯗꯤ ꯄꯥꯏꯔꯨ ꯌꯥꯄꯣꯟꯇꯦꯅꯦ ꯁꯤꯗꯤ꯫ ꯁꯤꯗꯤ ꯑꯩꯅ ꯅꯝꯃꯨꯕ ꯅꯝꯕꯔꯗꯨꯅꯤꯅꯦ꯫ ꯀꯃꯥꯏꯅ ꯇꯧꯅꯤ ꯁꯤꯗꯤ? ꯃꯁꯤꯗꯤ ꯄꯥꯏꯗꯅ ꯃꯨꯊꯠꯂꯣ ꯐꯔꯔꯣꯏ꯫ ꯑꯗꯨ ꯁꯔꯨꯛꯄꯨꯗꯤ ꯃꯁꯤ ꯄꯥꯏꯔꯦ ꯍꯥꯏꯔꯒ ꯑꯩ ꯁꯣꯏꯈ꯭ꯔꯦ, ꯂꯥꯟꯈ꯭ꯔꯦ ꯍꯥꯏꯅ ꯍꯥꯏꯍꯧꯕꯅ ꯐꯗꯧ ꯃꯥꯜꯂꯤ꯫ ꯐꯅꯤ, ꯑꯗꯨꯅ ꯐꯅꯤ꯫ ꯍꯜꯂꯣ꯫ ꯀꯅꯥꯅꯣ ꯁꯤꯕꯣ? ꯃꯤꯒꯤ ꯐꯣꯟꯗ ꯃꯤꯁ ꯀꯣꯜꯒ ꯄꯤꯔꯒ ꯃꯤꯡꯒ ꯍꯥꯏꯅꯤꯡꯗ꯭ꯔꯤꯕꯗꯨꯕꯨ ꯌꯥꯝ ꯏꯀꯥꯏ ꯊꯤꯒꯟꯕ ꯃꯥꯜꯂꯤꯀꯣ꯫ ꯅꯠꯇꯦ, ꯏꯕꯦꯝꯃ, ꯏꯕꯦꯝꯃ ꯃꯥꯜꯂꯦ, ꯏꯕꯦꯝꯃ꯫ ꯑꯩꯒꯤꯁꯦ ꯁꯣꯏꯈꯤꯕꯅꯤ, ꯁꯣꯏꯈꯤꯕꯅꯦꯕ꯫ ꯅꯪ ꯁꯥꯎꯅꯨꯀꯣ, ꯋꯥꯔꯧꯅꯨ, ꯁꯣꯏꯈ꯭ꯔꯦꯕ, ꯁꯣꯏꯈꯤꯕ꯫ ꯑꯦ, ꯃꯤ ꯂꯩꯁꯥꯕꯤ ꯅꯝꯕꯔꯗꯕꯨ ꯍꯦꯛꯇ ꯁꯣꯏꯕ ꯌꯥꯕ꯭ꯔꯥꯅꯦ? ꯂꯩꯁꯥꯕꯤ? ꯑꯩꯒꯤ ꯃꯤꯡꯗꯤ ꯇꯥꯝꯅꯥ ꯀꯧꯋꯦ꯫ ꯇꯥꯝꯅꯥ? 11 ꯀꯥꯔꯤꯌꯦ꯫ 11? ꯍꯣꯏ꯫ ꯅꯪꯗꯤ ꯀ꯭ꯂꯥꯁ ꯀꯌꯥ ꯇꯝꯃꯤꯒꯦ? ꯑꯩꯕꯣ? ꯍꯣꯏ꯫ ꯅꯪꯕꯨ ꯀ꯭ꯂꯥꯁ ꯀꯌꯥ ꯀꯥꯔꯤꯒꯦ ꯍꯥꯏꯕ? ꯍꯦꯜꯂꯣ꯫ ꯍꯜꯂꯣ꯫ ꯇꯥꯗ꯭ꯔꯕꯣ? ꯇꯥꯏꯌꯦ꯫ ꯍꯥꯏꯔꯣꯗꯅ ꯑꯗꯨꯗꯤ, ꯀꯩꯗꯧꯔꯒꯦ? ꯍꯥꯏꯔꯣ꯫ ꯃꯦꯇ꯭ꯔꯤꯛ ꯊꯥꯗꯣꯏꯅꯤ꯫ ꯑꯗꯨ ꯑꯣꯏꯗꯤ ꯆꯍꯤ ꯂꯦꯡꯒꯥꯅꯤꯅꯦ ꯍꯥ? ꯅꯪꯅ ꯅꯨꯄꯥꯅꯤꯅ ꯇꯥꯃꯣ ꯑꯗꯨꯝ ꯀꯧꯔꯒꯦ꯫ ꯌꯥꯏꯌꯦ, ꯌꯥꯏꯌꯦ꯫ ꯃꯤꯡꯁꯨ ꯍꯥꯏꯌꯨ ꯌꯥꯗ꯭ꯔꯕꯅꯤꯅ ꯑꯩꯒꯤ ꯃꯣꯕꯥꯏꯜꯁꯤꯗ ꯇꯥꯃꯣ ꯃꯤꯁ ꯀꯣꯜ ꯑꯅ ꯁꯦꯚ ꯇꯧꯔꯒꯦꯀꯣ꯫ ꯑꯣ, ꯏꯃꯥ! ꯀꯔꯤꯅꯣ ꯅꯪꯅ ꯉꯁꯤ ꯊꯦꯡꯅꯔꯤ ꯃꯌꯥꯝ ꯑꯁꯤꯕꯣ? ꯇꯝꯅꯥ ꯀꯧꯕꯤ ꯅꯨꯄꯤꯁꯤꯅ ꯃꯥꯒꯤ ꯐꯣꯟꯗ ꯑꯩꯕꯨ ꯇꯥꯃꯣ ꯃꯤꯁ ꯀꯣꯜ ꯍꯥꯏꯅ ꯁꯦꯚ ꯇꯧꯈ꯭ꯔꯦꯕ꯫ ꯍꯣꯏ ꯏꯃꯥ! ꯍꯣꯏ ꯏꯃꯥ! ꯑꯣ, ꯊꯔꯣꯏ ꯉꯥꯏꯔꯦ! ꯀꯔꯤ ꯌꯦꯡꯗ ꯂꯩꯔꯒꯦ? ꯑꯣ, ꯀꯔꯤ ꯌꯦꯡꯉꯤꯒꯦ? ꯅꯪꯒꯤ ꯀꯔꯤ ꯌꯦꯡꯉꯤꯒꯦ ꯑꯗꯨꯗꯅꯦ ꯑꯩꯅ ꯆꯥꯛꯏꯁꯦ꯫ ꯍꯅꯨꯕ ꯑꯩꯅ ꯀꯅꯥ ꯀꯔꯤ ꯌꯦꯡꯗꯣꯔꯤꯅꯣ? ꯑꯩ ꯊꯔꯣꯏ ꯂꯧꯒꯗꯕꯅꯤ, ꯏꯊꯧ ꯃꯁꯛ ꯈꯪꯗꯕ ꯃꯤꯔꯧ꯫ ꯊꯔꯣꯏꯗꯣ ꯉꯧꯔ ꯌꯣꯟꯗꯣꯔꯤꯃꯤ, ꯈꯪꯕ꯭ꯔꯣ? ꯑꯩ ꯅꯨꯄꯤ! ꯍꯥꯏꯕꯤꯒꯦꯍꯦ, ꯅꯪ ꯑꯩꯉꯣꯟꯗ ꯋꯥ ꯌꯥꯝꯅ ꯀꯟꯅ ꯉꯥꯡꯉꯛꯑꯅꯨ꯫ ꯑꯩ ꯍꯧꯖꯤꯛ ꯃꯦꯇ꯭ꯔꯤꯛ ꯊꯥꯗꯣꯔꯦ꯫ ꯍꯥꯏ, ꯀꯌꯥꯝ ꯀꯨꯏꯔꯦ ꯁ꯭ꯀꯨꯜꯁꯦ ꯊꯣꯛꯂꯛꯄ? ꯊꯣꯔꯛꯄꯗ ꯉꯥꯏꯔꯤꯗ꯫ ꯅꯣꯏ ꯀ꯭ꯂꯥꯁ ꯂꯣꯏꯈ꯭ꯔꯕꯣ? ꯀ꯭ꯂꯥꯁ ꯑꯃꯕꯨꯗꯤ ꯂꯣꯏꯈ꯭ꯔꯦ꯫ ꯀꯩ ꯀ꯭ꯂꯥꯁ ꯂꯣꯏꯈ꯭ꯔꯕ? ꯃꯣꯕꯥꯏꯜꯗ ꯃꯤꯁ ꯀꯣꯜ ꯄꯤꯔꯛꯄ ꯀ꯭ꯂꯥꯁ ꯑꯃ ꯂꯣꯏꯈ꯭ꯔꯦ꯫ ꯑꯁ, ꯅꯪ ꯁꯤꯗꯤꯅꯦ, ꯌꯨꯅꯤꯐꯣꯔꯝ ꯁꯦꯠꯆꯩ ꯍꯥꯏꯕꯩ ꯋꯥꯅꯤ, ꯕꯦꯒꯇꯨꯗ ꯂꯥꯏꯔꯤꯛꯀ ꯕꯣꯏꯒ ꯍꯥꯞꯆꯤꯟꯖꯕꯩ ꯋꯥꯅꯤ, ꯃꯣꯕꯥꯏꯜ ꯀ꯭ꯂꯥꯁ ꯅꯠꯇꯅꯅꯦ ꯑꯇꯩꯗꯤ ꯌꯥꯎꯗꯦ꯫ ꯁꯦꯠꯂꯤꯕ ꯗ꯭ꯔꯦꯁ, ꯄꯨꯜꯂꯤꯕ ꯇꯥꯏ, ꯌꯥꯜꯂꯤꯕ ꯕꯦꯒ, it's my security. Restaurant ꯆꯪꯁꯤ ꯍꯥꯏꯔꯛꯇꯅꯕꯒꯤ ꯎꯄꯥꯏ꯫ ꯏꯪꯖ ꯇꯞꯆꯕꯤꯗꯤ ꯃꯥꯜꯂꯒ ꯔꯦꯁꯇꯨꯔꯦꯟꯗ ꯂꯣꯟꯅ ꯂꯨꯍꯣꯡꯕ ꯅꯨꯄꯤꯗꯣ ꯑꯩꯗꯤ ꯅꯠꯇꯦ꯫ ꯃꯣꯕꯥꯏꯜꯅ ꯄꯨꯟꯁꯤꯗ ꯌꯨꯅꯤꯚꯔꯁꯦꯜ ꯐ꯭ꯔꯦꯟꯁꯤꯞ ꯁꯦꯝꯒꯠꯄ ꯑꯩ ꯄꯥꯝꯃꯤ꯫ ꯑꯗꯨꯅ ꯑꯩꯒꯤ ꯃꯣꯕꯥꯏꯜ ꯅꯝꯕꯔꯁꯦ ꯏꯟꯇꯔꯅꯦꯠ ꯅꯠꯇ꯭ꯔꯒ ꯄꯩꯁꯥꯗ ꯍꯦꯛ ꯍꯦꯛ ꯏꯁꯤꯜꯂꯤ꯫ ꯁꯤꯕꯨ ꯀꯩ ꯀꯥꯏꯒꯦ? ꯇꯝꯅꯥ, ꯅꯪꯒꯤ ꯅꯑꯣꯡ ꯅꯇꯧꯗꯨꯅꯅꯦ꯫ ꯅꯠꯇꯦ, ꯅꯪ ꯑꯩ ꯅꯨꯡꯁꯤꯅꯕꯁꯦ ꯃꯐꯝ ꯆꯥꯗꯕꯗ ꯈꯤꯟꯕ ꯆꯐꯨꯗꯣ ꯑꯗꯨꯒ ꯆꯞ ꯃꯥꯟꯅꯩ꯫ ꯑꯩ ꯅꯪꯉꯣꯟꯗ ꯇꯠꯇꯅ ꯍꯥꯏꯈꯤꯕꯗꯨꯅꯤ, ꯅꯨꯡꯁꯤꯅꯕꯗ ꯊꯥꯖꯕ ꯊꯝꯂꯨꯅꯨ ꯍꯥꯏꯅ꯫ ꯀꯥꯏꯅꯕꯒꯤ ꯃꯩꯁꯥꯗꯣ ꯑꯩꯗꯤ ꯌꯥꯎꯖꯔꯣꯏ ꯍꯥꯏꯅ꯫ ꯃꯗꯨꯗꯤ ꯅꯨꯡꯁꯤꯅꯕꯤ ꯂꯤꯆꯠ ꯅꯠꯇꯤꯌꯦ꯫ ꯑꯩꯗꯤ ꯅꯪꯕꯨ ꯊꯃꯣꯏ ꯁꯦꯡꯅ ꯅꯨꯡꯁꯤ꯫ ꯍꯌꯦꯡꯗꯤ ꯑꯩ ꯃꯤꯔꯝꯗ ꯂꯥꯏꯔꯤꯛ ꯇꯝ ꯆꯠꯈ꯭ꯔꯅꯤ꯫ ꯅꯪꯕꯨ ꯑꯔꯣꯏꯕ ꯑꯣꯏꯅ ꯑꯃꯨꯛꯇꯪ ꯎꯅꯒꯦ꯫ ꯑꯩꯕꯨ ꯃꯩꯁꯥ ꯂꯥꯡꯍꯜꯂꯦ꯫ ꯍꯦꯜꯂꯣ꯫ ꯑꯁ, ꯑꯝꯇ ꯉꯥꯏꯈꯣꯁꯦ꯫ ꯍꯌꯦꯡꯁꯦ ꯃꯄꯥꯟ ꯂꯝꯗ ꯆꯠꯀꯗꯕ ꯏꯃꯥꯟꯅꯕ ꯑꯃꯒ ꯉꯥꯏꯍꯥꯛ ꯋꯥꯔꯤ ꯁꯥꯟꯅꯔꯤ ꯍꯥꯏꯕ꯫ ꯍꯣꯏ꯫ ꯉꯥꯏꯍꯥꯛ ꯂꯩꯔꯒ ꯇꯧꯔꯛꯑꯣ꯫ ꯉꯥꯏꯍꯥꯛ ꯂꯩꯔꯒ ꯇꯧꯔꯛꯑꯣꯕ꯫ ꯊꯝꯃꯒꯦꯀꯣ꯫ ꯑꯩꯕꯨ ꯃꯃꯥꯟꯅꯕ꯫ ꯕꯥꯏ ꯕꯥꯏ꯫ ꯃꯃꯥꯟꯅꯕ꯫ ꯀꯩꯗꯧꯔꯒꯦ? ꯂꯥꯏꯔꯤꯛ ꯇꯝ ꯆꯠꯂꯝꯗꯥꯏꯗꯕꯨ ꯑꯗꯨꯃꯥꯏꯅ ꯇꯧ ꯍꯧꯅꯕ꯭ꯔꯣ? ꯇꯝꯅꯥ, ꯅꯪꯅ ꯊꯥꯔꯛꯈꯤꯕ ꯃꯦꯁꯦꯖꯁꯤꯡ ꯑꯗꯣ ꯉꯁꯤ ꯐꯥꯎꯕ ꯃꯨꯠꯊꯠꯇꯅ ꯊꯝꯃꯤ꯫ ꯅꯪꯅ ꯑꯩꯕꯨ ꯀꯌꯥꯗ ꯅꯨꯡꯁꯤ ꯍꯥꯏꯔꯛꯈꯤꯕ, ꯅꯪꯒꯤ ꯋꯥꯍꯩꯁꯤꯡ ꯑꯗꯨꯅꯅꯦ ꯃꯤꯀꯨꯞ ꯑꯃ ꯐꯥꯎꯕ ꯑꯩꯕꯨ ꯇꯨꯝꯍꯟꯈꯤꯗꯦ꯫ ꯃꯥꯂꯪꯕ, ꯅꯪꯕꯨ ꯅꯨꯡꯁꯤꯕꯒꯤ ꯅꯠꯇ꯭ꯔꯣ ꯑꯩꯅ ꯉꯁꯤ ꯑꯣꯖꯥꯅ ꯄꯔꯥ ꯇꯥꯛꯀꯗꯕ ꯐꯥꯎꯕ ꯌꯥꯎꯗꯅ ꯅꯪ ꯂꯥꯛꯀꯅꯤ ꯍꯥꯏꯕꯁꯤꯗ ꯃꯐꯝ ꯑꯁꯤꯗ ꯉꯥꯏꯔꯝꯃꯤꯕꯁꯦ? ꯇꯝꯅꯥ, ꯑꯗꯨꯗꯤ ꯅꯪ ꯑꯩꯕꯨ ꯊꯃꯣꯏ ꯁꯦꯡꯅ ꯅꯨꯡꯁꯤꯀꯣ? Why not? ꯑꯁ, ꯂꯝꯕꯤꯁꯦ ꯅꯨꯡꯉꯥꯏꯇꯦꯕ꯫ ꯆꯠꯂꯣ꯫ ꯂꯥꯛꯑꯣ꯫ ꯀꯩꯗꯧꯔꯒꯦ? ꯇꯨ, ꯑꯥꯗ ꯂꯩꯔꯤꯕ ꯔꯦꯁꯇꯨꯔꯦꯟꯁꯦ, ꯑꯁꯤꯗ ꯆꯪꯉꯒ ꯋꯥꯔꯤ ꯁꯥꯟꯅꯔꯨꯔꯁꯤ ꯂꯥꯛꯑꯣ꯫ ꯉꯥꯎꯍꯟꯕꯤꯔꯦ꯫ ꯅꯪꯅ ꯑꯩꯕꯨ ꯂꯨꯝꯃꯣꯟꯍꯜꯂꯦ, ꯑꯩꯒꯤ ꯊꯃꯣꯏꯕꯨ꯫ ꯂꯦꯞꯄꯤꯌꯨ ꯅꯪꯇ ꯃꯤꯠꯃꯥꯡꯗ, ꯑꯩꯒꯤ ꯑꯁꯥꯒꯤ ꯃꯪꯂꯥꯟ ꯑꯣꯏꯅ꯫ ꯂꯦꯞꯄꯤꯌꯨ ꯅꯪꯇ ꯃꯤꯠꯃꯥꯡꯗ, ꯑꯩꯒꯤ ꯑꯁꯥꯒꯤ ꯃꯪꯂꯥꯟ ꯑꯣꯏꯅ꯫ ꯉꯥꯎꯍꯟꯕꯤꯔꯦ ꯅꯪꯅ ꯑꯩꯕꯨ, ꯂꯨꯝꯃꯣꯟꯍꯜꯂꯦ ꯑꯩꯒꯤ ꯊꯃꯣꯏꯕꯨ꯫ ꯀꯠ! ꯀꯠ! ꯇꯥꯃꯦꯝꯆꯥ, ꯃꯦꯀꯞꯇ ꯔꯤꯇꯆ ꯇꯧꯁꯤꯜꯂꯨ꯫ ꯖꯤꯅꯥ, ꯅꯪ ꯃꯅꯨꯡ ꯆꯪꯉꯣ꯫ ꯗ꯭ꯔꯦꯁ ꯑꯃ ꯆꯦꯟꯖ ꯇꯧꯁꯤ꯫ ꯆꯠꯂꯍꯦ! ꯍꯧꯖꯤꯛ ꯅꯪ ꯇꯧꯔꯤꯗꯨꯕꯨ ꯀꯩꯅꯣ? ꯀꯩꯗꯧꯔꯒꯦ? ꯏꯁꯩꯅꯤ ꯀꯥꯏꯅ ꯑꯦꯛꯇꯤꯡꯁꯨ ꯑꯝꯇ ꯌꯥꯎꯗꯦ꯫ ꯆꯠꯂꯤꯅꯤ ꯀꯥꯏꯅ ꯄꯨꯝꯆꯠ ꯄꯨꯝꯆꯠ, ꯂꯩꯔꯤꯅꯦꯅ ꯄꯨꯝꯂꯩ ꯄꯨꯝꯂꯩ꯫ ꯑꯣꯏ ꯏꯕꯨꯡꯉꯣ, ꯃꯅꯤꯄꯨꯔꯤ ꯐꯤꯂꯝꯗ ꯃꯅꯤꯄꯨꯔꯤ ꯐꯤꯂꯝ ꯑꯇꯥꯛꯅꯗꯣꯔꯤꯍꯦ꯫ ꯀꯩꯅꯣ, ꯑꯩꯒꯤ ꯍꯧꯖꯤꯛꯀꯤ ꯑꯦꯛꯇꯤꯡꯗꯨꯕꯨ ꯌꯦꯡꯕ ꯌꯥꯝ ꯅꯨꯡꯉꯥꯏꯇ꯭ꯔꯕꯅꯦ, ꯇꯥꯏꯕꯣꯆꯥꯎ? ꯏꯃꯥ! ꯀꯩꯅꯣ? ꯑꯗꯨꯏ ꯅꯤꯌꯣꯝꯗꯣ ꯀꯧꯔꯛꯀꯅꯣ꯫ ꯑꯩ ꯍꯛꯆꯥꯡ ꯃꯔꯦꯡ ꯃꯔꯦꯡ ꯆꯠꯂꯦ, ꯀꯩꯅꯣꯝ ꯇꯧꯋꯦ꯫ ꯍꯦꯛꯇ ꯀꯧꯋꯦ꯫ ꯁꯣꯔꯤ, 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 ꯁꯣꯔꯤ꯫ ꯍꯣ, ꯇꯥꯃꯦꯝꯆꯥ꯫ ꯑꯩ ꯌꯥꯔꯦꯕ, ꯌꯥꯔꯦꯕ꯫ ꯑꯩ ꯉꯁꯤꯗꯒꯤꯅꯦ, ꯑꯩ ꯇꯥꯃꯦꯝꯆꯥꯅ ꯑꯗꯨꯝ ꯀꯧꯔꯒꯦꯕ꯫ ꯑꯗꯨꯅꯦꯕ꯫ ꯑꯗꯨ ꯇꯥꯃꯦꯝꯆꯥ, ꯍꯥꯏꯌꯨꯅꯦ꯫ ꯅꯪꯁꯦ ꯑꯩꯈꯣꯏ ꯂꯩꯀꯥꯏꯒꯤ ꯃꯥꯃ ꯄꯛꯆꯥꯎꯒꯁꯨ ꯅꯨꯡꯁꯤꯅꯩ ꯍꯥꯏꯅ ꯇꯥꯏꯀꯣ꯫ ꯆꯠꯂꯍꯦ꯫ ꯑꯗꯨꯗꯤ ꯃꯤ ꯑꯩꯅ ꯁꯨꯝ ꯗꯤꯜ ꯂꯦꯟꯕꯩ ꯋꯥꯅꯤ ꯀꯩꯅꯣ꯫ ꯇꯥ ꯄꯛꯆꯥꯎꯁꯦ ꯃꯆꯥꯅꯨꯄꯥ ꯑꯍꯨꯝꯗꯤ ꯄꯣꯛꯑꯦꯕ꯫ ꯑꯗꯨ ꯃꯥꯁꯦ ꯒ꯭ꯂꯥꯁ ꯆꯥꯝꯗꯅ ꯑꯗꯩ ꯊꯔꯣꯏ ꯂꯧꯗꯅ ꯌꯥꯝ ꯋꯥꯅ ꯂꯩꯌꯦꯕ꯫ ꯑꯗꯨꯗ ꯅꯨꯡꯉꯥꯏꯇꯗꯅ ꯑꯩꯅ ꯄꯩꯁꯥꯒ ꯄꯤꯗꯅ ꯁꯨꯝ ꯃꯇꯦꯡ ꯄꯥꯡꯕꯩ ꯋꯥꯅꯤ꯫ ꯑꯗꯣ ꯑꯩꯅ ꯌꯥꯝ ꯁꯥꯎꯅꯤꯡꯉꯤꯗꯤꯅꯦ, ꯃꯥꯒꯤ ꯅꯨꯄꯤ ꯕꯣꯔꯥ ꯌꯣꯟꯕꯤ ꯀꯛꯆꯤꯡ ꯈꯨꯅꯧꯒꯤ ꯅꯤꯉꯣꯜꯗꯣ꯫ ꯑꯗꯨꯅꯤꯁꯦ꯫ ꯕꯣꯔꯥ ꯍꯧꯅꯕ ꯁꯔꯞꯇꯣ, ꯑꯗꯨꯅ ꯑꯩꯒꯤ ꯅꯪꯒꯟꯗ ꯈꯔ ꯀꯟ, ꯑꯗꯩ ꯈꯥꯕꯩꯅ ꯀꯣꯛꯇ ꯈꯔ ꯊꯣꯝ꯫ ꯂꯣꯏꯔ ꯄꯣꯠꯅꯤ ꯈꯪꯉꯕ ꯑꯩ꯫ ꯀꯅꯥꯒꯨꯝꯕ ꯑꯃ ꯑꯣꯏꯔꯗꯤꯕ, ꯅꯍꯥꯟꯅ ꯍꯔꯤ ꯅꯣꯡꯅꯥꯡꯂ ꯀꯧꯖꯦꯡꯂ ꯑꯣꯜꯂꯒ ꯄꯥꯏꯈ꯭ꯔꯗꯧꯅꯤ꯫ ꯇꯥ ꯃꯦꯝꯆꯥ ꯑꯩꯈꯣꯏꯒꯤ ꯊꯃꯣꯏꯁꯤꯗꯤ ꯅꯈꯣꯏꯒꯨꯝꯕ ꯋꯥꯡ ꯆꯥꯎꯕ, ꯌꯦꯡꯕꯗ ꯃꯤꯠꯁꯦ ꯄꯨꯝꯊꯟ ꯍꯦꯛꯇ ꯊꯟꯕ ꯏꯟꯈꯠꯂꯛꯄꯁꯤꯡꯁꯤꯗ ꯂꯩ ꯍꯥꯏꯁꯦ ꯈꯪꯉꯤ ꯅꯠꯇ꯭ꯔꯣ? ꯇꯥ ꯃꯦꯝꯆꯥꯒ ꯂꯣꯏꯅꯕ ꯃꯤꯗꯨꯗꯤ ꯁꯦꯜ ꯌꯥꯝ ꯄꯥꯏꯗꯧ ꯃꯥꯜꯂꯤꯀꯣ꯫ ꯅꯪꯗꯤ ꯀꯃꯥꯏ ꯈꯪꯉꯤꯕ? ꯀꯩꯅꯣ, ꯃꯤ ꯂꯣꯏ ꯍꯥꯏꯅꯔꯦ ꯀꯩꯅꯣ꯫ ꯀꯃꯥꯏ ꯍꯥꯏꯅꯩꯅꯣ? ꯇꯥ ꯃꯦꯝꯆꯥꯗꯤ ꯄꯥꯔꯂꯔꯁꯨ ꯇꯧꯏ꯫ ꯇꯧꯏ꯫ ꯐꯤꯂꯝꯒꯤ ꯀꯣꯔꯤꯌꯣꯒ꯭ꯔꯥꯐꯔꯁꯨ ꯑꯣꯏ꯫ ꯑꯣꯏ꯫ ꯐꯤꯂꯝꯒꯤ ꯃꯦꯀꯞꯁꯨ ꯇꯧꯏ꯫ ꯇꯧꯏ꯫ ꯂꯨꯍꯣꯡꯕꯒꯤ ꯀꯩꯅꯥ ꯀꯦꯕꯁꯨ ꯆꯠꯂꯤ꯫ ꯆꯠꯂꯤ꯫ ꯅꯠꯇꯦꯅꯦ, ꯅꯠꯇꯦ꯫ ꯄꯩꯁꯥꯕꯨ ꯀꯗꯥꯏ ꯊꯝꯒꯦꯕ? ꯆꯠꯍꯦ! ꯃꯣꯏꯅ ꯇꯧꯕꯗꯤ ꯌꯥꯔꯒ ꯑꯩꯅ ꯇꯧꯕꯗꯤ ꯀꯩꯗꯧꯕ ꯌꯥꯔꯣꯏꯗꯣꯏꯅꯣ? ꯅꯠꯇꯦ, ꯀꯅꯥ ꯀꯅꯥ ꯀꯩ ꯇꯧꯒꯦ ꯍꯥꯏꯁꯤꯕꯣ? ꯌꯦꯡꯉꯨꯅꯦ, ꯅꯣꯏꯒꯤ ꯐꯤꯂꯝ ꯄ꯭ꯔꯣꯗ꯭ꯌꯨꯁꯔꯁꯦ, ꯁ꯭ꯀ꯭ꯔꯤꯞꯁꯨ ꯃꯥꯅ ꯏ, ꯗꯤꯔꯦꯛꯁꯟꯁꯨ ꯃꯥꯅ ꯄꯤ, ꯆꯨꯝꯃꯤ꯫ ꯃꯄꯥꯁꯨ ꯃꯥꯅ ꯁꯥꯏ꯫ ꯅꯣꯏꯒꯤ ꯍꯦꯔꯣꯏꯟꯗꯣ ꯑꯗꯨꯗꯪꯒ ꯃꯥꯅ ꯀꯨꯝꯃꯝꯃꯕ, ꯅꯣꯏ ꯐꯤꯂꯝꯁꯦ ꯄꯨꯔꯥ ꯁꯨꯄꯔ ꯐ꯭ꯂꯣꯞ ꯆꯠꯂꯝꯃꯗꯕꯅꯤ ꯈꯪꯉꯕ? ꯃꯤ ꯇꯥꯅꯤꯡꯕ ꯇꯥꯃꯣꯆꯥ꯫ ꯇꯥꯒꯦ ꯇꯥꯁꯅꯨ ꯀꯩꯅꯣ꯫ ꯃꯤꯒꯤ ꯐꯤꯂꯝ ꯐ꯭ꯂꯣꯞ ꯆꯠꯂꯒ ꯇꯥ ꯃꯦꯝꯆꯥꯅ ꯋꯥꯕꯤꯔꯤ ꯀꯔꯤꯒꯤꯅꯣ? ꯋꯥꯒꯤ ꯋꯥꯅꯤꯗ꯫ ꯅꯠꯇꯦꯅꯦ, ꯑꯩꯈꯣꯏꯗꯤ ꯁꯦꯜ ꯐꯪꯉ ꯂꯣꯏꯔꯦ ꯅꯠꯇ꯭ꯔꯣ? ꯏꯁ, ꯏꯁ꯫ ꯇꯥ ꯃꯦꯝꯆꯥ, ꯍꯥꯏꯌꯨꯅꯦ꯫ ꯊꯤꯀꯥꯗꯥꯔ, ꯄ꯭ꯔꯣꯗ꯭ꯌꯨꯁꯔ ꯃꯌꯥꯝ ꯑꯃ ꯊꯣꯛꯂꯛꯄꯒꯤ ꯍꯥꯛꯇꯛꯇꯒꯤꯅꯦ ꯑꯩꯒꯤ ꯇꯣꯡꯍꯧꯔꯤꯕ ꯑꯥꯏ-10ꯁꯦ꯫ ꯑꯁ, ꯇꯥ ꯃꯦꯝꯆꯥ, ꯕꯦꯡꯀꯣꯛꯇꯒꯅꯦ ꯁꯨꯇꯤꯡ ꯆꯠꯁꯤꯒ ꯍꯥꯏꯔꯛꯄꯁꯤꯅꯤ ꯑꯩꯅ ꯈ꯭ꯋꯥꯏꯗꯒꯤ ꯅꯨꯡꯉꯥꯏꯖꯔꯤꯁꯦ꯫ ꯍꯦ, ꯍꯦ, ꯏꯕꯨꯡꯉꯣ, ꯄ꯭ꯔꯣꯗ꯭ꯌꯨꯁꯔ ꯐꯠꯇ꯭ꯔꯕꯗꯤꯅꯦ, ꯕꯦꯡꯀꯣꯛ ꯆꯠꯂꯒ ꯁꯨꯇꯤꯡ ꯇꯧꯕꯒꯤ ꯋꯥꯐꯝꯗꯣ, ꯃꯗꯨꯒꯤ ꯃꯪꯂꯥꯟꯗꯣ ꯁꯥꯒꯠꯂꯨꯅꯨ ꯈꯪꯉꯕ? ꯑꯩ ꯀꯥꯟꯅꯗꯦ, ꯄ꯭ꯔꯣꯗ꯭ꯌꯨꯁꯔꯁꯦ ꯂꯨꯅ ꯇꯧ꯫ ꯃꯊꯪꯒꯤ ꯁꯣꯗꯗꯤ ꯑꯦꯛꯇꯤꯡ ꯐꯖꯅ ꯇꯧꯔꯛꯎ꯫ ꯑꯩ ꯔꯤꯇꯔꯆ ꯇꯧꯅꯅꯕ ꯉꯥꯏ ꯂꯩꯔꯝꯅꯤꯀꯣ꯫ ꯅꯠꯇꯦ, ꯑꯝꯇ ꯉꯥꯏꯈꯣ, ꯑꯝꯇ ꯉꯥꯏꯈꯣꯕ꯫ ꯀꯩꯅꯣ? ꯅꯠꯇꯦ, ꯀꯩꯅꯣꯝꯇ ꯈꯟꯅꯈꯤꯁꯦ, ꯑꯝꯇ ꯂꯥꯛꯑꯣ꯫ ꯀꯩꯅꯣꯕ? ꯑꯁ, ꯀꯩꯅꯣꯕ? ꯆꯍꯤ ꯃꯇꯥꯡꯒ ꯍꯥꯏꯔꯨꯔꯕꯗꯤ ꯂꯨꯍꯣꯡꯕ ꯃꯇꯝꯗꯤ ꯑꯣꯏꯔꯦ꯫ ꯀꯩꯅꯣ ꯍꯥꯏ ꯅꯪꯒꯤꯔꯣ? ꯅꯠꯇꯦꯅꯦ, ꯇꯥ ꯃꯦꯝꯆꯥꯕꯨꯅꯤꯅꯦ꯫ ꯆꯠꯍꯦ! ꯅꯠꯇꯦ, ꯇꯥ ꯃꯦꯝꯆꯥꯕꯨ ꯅꯨꯄꯤ ꯊꯤꯈꯤꯔꯣꯏꯗ꯭ꯔꯣ? ꯏꯃꯥ, ꯏꯃꯥ, ꯅꯠꯇꯦ, ꯀꯩꯅꯣ ꯁꯨꯝ ꯂꯩ ꯌꯥꯕ꯭ꯔꯕ? ꯃꯥ! ꯅꯠꯇꯦ, ꯀꯩꯗꯧꯔꯒꯦ? ꯍꯦ? ꯅꯨꯄꯤꯗꯨ ꯄꯜꯂꯛꯀꯅꯣꯕ꯫ ꯅꯠꯇꯦ, ꯂꯨꯍꯣꯡꯊꯣꯛꯑꯁꯤ ꯀꯩꯗꯧꯔꯒꯦꯕ? ꯅꯠꯇꯦ, ꯆꯍꯤ ꯀꯩꯅꯣꯅꯦ ꯃꯁꯤꯕꯣ? ꯄꯜꯂꯛꯀꯅꯣ ꯍꯥꯏꯔꯦꯗꯅ꯫ ꯅꯠꯇꯦ, ꯂꯨꯍꯣꯡꯊꯣꯛꯑꯁꯤ ꯀꯩꯗꯧꯔꯒꯦ? ꯑꯩ ꯁꯥꯇꯤꯟꯒ ꯆꯩꯁꯦꯡꯒꯗꯣ ꯄꯥꯏꯒꯦ꯫ ꯆꯠꯂꯣꯍꯦ! ꯆꯍꯤꯗꯣ ꯌꯥꯗ꯭ꯔꯦ, ꯑꯝꯇ ꯑꯌꯥ, ꯄꯥꯏꯔꯦ, ꯄꯥꯏꯔꯦ, ꯇꯥꯝꯅꯥ, ꯑꯩ ꯄꯥꯏꯔꯦ꯫ ꯇꯨꯝꯃꯕꯣ? ꯇꯨꯝꯃꯕ? ꯑꯩ ꯂꯥꯏꯔꯤꯛ ꯄꯥ ꯂꯩꯔꯤꯕ, ꯇꯨꯝꯗꯦꯗ꯫ ꯂꯥꯏꯔꯤꯛ ꯄꯥ ꯂꯩꯕꯅꯦꯕ꯫ ꯑꯗ ꯑꯩꯈꯣꯏ ꯏꯃꯥ ꯁꯪꯉꯤꯕ, ꯈꯪꯉꯕ? ꯑꯗꯣ ꯑꯩ ꯅꯪꯉꯣꯟꯗ ꯑꯃꯨꯛ ꯇꯧꯔꯛꯀꯦꯕꯀꯣ꯫ ꯑꯗꯣ ꯀꯌꯥꯝ ꯄꯥꯔꯒꯦ? ꯌꯥꯝ ꯄꯥꯔꯦ, ꯌꯥꯝ ꯄꯥꯔꯦ꯫ ꯍꯌꯦꯡ ꯇꯦꯁ ꯑꯃ ꯂꯩꯌꯦ꯫ ꯅꯪ ꯊꯝꯃꯣꯀꯣ꯫ ꯍꯣꯏ, ꯍꯣꯏ, ꯊꯝꯃꯒꯦ꯫ ꯑꯧ, ꯑꯩ ꯑꯃꯨꯛ ꯇꯧꯔꯛꯀꯦꯀꯣ꯫ ꯕꯥꯏ꯫ ꯕꯥꯏ꯫ I love you. ꯑꯩꯅ ꯍꯥꯏꯗ꯭ꯔꯣ? ꯑꯩꯅ ꯁꯣꯏꯗꯅ ꯉꯝꯅꯦꯅ꯫ ꯑꯗꯣ ꯃꯥꯅ ꯀꯔꯤ ꯍꯥꯏꯔꯛꯀꯦꯕ? ꯉꯥꯏꯈꯣꯅꯦ, ꯅꯪꯕꯨ ꯅꯣꯏ ꯖꯤꯅꯥꯔ ꯁꯥꯍꯦꯕꯇꯨꯕꯨ ꯌꯥꯝ ꯁꯥꯎꯒꯠꯂꯦ ꯀꯥꯏꯅ ꯑꯩꯉꯣꯟꯗ ꯌꯥꯝ ꯋꯥꯔꯤ ꯂꯤꯗꯥꯏꯅꯦ? ꯑꯁ, ꯑꯏꯪꯕꯤ, ꯁꯥꯎꯒꯟꯕꯒꯤ ꯋꯥꯗꯤꯁꯦ, ꯃꯥꯒꯤ ꯀꯥꯗ ꯆꯪꯉꯒꯅꯦ, ꯋꯥ ꯑꯃ ꯍꯥꯏꯔꯨꯕꯁꯦ, ꯁꯦ ꯄꯤꯁꯨꯝ ꯑꯅꯤꯁꯦ, ꯁꯦ ꯁꯨꯛꯇꯣꯛꯑꯒ ꯂꯩꯔꯅꯦ꯫ ꯏꯟꯖꯤꯅꯤꯌꯥꯔ ꯁꯨꯛꯇꯥꯅꯤ ꯃꯃꯤꯡ ꯆꯠꯂꯤꯃꯤ, ꯈꯪꯕ꯭ꯔꯥ? ꯊꯝꯃꯣ꯫ ꯍꯥꯎ꯫ ꯑꯩꯗꯤ ꯇꯁꯦꯡꯅꯃꯛꯀꯤ ꯅꯣꯏ ꯏꯟꯖꯤꯅꯤꯌꯥꯔ ꯁꯥꯍꯦꯕꯀꯤꯅꯦ, ꯑꯁꯨꯛ ꯄꯤꯁꯨꯝ ꯑꯅꯤꯗꯣ ꯑꯩꯗꯤ ꯎꯖꯔꯛꯇꯦꯀꯣ꯫ ꯑꯁ, ꯅꯣꯏ ꯏꯟꯖꯤꯅꯤꯌꯥꯔ ꯁꯥꯍꯦꯕꯇꯣ, ꯃꯁꯛꯅ ꯃꯁꯛ ꯐꯖꯔꯤꯕ, ꯏꯁ, ꯏꯁ, ꯌꯦꯡꯉꯨꯅꯦ, ꯃꯔꯥꯁꯤꯅ ꯃꯔꯥꯁꯤ ꯂꯩꯔꯤꯕ, ꯃꯃꯤꯠꯅ ꯃꯃꯤꯠ ꯉꯥꯎꯒꯜꯂꯤꯕ꯫ ꯑꯩꯅ ꯃꯥꯒꯤ ꯀꯥꯗꯨꯗꯅꯦ, ꯁꯠ ꯂꯥꯎ ꯆꯪꯁꯤꯟꯈꯤꯕꯗ ꯀꯔꯤ ꯍꯥꯏꯔꯛꯏ ꯈꯪꯕ꯭ꯔꯥ? ꯀꯔꯤ? ꯑꯃꯦꯡꯕ ꯅꯨꯡꯁꯤꯕ ꯈꯣꯟꯖꯦꯜ ꯑꯃꯅ, "ꯅꯪꯕꯨ ꯀꯅꯥꯅꯣ?" ꯍꯥꯏꯅ ꯍꯪꯂꯛꯈꯤ꯫ ꯉꯥꯏꯈꯣ, ꯉꯥꯏꯈꯣ꯫ ꯅꯪ ꯑꯗ ꯀꯔꯤ ꯍꯥꯏ ꯈꯨꯝꯒꯦ? ꯑꯗꯕꯨꯔꯣ? ꯑꯗ ꯑꯩꯅꯅꯦ, "ꯑꯩꯕꯨꯔꯣ ꯁꯥꯔ? ꯑꯩꯁꯦ ꯂꯩꯁꯥ..." ꯀꯔꯤ? ꯅꯠꯇꯦ꯫ ꯍꯥꯠꯇꯣꯛꯇ꯭ꯔ ꯃꯁꯤ꯫ ꯅꯠꯇꯦ꯫ ꯊꯤꯀꯥꯗꯥꯔ ꯋꯥꯡꯕꯒꯤ ꯅꯨꯄꯤꯅꯦꯅ ꯈꯨꯝꯃꯦꯗꯅ꯫ ꯑꯗꯨ ꯍꯥꯏꯒꯦꯗꯤ ꯍꯥꯏꯗ꯭ꯔꯒ, ꯑꯗꯣ ꯃꯥꯅ ꯃꯈꯥ ꯀꯩ ꯇꯥꯔꯛꯀꯦꯕ? ꯀꯔꯤ ꯇꯥꯔꯛꯅꯦꯒꯦ? ꯑꯩꯈꯣꯏꯅ ꯃꯉꯣꯟꯗꯒꯤ ꯄꯥꯝꯂꯤꯕꯁꯤ ꯆꯦꯛ ꯀꯦꯍꯟꯕꯗꯨ ꯅꯠꯇ꯭ꯔꯣ? ꯃꯥꯅꯤ ꯀꯩꯅꯣ꯫ ꯁꯩꯇ ꯑꯣꯏꯕ ꯇꯥꯃꯣ꯫ ꯃꯥꯒꯤ ꯄꯔꯐ꯭ꯌꯨꯝ ꯃꯅꯝꯅ ꯍꯥꯔꯕ ꯀꯣꯠꯀꯤ ꯐꯨꯔꯤꯠꯈꯥꯎꯗꯨꯗꯒꯤ ꯁꯠꯇꯣꯔꯛꯈꯤꯕ ꯑꯩꯃꯥ꯫ ꯁꯪꯕꯥꯅꯕ ꯃꯆꯨꯒꯤ ꯃꯨꯛꯇꯥꯕꯤ ꯀꯂꯝ ꯑꯗꯨꯅ ꯍꯥꯏꯅꯕꯗꯨ ꯁꯨꯡꯅꯥꯏ ꯍꯦꯛ ꯅꯥꯏꯗꯅ ꯏꯔꯛꯈꯤꯕꯅꯦ꯫ ꯑꯗꯨ 5 ꯂꯥꯛꯁ꯫ ꯑꯏꯪꯕꯤ! ꯍꯥꯎ꯫ ꯑꯣ, ꯑꯏꯪꯕꯤ! ꯍꯥꯎ꯫ I love you. ꯑꯁ꯫ ꯑꯏꯪꯕꯤ! ꯑꯁ, ꯑꯗꯨꯗꯤ ꯑꯩꯈꯣꯏ ꯅꯨꯡꯉꯥꯏꯔꯅꯤꯍꯦ꯫ ꯍꯣꯏꯅꯦ꯫ ꯑꯏꯪꯕꯤ! ꯅꯪꯕꯨ ꯐꯪꯖꯕꯗꯤ ꯁꯅꯥ ꯃꯇꯨꯝ ꯈꯨꯟꯕꯅꯦ꯫ ꯂꯨꯄꯥꯒꯤ ꯀꯣꯝꯗ ꯄꯨꯊꯕꯅꯦ꯫ ꯅꯪꯇꯅꯤꯅꯦ ꯏꯃꯥꯒꯤ ꯃꯃꯧ꯫ ꯑꯣ, ꯏꯃꯥꯒꯤ ꯃꯃꯧ꯫ ꯃꯁꯤꯅꯤꯕ꯫ ꯑꯩꯗꯤ, I love you. ꯇꯥꯃꯣ, ꯀꯅꯥꯅꯣꯝ ꯂꯩꯔꯦ꯫ ꯇꯥꯃꯣ, ꯍꯨꯔꯥꯟꯕ ꯆꯪꯉꯦ, ꯍꯨꯔꯥꯟꯕ ꯆꯪꯉꯦ꯫ ꯃꯈꯥꯗ ꯈꯨꯄꯥꯛ ꯇꯥꯈꯤꯕꯗꯣ꯫ ꯁꯤꯔꯦ, ꯈꯦꯇꯥ ꯄꯨꯛꯇ ꯃꯔꯥꯏ꯫ ꯑꯦ, ꯅꯪ ꯅꯈꯥꯗ ꯊꯥꯒꯦ ꯂꯥꯎ꯫ ꯏꯃꯥ! ꯌꯥꯏ, ꯌꯥꯏ꯫ ꯀꯥꯏꯗꯦ, ꯀꯥꯏꯗꯦ꯫ ꯑꯩꯅ ꯈꯣꯡꯊꯥꯡ ꯂꯥꯜꯂꯨꯕꯅ ꯆꯣꯞꯄ ꯏꯀꯥꯏꯕ ꯅꯪꯕꯅꯤ꯫ ꯌꯥꯏ, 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 ꯀꯥꯏꯗꯦ꯫ ꯀꯩꯅꯣ ꯏꯀꯨꯕꯣꯛꯅ ꯈꯟꯕꯤꯔꯤꯁꯤꯕꯣ? ꯀꯥꯁꯤ ꯅꯆꯥ ꯅꯃꯣ ꯑꯩꯈꯣꯏꯒꯤ ꯀꯥ꯫ ꯏꯁ, ꯑꯗꯨꯒꯕꯨ ꯏꯀꯨꯕꯣꯛꯅ ꯊꯣꯡꯅꯥꯎ ꯃꯌꯥꯗꯒ ꯂꯣꯟꯅꯒ ꯍꯨꯔꯥꯜꯂꯒ ꯌꯦꯡꯉꯝꯃꯤꯕ꯫ ꯑꯣ, ꯏꯃꯥ ꯇꯥꯃꯣ, ꯑꯩꯗꯤ ꯌꯨꯝꯁꯤꯗ ꯂꯩꯕ ꯉꯝꯖꯔꯔꯣꯏꯗ꯫ ꯇꯥꯃꯣ, ꯅꯣꯏ ꯅꯄꯥꯁꯤ ꯈꯔ ꯋꯥꯔꯛꯑꯣ꯫ ꯃꯀꯨꯕꯣꯛ ꯅꯥꯇꯩ ꯆꯥꯗꯕꯒꯤ ꯄꯥꯎ ꯈꯕꯔꯗꯤ ꯌꯥꯝ ꯌꯥꯎꯕꯅꯤ꯫ ꯑꯩꯗꯤ ꯁꯣꯛꯄ ꯌꯥꯕ ꯃꯤ ꯅꯠꯇꯦꯀꯣ, ꯏꯃꯥ꯫ ꯕꯕꯥ! ꯕꯕꯥꯅ ꯅꯃꯧ ꯅꯨꯄꯤꯗ ꯌꯦꯡꯕꯤꯔꯤ ꯃꯤꯁꯨ ꯀꯔꯤ ꯃꯤꯠꯌꯦꯡꯅꯣ, ꯕꯕꯥ? ꯀꯩꯅꯣ? ꯅꯠꯇꯦ, ꯕꯕꯥꯅ ꯄꯥꯝꯕꯤꯔꯤꯁꯤ ꯀꯩꯅꯣ, ꯕꯕꯥ? ꯉꯥꯏꯈꯣ, ꯉꯥꯏꯈꯣ꯫ ꯏꯆꯥ, ꯏꯆꯥ, ꯏꯃꯧꯁꯥ꯫ ꯏꯄꯥꯅꯕꯨ ꯅꯈꯣꯏꯗꯒꯤ ꯀꯔꯤ ꯄꯥꯝꯒꯅꯤ ꯍꯥꯏꯕꯒꯦ? ꯍꯥ? ꯏꯃꯨꯡ ꯑꯁꯤꯗ ꯐꯣꯟ ꯑꯃ ꯂꯥꯛꯑꯦ, ꯑꯗꯨꯗ ꯅꯦꯠꯋꯥꯛ ꯅꯨꯡꯉꯥꯏꯇꯦꯗꯅ ꯑꯩ ꯌꯦꯅꯈꯥꯁꯤꯗ ꯊꯣꯛꯂꯛꯑꯝꯕꯩ ꯋꯥꯅꯤ꯫ ꯑꯗꯨꯗꯤ ꯑꯩꯈꯣꯏ ꯏꯀꯨꯕꯣꯛꯅ ꯇꯥꯛꯄꯤꯔꯤꯁꯤꯅꯗꯤ ꯅꯃꯧ ꯅꯨꯄꯤꯒꯤ ꯀꯥꯒꯤ ꯊꯣꯡꯅꯥꯎ ꯃꯄꯥꯁꯦ ꯑꯩꯈꯣꯏ ꯏꯀꯨꯕꯣꯛꯀꯤ ꯅꯦꯠꯋꯥꯛ ꯊꯤꯟꯐꯝ ꯇꯥꯔꯦꯅꯦ꯫ ꯌꯥꯔꯣꯏꯅꯦ! ꯁꯨꯡꯌꯥ ꯌꯥꯔꯣꯏꯌꯦ! ꯏꯄꯥꯁꯨ ꯑꯣꯏꯁꯅꯨ, ꯃꯔꯨ ꯃꯄꯥꯡ ꯀꯅꯥꯃꯠꯇꯅ ꯑꯩꯒꯤ ꯅꯨꯄꯤꯒꯤ ꯊꯣꯡꯅꯥꯎ ꯃꯄꯥꯗ ꯅꯦꯠꯋꯥꯛ ꯊꯤꯕ ꯁꯨꯡꯌꯥ ꯌꯥꯔꯣꯏ꯫ ꯀꯔꯤꯅꯣ? ꯃꯈꯣꯏ ꯕꯥꯕꯨꯅ ꯇꯧꯕꯤꯔꯤꯁꯤ ꯀꯔꯤꯅꯣ? ꯑꯩꯃ ꯂꯩꯅ ꯂꯩꯅ ꯅꯃꯧ ꯅꯨꯄꯤꯒꯤ ꯊꯣꯡꯅꯥꯎ ꯃꯄꯥꯗ ꯌꯦꯡꯉꯨꯔꯤꯗꯨꯕꯨ ꯅꯃꯧ ꯅꯨꯄꯤꯁꯤꯅ ꯑꯩꯉꯣꯟꯗꯒꯤ ꯀꯌꯥ ꯌꯥꯝꯅ ꯐꯖꯕ ꯍꯦꯜꯂꯒꯦ? ꯀꯔꯤ ꯍꯦꯜꯂꯒꯦꯕ? ꯉꯥꯏꯈꯣꯗ ꯃꯃꯥ, ꯑꯗꯨꯒꯤ ꯋꯥ ꯅꯠꯇꯦꯕ꯫ ꯐꯖꯕꯕꯨꯗꯤ ꯅꯪꯅ ꯌꯥꯝ ꯍꯦꯜꯂꯤꯗ꯫ ꯍꯥ? ꯀꯔꯤ ꯍꯥꯏꯕ ꯍꯧꯖꯤꯛꯀꯤꯗꯣ? ꯅꯨꯄꯥ, ꯀꯩꯅꯣ ꯅꯄꯥꯅ ꯍꯥꯏꯁꯦ? ꯅꯄꯥꯁꯦ, ꯅꯃꯥꯁꯦ ꯑꯩꯉꯣꯟꯗ ꯐꯖꯕ ꯍꯦꯜꯂꯦ ꯍꯥꯏꯔꯒ ꯅꯪꯅ ꯇꯨꯃꯤꯟꯅ ꯁꯨꯝ ꯂꯦꯞꯇꯨꯅ ꯂꯩꯁꯤ ꯀꯔꯤꯅꯣ? ꯅꯪ ꯃꯅꯁꯤ ꯄꯥꯟꯖꯗ꯭ꯔꯕ꯭ꯔꯣ? ꯀꯔꯤꯃꯠꯇ ꯍꯥꯏꯕ ꯉꯝꯗ꯭ꯔꯕ꯭ꯔꯥ ꯍꯥꯏꯕꯅꯦ ꯅꯪ ꯍꯥꯏꯁꯦ, ꯅꯪ ꯍꯥꯏꯁꯦ꯫ ꯍꯥꯏ, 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 ꯃꯧꯅꯥꯎ! ꯋꯥ ꯍꯥꯏꯒꯦ ꯇꯥꯎ꯫ ꯅꯪꯅ ꯅꯪꯒꯤ ꯅꯨꯄꯥꯗ ꯅꯁꯛ ꯐꯖ ꯂꯣꯏꯗꯅ ꯅꯪꯅ ꯁꯨꯔꯨ ꯁꯨꯔꯨ ꯅꯩꯔꯤꯗꯣ, ꯅꯪꯒꯤ ꯅꯨꯄꯥꯅ ꯅꯪꯒꯤ ꯅꯁꯛꯇꯣ ꯐꯖꯍꯟꯕ ꯉꯝꯕ ꯅꯠꯇꯦ꯫ ꯁꯦ, ꯁꯛꯑꯕ ꯃꯥꯏꯊꯣꯡ ꯍꯥꯏꯕꯁꯦ, ꯆꯦꯍꯔꯥ ꯍꯥꯏꯕꯁꯤꯗꯤꯅꯦ, ꯏꯁꯣꯔꯅ ꯁꯦꯝꯃꯛꯄ ꯀꯣ꯫ ꯅꯪ ꯑꯩꯒꯅꯦ ꯁꯛꯇ ꯂꯝꯕꯥ ꯇꯧꯕꯗꯤ ꯌꯦꯡꯉꯧ꯫ ꯅꯪꯗꯤ ꯑꯥ ꯂꯩꯍꯧꯔꯦꯗ, ꯌꯥꯝ ꯊꯥꯞꯈ꯭ꯔꯦꯗ ꯅꯪ꯫ ꯑꯥꯗ ꯃꯩ ꯃꯃꯨꯠ ꯁꯤꯕꯁꯤ ꯎꯕꯨ ꯎꯗ꯭ꯔꯦꯗ꯫ ꯌꯥꯝ ꯊꯥꯞꯈ꯭ꯔꯦ꯫ ꯑꯣ, ꯍꯅꯨꯕꯤ! ꯌꯥꯝ ꯎꯁꯤꯠꯇꯦꯕ ꯁꯤ꯫ ꯅꯣꯛꯄꯗ ꯍꯌꯤꯡ ꯆꯞꯄꯤ꯫ ꯅꯪꯅ ꯐꯅ ꯐꯖꯔꯕꯁꯨꯅꯦ ꯏꯕꯦꯝꯃ, ꯌꯥꯝ ꯈꯨꯏꯔꯕ ꯕꯔ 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 ꯍꯦꯛ ꯄꯜꯂꯕ ꯂꯩ꯫ ꯅꯕꯦꯝꯃ ꯑꯩꯈꯣꯏꯁꯤꯅ ꯌꯥꯝ ꯐ꯭ꯔꯦꯁ ꯑꯣꯏꯔꯤꯕ ꯏꯁꯥꯁꯦ ꯇꯀ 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 ꯍꯦꯛ ꯇꯦꯛꯂꯤꯕ ꯂꯩ, ꯈꯪꯉꯦꯗꯅ? ꯁꯥ, ꯁꯥ, ꯅꯪꯁꯤ ꯇꯀ ꯇꯀ ꯇꯦꯛꯏꯕꯅꯤꯅꯦ꯫ ꯈꯪꯗ꯭ꯔꯣ? ꯅꯪꯁꯤ ꯇꯀ ꯇꯀ ꯇꯦꯛꯏꯕꯅꯦꯕ꯫ ꯅꯪ ꯈꯪꯗ ꯃꯥꯜꯂꯦ, ꯇꯥꯃꯣ꯫ ꯁꯛꯇꯥꯃꯛꯅ ꯆꯟꯗꯣꯟꯖꯩ ꯍꯦꯛ ꯃꯥꯜꯂꯗꯤ꯫ ꯑꯦ, ꯆꯟꯗꯣꯟꯖꯩ ꯃꯥꯟꯕꯤ꯫ ꯁꯤ ꯇꯧꯔꯣꯏꯗꯕ ꯇꯥꯃꯣ! ꯑꯩꯕꯨ ꯅꯃꯥꯅ ꯆꯟꯗꯣꯟꯖꯩ ꯃꯥꯟꯕꯤ ꯍꯥꯏꯔꯦ꯫ ꯏꯃꯥ! ꯍꯦꯔꯥ ꯏꯃꯥ! ꯋꯥ ꯉꯥꯡꯅꯕꯁꯤ ꯕ꯭ꯔꯦꯛ ꯈꯔ ꯐꯥꯅꯁꯤꯗ ꯋꯥ ꯉꯥꯡꯕꯗ ꯀꯔꯤ? ꯏꯃꯥ! ꯀꯩꯗꯧꯕꯩ ꯕ꯭ꯔꯦꯛ ꯐꯥꯒꯗꯧꯔꯤꯕ? ꯀꯔꯤꯁꯨ ꯂꯩꯇ꯭ꯔꯕꯤ꯫ ꯉꯔꯥꯡꯒꯤ ꯉꯈꯥꯎꯕꯤ ꯃꯥꯅꯁꯨ ꯑꯩꯉꯣꯟꯗ ꯑꯈꯨꯏꯕꯤ ꯀꯥꯏꯅ꯫ ꯑꯗꯨꯗ ꯑꯩꯁꯨ ꯃꯉꯣꯟꯗ ꯆꯟꯗꯣꯟꯖꯩ ꯃꯥꯟꯕꯤꯅ ꯍꯥꯏꯕ ꯇꯥꯕ꯫ ꯑꯃꯨꯛꯇꯕꯨ ꯅꯠꯇꯦ, ꯑꯅꯤꯔꯛꯄꯨ ꯍꯥꯏꯒꯦ꯫ ꯑꯅꯤꯔꯛꯄꯨ ꯅꯠꯇꯦ, ꯑꯍꯨꯝꯂꯛꯄꯨ ꯍꯥꯏꯒꯦ꯫ ꯑꯍꯨꯝꯂꯛꯄꯨ ꯅꯠꯇꯦ, ꯈꯣꯟꯊꯥꯕꯨ ꯌꯩꯅꯕ ꯍꯥꯏꯒꯦꯅꯦ꯫ ꯍꯦ! ꯆꯟꯗꯣꯟꯖꯩ ꯃꯥꯟꯕꯤ, ꯕꯤ, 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 ꯕꯤ꯫ ꯈꯣꯟꯊꯥ ꯌꯩꯔꯤꯃꯦ ꯁꯤ꯫ ꯇꯥꯃꯣ! ꯑꯣ, ꯇꯥꯃꯣ! ꯍꯥꯎ, ꯍꯥꯎ꯫ ꯉꯁꯤꯗꯤ ꯃꯤꯁꯤꯡ ꯑꯁꯦ ꯏ ꯅꯥꯏ ꯇꯥꯕ ꯌꯥꯎꯅꯤ, ꯑꯗꯨ ꯏ ꯅꯥꯏ ꯁꯣꯏ ꯇꯥꯅꯅꯦꯕ ꯉꯁꯤ꯫ ꯁꯤ ꯍꯤꯡꯅ ꯍꯤꯡ ꯇꯥꯅꯦꯕ꯫ ꯍꯣꯏ, ꯍꯣꯏ꯫ ꯉꯥꯏꯈꯣ, ꯉꯥꯏꯈꯣ꯫ ꯏꯆꯥ, ꯏꯃꯧꯁꯥ꯫ ꯑꯦ, ꯅꯪ ꯁꯣꯝꯗ ꯉꯥꯏꯈꯣ꯫ ꯁꯛꯀꯤꯗꯃꯛꯇ ꯏ ꯅꯥꯏ ꯇꯥꯅꯕ ꯍꯧꯅꯗꯦ꯫ ꯇꯧꯕꯒꯤꯕꯨꯗꯤ ꯏꯄꯥꯒꯤ ꯏꯕꯨꯡꯉꯣ ꯑꯋꯥꯡꯕ꯫ ꯕꯕꯥ꯫ ꯅꯃꯥꯁꯦ ꯑꯩꯅ ꯄꯥꯈꯪ ꯑꯣꯏꯔꯤꯉꯩꯗ, ꯅꯃꯥꯅ ꯂꯩꯁꯥꯕꯤ ꯑꯣꯏꯔꯤꯉꯩꯗ ꯀꯣꯏꯔꯛꯄ ꯃꯇꯝꯗ, ꯕꯕꯥ꯫ ꯑꯩꯒꯤ ꯃꯔꯨꯞ ꯃꯄꯥꯡ ꯃꯌꯥꯝ ꯑꯗꯨꯅ ꯍꯥꯏꯈ꯭ꯔꯤꯕꯅꯤ꯫ ꯕꯕꯥ꯫ ꯀꯔꯤ? ꯄꯨꯅꯝ ꯗꯤꯂꯣꯜ ꯃꯥꯜꯂꯤ꯫ ꯑꯁꯦꯡꯕ ꯍꯥꯏꯕꯅꯦ꯫ ꯍꯥꯏꯕꯅꯦ꯫ ꯃꯈꯣꯏ ꯕꯥꯕꯨ ꯍꯥꯏꯅꯩꯀꯣ꯫ ꯍꯥꯏ, ꯍꯥꯏ, ꯍꯥꯏ꯫ ꯅꯣꯏꯅ ꯈꯪꯉꯨꯗ ꯇꯧꯔꯤꯅꯦ꯫ ꯍꯥꯏꯅꯕꯅꯦ ꯑꯁꯦꯡꯕꯅꯦ꯫ ꯃꯣꯏ ꯈꯪꯗ ꯇꯧꯔꯤ꯫ ꯊꯥꯖꯗꯦ꯫ ꯌꯦꯡꯉꯨ, ꯌꯦꯡꯉꯨ꯫ ꯍꯣꯏ, ꯌꯦꯡꯉꯣ, ꯏꯁ, ꯏꯁ꯫ ꯁꯦ, ꯌꯦꯡꯉꯨ, ꯌꯦꯡꯉꯨ꯫ ꯏꯃꯥ! ꯃꯥꯟꯕꯅꯦ꯫ ꯃꯥꯟꯕꯅꯦ꯫ ꯅꯣꯏ ꯎꯍꯟꯒꯦ ꯇꯧꯔꯤꯅꯦ꯫ ꯃꯈꯣꯏ ꯇꯥꯃꯣ! ꯑꯣ, ꯑꯌꯤꯡꯕꯤ, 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 ꯑꯌꯤꯡꯕꯤ꯫ ꯃꯤꯒꯤꯗꯤ ꯅꯄꯥꯁꯦ, ꯅꯃꯥꯁꯦ, ꯄꯨꯅꯝ ꯗꯤꯂꯣꯜ ꯃꯥꯜꯂꯦꯕꯨ ꯌꯧꯈ꯭ꯔꯦ꯫ ꯑꯗꯨꯒ ꯅꯪꯅ ꯇꯨꯃꯤꯟꯅ ꯁꯨꯝ ꯆꯨꯞꯇꯨꯅ ꯂꯦꯞꯇꯨꯅ ꯂꯩꯔꯤꯁꯦ ꯀꯩꯒꯤꯅꯣ ꯍꯥꯏꯕ? ꯌꯦꯡꯉꯣ, ꯑꯩꯁꯦ ꯀꯅꯥ ꯃꯥꯜꯂꯦ? ꯁꯦ! ꯌꯦꯡꯉꯣꯕ ꯁꯦ, ꯑꯩꯁꯦ ꯀꯅꯥ ꯃꯥꯟꯒꯦ ꯑꯃꯨꯛꯇ ꯌꯦꯡꯉꯣꯕ ꯁꯦ꯫ ꯀꯅꯥ ꯃꯥꯜꯂꯤ ꯌꯦꯡꯉꯣꯕ꯫ ꯑꯏꯪꯕꯤ꯫ ꯍꯥꯎ꯫ ꯑꯏꯪꯕꯤ, ꯍꯥꯏꯔꯣꯏꯍꯦ꯫ ꯀꯩꯅꯣ ꯍꯥꯏꯁꯤꯕꯣ? ꯑꯩꯁꯦ ꯀꯅꯥ ꯃꯥꯟꯒꯦ ꯑꯝꯇ ꯌꯦꯡꯉꯣꯕ ꯁꯦ꯫ ꯍꯥꯏꯌꯨ ꯍꯥꯏꯔꯣ? ꯍꯣꯏ꯫ ꯍꯥꯏꯌꯨ ꯍꯥꯏꯔꯣ? ꯑꯏꯪꯕꯤ, ꯑꯏꯪꯕꯤ, ꯅꯪꯁꯦ ꯀꯅꯥ ꯃꯥꯜꯂꯤ ꯍꯥꯏꯗ꯭ꯔꯗꯤ ꯈꯪꯗꯦꯍꯦ꯫ ꯑꯗꯨꯗꯤ ꯃꯥꯜꯂꯣꯏꯕ, ꯑꯃꯥꯟꯕ ꯂꯩꯔꯣꯏꯕ꯫ ꯅꯪ ꯃꯥꯜꯂꯣꯏꯌꯦ꯫ ꯅꯪꯅ ꯍꯥꯏꯁꯤꯕꯨ ꯑꯩꯕꯨ ꯏꯃꯥ ꯁꯤꯕ ꯃꯥꯡꯗ ꯊꯤꯔꯦꯅ ꯍꯥꯏꯔꯣ ꯑꯩꯕꯨ? ꯊꯤ ꯍꯥꯏꯕ ꯅꯠꯇꯦꯍꯦ꯫ ꯑꯗꯨꯗꯤ ꯀꯩꯅꯣ ꯍꯥꯏꯔꯣꯗꯅ꯫ ꯁꯪꯁꯥꯔꯁꯤꯗ ꯐꯖꯕꯤ ꯃꯌꯥꯝꯁꯦ ꯁꯤꯒ ꯆꯥꯡꯗꯝꯅꯕ ꯌꯥꯗꯦ ꯍꯥꯏꯕꯅꯦꯕ ꯅꯪꯁꯦ꯫ ꯀꯩ ꯍꯥꯏꯅꯤ, ꯍꯔꯥꯎꯔꯅꯤ꯫ ꯑꯣ, ꯑꯩ ꯚꯥꯞ ꯇꯥꯔꯦ, ꯚꯥꯞ ꯇꯥꯔꯦ꯫ ꯑꯗꯨ ꯅꯪꯅ ꯍꯥꯏꯁꯤ ꯑꯩꯅ ꯏꯃꯥꯗꯒꯤ ꯐꯖꯕꯁꯦ ꯗꯃꯥ ꯑꯃ ꯍꯦꯜꯂꯦ ꯍꯥꯏꯕ ꯅꯠꯇ꯭ꯔꯣ? ꯍꯦꯜꯂꯦ, ꯅꯪꯅ ꯍꯦꯜꯂꯦ꯫ ꯍꯦꯜꯂꯦ, ꯅꯪꯅ ꯍꯦꯜꯂꯦ꯫ ꯃꯈꯣꯏ ꯄꯥꯕꯨꯡ ꯁꯨꯃꯥꯏꯅ ꯇꯧꯁꯨ ꯀꯥꯟꯅꯔꯣꯏ꯫ ꯁꯦ, ꯑꯃꯨꯛꯇꯗꯅꯦ ꯑꯩꯈꯣꯏꯅꯤꯁꯦ ꯆꯞ ꯃꯥꯟꯅꯅꯅꯦ ꯍꯥ ꯍꯥ ꯌꯣ ꯑꯣ ꯑꯣ ꯑꯝꯇ ꯍꯥꯏꯁꯦ꯫ ꯉꯁꯥꯏꯗꯨꯅ ꯏꯀꯣꯗꯣ ꯁꯨꯝ ꯆꯤꯡꯊꯔꯛꯄꯅꯤꯗꯅ, ꯑꯗꯨ ꯑꯃꯨꯛ ꯁꯨꯝ ꯆꯤꯡꯈꯠꯁꯦꯕ꯫ ꯇꯧꯁꯦꯕ꯫ ꯑꯣ, ꯑꯣ, ꯍꯥꯏꯁꯦꯕ꯫ ꯑꯣ, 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 ꯍꯥꯏꯕ ꯇꯧꯁꯦ꯫ ꯑꯣ, ꯑꯗꯨꯗꯤ ꯍꯥꯏꯁꯤꯅꯦ꯫ ꯑꯍꯥꯏ, ꯑꯣ, ꯑꯣ, ꯑꯣ꯫ ꯇꯧꯒꯦꯕ, ꯆꯥ ꯆꯥ ꯇꯧꯁꯦꯕ ꯃꯁꯤ꯫ ꯃꯈꯣꯏ ꯇꯥꯃꯣ, ꯑꯩꯅꯦ ꯊꯛꯁꯤ ꯈꯥꯁꯤ ꯕꯦꯕꯥꯔ ꯂꯩꯇꯦ ꯍꯥꯏꯒꯦ ꯍꯥꯏꯖꯔꯁꯅꯨ꯫ ꯂꯋꯥꯏ ꯂꯤꯝꯐꯨꯗ ꯃꯁꯝ ꯃꯅꯥ ꯃꯉꯥ ꯇꯔꯥ ꯄꯥꯜꯂꯤꯁꯦ ꯐꯣꯏꯔꯒꯦ ꯉꯁꯤꯗꯤ꯫ ꯌꯥꯗꯦꯍꯦ! ꯍꯥꯏ, ꯍꯥꯏ, ꯍꯥꯏ꯫ ꯃꯥꯟꯅꯒꯅꯨ, ꯃꯥꯟꯅꯒꯅꯨ, ꯏꯃꯥꯒ ꯃꯥꯟꯅꯒꯅꯨ꯫ ꯀꯔꯤꯒꯤ ꯃꯥꯟꯅꯗꯕ? ꯁꯦ, ꯑꯩ ꯋꯥꯏꯒꯦ꯫ ꯑꯩꯁꯨ ꯀꯌꯥ ꯌꯥꯔꯣꯏ꯫ ꯁꯦ, ꯏꯃꯥꯒ ꯃꯥꯟꯅꯒꯅꯨ, ꯏꯃꯥꯒ ꯃꯥꯟꯅꯒꯅꯨꯕ꯫ ꯌꯥꯗꯦ꯫ ꯌꯥꯔꯣꯏ꯫ ꯑꯏꯪꯕꯤ, ꯑꯏꯪꯕꯤꯅ ꯏꯃꯥꯒ ꯃꯥꯟꯅꯒꯅꯨ꯫ ꯑꯩ ꯉꯝꯊꯣꯛꯀꯅꯤ꯫ ꯇꯧꯅꯨ, ꯇꯧꯅꯨ꯫ ꯍꯥꯏ, ꯍꯥꯏ, ꯍꯥꯏ꯫ ꯑꯏꯪꯕꯤ꯫ ꯅꯃꯥꯒꯤ ꯑꯃ ꯂꯩꯕꯅꯤꯀꯣ꯫ ꯇꯧꯅꯨ, ꯇꯧꯅꯨ, ꯇꯧꯅꯨ꯫ ꯑꯦ, ꯇꯧ꯫ ꯑꯩꯅ ꯇꯧꯅꯨ ꯍꯥꯏꯗ꯭ꯔꯣ? ꯈꯨꯍꯥꯏ ꯑꯃꯗ ꯕ꯭ꯔꯣꯛ, ꯕ꯭ꯔꯣꯛ, ꯕ꯭ꯔꯣꯛ ꯀꯦꯟꯗꯧꯕ ꯅꯥꯅ ꯆꯣ꯫ ꯑꯩꯉꯣꯟꯗ ꯈꯨꯏꯕꯤ ꯀꯥꯏꯅ꯫ ꯑꯗꯨ ꯇꯦꯝꯃꯅꯤꯅꯦ꯫ ꯃꯁꯤ ꯃꯈꯣꯏ ꯃꯃꯥ ꯍꯧꯔꯒꯦꯗꯣ꯫ ꯊꯥꯏꯅꯒꯤ ꯂꯩꯁꯥꯔꯤꯉꯩꯒꯤ ꯀꯦꯔꯦꯠ ꯀꯔꯥꯇꯤ ꯃꯥꯔꯁꯦꯜ ꯑꯥꯔꯠꯀꯗꯣ꯫ ꯉꯥꯏꯈꯣ꯫ ꯍꯧꯖꯤꯛ ꯇꯧꯊꯣꯔꯛꯑꯦ, ꯐꯨꯗꯣꯔꯛꯑꯒꯦ꯫ ꯑꯉꯥꯡꯒ ꯃꯥꯟꯅꯗ꯭ꯔꯣ? ꯌꯥꯝ ꯎꯁꯤꯠꯇꯦꯕ꯫ ꯉꯥꯏꯈꯣ꯫ ꯑꯉꯥꯡꯒ ꯃꯥꯟꯅꯅꯨ ꯃꯤ꯫ ꯌꯥꯝ ꯄꯦꯟꯗꯦꯕ ꯑꯩ꯫ ꯇꯧꯅꯣꯕ ꯃꯃꯥ ꯅꯪꯕꯣ꯫ ꯑꯦ, ꯑꯦ, ꯑꯦ꯫ ꯑꯉꯥꯡꯒ ꯃꯥꯟꯅꯅꯨ꯫ ꯑꯉꯥꯡꯒ ꯃꯥꯟꯅꯅꯨ꯫ ꯑꯦ, ꯌꯥꯔꯦ, ꯌꯥꯝ ꯎꯁꯤꯠꯇꯦ꯫ ꯌꯥꯝ ꯎꯁꯤꯠꯇꯦꯕ꯫ ꯑꯦ, ꯑꯦ꯫ ꯑꯉꯥꯡꯒ ꯃꯥꯟꯅꯅꯨ꯫ ꯑꯉꯥꯡꯒ, ꯑꯉꯥꯡꯒ ꯃꯥꯟꯅꯅꯨꯕ꯫ ꯏꯃꯥ! ꯎꯁꯤꯠꯇꯦꯕ, ꯌꯥꯝ ꯎꯁꯤꯠꯇꯦꯕ꯫ ꯌꯥꯔꯦ, ꯍꯦꯔꯥ! ꯌꯥꯔꯦ, ꯌꯥꯔꯦ, ꯌꯥꯔꯦ꯫ ꯍꯦꯔꯥ, ꯏꯃꯥ! ꯏꯃꯥ, ꯍꯦꯔꯥ! ꯏꯃꯥꯅ ꯑꯍꯟꯅꯤ! ꯅꯃꯧ ꯅꯨꯄꯤꯅ ꯑꯉꯥꯡꯅꯤ! ꯑꯉꯥꯡ ꯃꯥꯅ ꯈꯔ ꯉꯝꯃꯟ ꯌꯥꯗ꯭ꯔꯣ, ꯏꯃꯥ? ꯑꯗꯨꯅꯦꯕ꯫ ꯉꯝꯍꯜꯂꯨ ꯀꯥꯏꯅꯤ꯫ ꯀꯔꯤꯕ? ꯉꯝꯍꯜꯂꯨ ꯀꯥꯏꯅꯤ꯫ ꯅꯪꯅ ꯉꯥꯡꯉꯤꯗꯨ ꯀꯔꯤ ꯍꯥꯏꯕ? ꯍꯥ? ꯅꯪ ꯑꯩꯁꯤ ꯀꯅꯥ ꯑꯣꯏꯅ ꯎꯏ? ꯑꯩꯁꯦ ꯅꯃꯥꯒꯤꯅꯤꯅꯦ ꯍꯩ꯫ ꯑꯗꯨꯗꯤ ꯑꯩꯁꯨ ꯅꯃꯧꯒꯤ꯫ ꯑꯗꯨꯅꯦꯕ, ꯑꯗꯨꯝ ꯍꯥꯏꯌꯣ꯫ ꯑꯩꯈꯣꯏ ꯕꯥꯕꯣ, ꯀꯥꯟꯅꯔꯔꯣꯏ꯫ ꯑꯗꯨꯗꯤ ꯁꯨꯃꯥꯏꯅ ꯇꯧꯔꯁꯤ, ꯄ꯭ꯌꯥꯔ ꯄ꯭ꯌꯥꯔ, ꯂꯝꯕꯥ ꯂꯝꯕꯥ꯫ ꯍꯧꯖꯤꯛ ꯃꯤꯌꯥꯝ ꯃꯃꯥꯡꯁꯤꯗꯅꯦ, ꯍꯧꯖꯤꯛ ꯌꯥꯏ ꯌꯥꯏ ꯋꯥ ꯋꯥ ꯂꯥꯎꯅꯕ ꯇꯥꯔꯦꯗꯅ꯫ ꯇꯧꯔꯁꯤ, ꯂꯝꯕꯥ ꯂꯝꯕꯥ, ꯄ꯭ꯌꯥꯔ ꯄ꯭ꯌꯥꯔ꯫ ꯁꯦ, ꯔꯦꯗꯤ? ꯃꯈꯣꯏ ꯇꯥꯃꯣ, ꯃꯧꯅꯥꯎ꯫ ꯉꯝꯊꯣꯛꯅꯔꯁꯦ꯫ ꯂꯥ, ꯂꯥ, come on. ꯌꯥꯔꯣꯏ, ꯅꯥꯈꯩ ꯑꯃ ꯁꯦꯝꯗꯣꯛꯑꯗꯤ ꯌꯥꯔꯣꯏ꯫ ꯑꯩ ꯉꯝꯃꯣꯏ꯫ ꯅꯪꯅ ꯏꯀꯨꯕꯣꯛꯀ ꯑꯩꯅ ꯏꯅꯦꯝꯕꯣꯛꯀ ꯄ꯭ꯌꯥꯔ ꯄ꯭ꯌꯥꯔ꯫ ꯂꯥ, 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 ꯂꯥ꯫ ꯑꯩ ꯇꯧ ꯍꯥꯏꯔꯣ? ꯍꯣꯏ꯫ ꯑꯦꯔꯥ, ꯑꯗꯨ ꯌꯥꯝ ꯊꯧ ꯇꯥꯕꯤ ꯀꯩꯅꯣ, ꯑꯦꯔꯥ꯫ ꯑꯦꯔꯥ꯫ ꯂꯥ, ꯂꯥ, ꯂꯥ꯫ ꯍꯜꯂꯣ꯫ ꯂꯥꯛꯑꯦ꯫ ꯃꯁꯤ ꯐꯣꯟꯗ ꯌꯥꯝ ꯁꯥꯎꯅꯤꯡꯉꯤꯁꯦ꯫ ꯂꯥꯛꯑꯦ꯫ ꯀꯔꯤ ꯀꯔꯕꯥꯔ ꯇꯧꯔꯤ? ꯃꯁꯛꯁꯤꯡꯁꯦ ꯌꯦꯡꯅꯤꯡꯗꯦ, ꯆꯪꯉꯣ ꯍꯥꯏꯌꯣ꯫ ꯉꯥꯏꯈꯣ, ꯀꯅꯥꯏ ꯐꯣꯟꯅꯣ? ꯃꯐꯝ ꯃꯇꯝ ꯈꯪꯗꯅ ꯇꯥꯟꯖꯥ ꯃꯤꯖꯥ ꯈꯪꯅ ꯐꯣꯟ ꯂꯩ ꯇꯧꯁꯤꯜꯂꯛꯏꯗꯣ ꯀꯅꯥꯅꯣꯗꯣ? ꯏꯅꯦ, ꯀꯝꯄꯅꯤꯒꯤ ꯈꯣꯟꯖꯦꯜ ꯅꯨꯡꯁꯤꯕꯤ ꯅꯨꯄꯤ ꯃꯆꯥ ꯑꯃꯒꯤ ꯐꯣꯟꯅꯦꯕ꯫ ꯑꯣ, ꯑꯃꯨꯛ ꯐꯣꯟ ꯇꯧꯔꯛꯇ꯭ꯔꯕꯅꯦ꯫ ꯑꯩ ꯊꯤꯅ ꯆꯩꯒꯦ꯫ ꯐꯣꯟ ꯇꯧꯕ ꯄꯤꯔꯛꯑꯣ꯫ ꯌꯥꯔꯣꯏ, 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 ꯃꯃꯥ꯫ ꯀꯔꯤꯒꯤ, ꯀꯔꯤꯒꯤ? ꯅꯪꯅ ꯊꯤꯅ ꯆꯩꯔꯨꯕ ꯌꯥꯔꯣꯏ꯫ ꯀꯩꯗꯧꯕ ꯌꯥꯔꯣꯏꯗꯣꯏꯕ? ꯃꯤ ꯀꯝꯄꯅꯤꯒꯤ ꯇꯣꯂꯣꯞ ꯌꯥꯝꯅ ꯆꯥꯎꯅ ꯆꯥꯔꯤꯕꯤ ꯅꯨꯄꯤꯅꯦꯕ꯫ ꯅꯪꯅ ꯊꯤꯅ ꯆꯩꯔꯨꯕꯗ ꯄꯨꯂꯤꯁ ꯊꯥꯔꯛꯑꯒ ꯅꯪ ꯐꯥꯈ꯭ꯔꯗꯤ? ꯀꯔꯤ, ꯑꯩ ꯄꯨꯂꯤꯁ ꯑꯩ ꯐꯥꯒꯗꯣꯔꯤꯕ? ꯂꯥꯛꯁꯅꯨ, ꯐꯥꯔꯁꯅꯨ꯫ ꯍꯦꯛ ꯂꯥꯛꯄ ꯑꯩꯅ ꯍꯥꯏꯗꯣꯏꯅꯦ, ꯑꯩꯒꯤ ꯕꯣꯔꯥ ꯍꯧꯅꯕ ꯖꯔꯞꯁꯦ ꯁꯦ ꯀꯜꯂꯨꯔꯦꯅ ꯍꯥꯏꯒꯗꯣꯏꯅꯦ꯫ ꯎꯁꯤꯠꯇꯦꯕ ꯌꯥꯝꯅ꯫ ꯃꯐꯝ ꯍꯧꯖꯤꯛ ꯇꯧꯔꯦꯕ꯫ ꯄꯤꯔꯛꯑꯣ꯫ ꯑꯩ ꯌꯥꯔꯣ, ꯌꯥꯔꯣ꯫ ꯄꯤꯔꯛꯑꯣ꯫ ꯑꯩ ꯊꯤꯅ ꯆꯩꯒꯦ, ꯃꯣꯏꯅ ꯇꯧꯔꯛꯇ꯭ꯔꯕ꯫ ꯌꯥꯝ ꯎꯁꯤꯠꯇꯦꯕ ꯑꯩꯉꯣꯟꯗ꯫ ꯍꯜꯂꯣ? ꯍꯜꯂꯣ? ꯏꯁ, ꯃꯈꯣꯡꯁꯦ ꯍꯦꯜꯂꯦ ꯒꯥꯏ꯫ ꯑꯦ, ꯌꯣ, ꯅꯪ ꯀꯅꯥꯅꯣ? ꯅꯪ ꯑꯩ ꯃꯁꯛ ꯈꯪꯕ꯭ꯔꯥ? ꯍꯥ? ꯅꯪ ꯑꯩ ꯕꯣꯔꯥ ꯍꯧꯅꯕ ꯖꯔꯞꯁꯤꯅ ꯍꯧꯖꯤꯛ ꯀꯜꯂꯨꯔꯦ ꯅꯪ꯫ ꯅꯪ ꯑꯩ ꯀꯅꯥꯅꯣ ꯃꯁꯛ ꯈꯪꯕ꯭ꯔꯣ? ꯎꯁꯤꯠꯇꯕ꯭ꯔꯣ? ꯌꯥꯔꯔꯣꯏ꯫ ꯅꯪ ꯐꯣꯟ ꯑꯃꯨꯛ ꯇꯧꯔꯛꯑꯣ꯫ ꯌꯥꯔꯔꯣꯏ, ꯃꯃꯥ꯫ ꯅꯪ ꯐꯣꯟ ꯑꯃꯨꯛ ꯇꯧꯔꯛꯑꯣ ꯈꯪꯒꯗꯕꯅꯤ꯫ ꯌꯥꯔꯔꯣꯏ, ꯌꯥꯝ ꯎꯁꯤꯠꯇꯦꯕ ꯑꯩꯉꯣꯟꯗ꯫ ꯌꯥꯝ ꯎꯁꯤꯠꯇꯦꯕ ꯃꯗꯨ꯫ ꯍꯜꯂꯣ? ꯍꯜꯂꯣ? ꯇꯥꯃꯣ ꯃꯤꯁ ꯀꯣꯜ꯫ ꯍꯥꯎ, ꯈꯔ ꯍꯧꯅ ꯍꯥꯏꯔꯛꯑꯣ꯫ ꯇꯥꯃꯣ ꯃꯤꯁ ꯀꯣꯜ꯫ ꯍꯥꯎ, ꯍꯥꯎ, ꯍꯥꯎ꯫ ꯅꯨꯄꯤꯗꯨꯕꯨ ꯀꯅꯥꯅꯣ? ꯁꯣꯅꯣ ꯆꯨꯕ ꯋꯥ ꯌꯥꯝ ꯉꯥꯡꯉꯤꯅ꯫ ꯍꯦꯔꯥ, ꯑꯩꯈꯣꯏ ꯏꯃꯥꯅꯦꯕ꯫ ꯑꯩ ꯂꯥꯏꯔꯤꯛ ꯄꯥꯗꯦꯅ ꯉꯥꯡꯉꯤꯅꯦꯕ꯫ ꯑꯩ ꯅꯪꯉꯣꯟꯗ ꯑꯃꯨꯛ ꯇꯧꯔꯛꯀꯦꯀꯣ, ꯇꯥꯝꯅꯥ꯫ ꯅꯪ ꯊꯝꯃꯣꯕ, ꯊꯝꯃꯣꯕ꯫ ꯉꯥꯏꯈꯣ, ꯀꯔꯤ ꯍꯥꯏꯅꯤꯅꯣ? ꯀꯝꯄꯅꯤꯒꯤ ꯅꯨꯄꯤꯗꯨꯒ ꯑꯃꯨꯛ ꯖꯨꯖꯨ ꯇꯧꯅꯩꯗꯣ ꯀꯔꯤ ꯍꯥꯏꯅꯣ? ꯃꯗꯨ ꯀꯝꯄꯅꯤꯒꯤ ꯃꯤ ꯑꯣꯏꯔꯔꯣꯏ, ꯑꯩ ꯆꯤꯡꯅꯔꯦ, ꯊꯥꯖꯔꯛꯇ꯭ꯔꯦ꯫ ꯃꯗꯨ ꯁꯨꯡꯑꯣꯏ ꯑꯣꯏꯔꯣꯏ꯫ ꯃꯗꯨ ꯃꯩꯇꯩꯂꯣꯟ ꯉꯥꯡꯉꯦꯕ꯫ ꯃꯤ ꯀꯝꯄꯅꯤꯒꯤ ꯅꯨꯄꯤ ꯃꯩꯇꯩꯂꯣꯟ ꯉꯥꯡꯕ ꯌꯥꯝ ꯂꯩꯔꯝ꯫ ꯑꯣꯏꯔꯣꯏ, ꯑꯣꯏꯔꯣꯏ, ꯑꯣꯏꯔꯣꯏ꯫ ꯑꯩ ꯆꯤꯡꯅꯩ꯫ ꯑꯩꯅꯅꯦ ꯊꯥꯖꯕ ꯑꯃ ꯂꯩ꯫ ꯃꯁꯤ ꯁꯣꯏꯅ ꯑꯣꯏꯒꯗꯣꯏꯅꯤ, ꯁꯣꯏ ꯆꯨꯝꯒꯗꯣꯏꯅꯤ꯫ ꯀꯔꯤ? ꯃꯦꯝꯆꯥ꯫ ꯏꯕꯣ ꯑꯆꯧꯕꯗꯒꯤ ꯃꯦꯝꯆꯥ ꯑꯣꯟꯕ ꯉꯝꯅꯕ ꯍꯣꯠꯅꯔꯤꯕ ꯃꯥꯅ ꯅꯨꯄꯤ ꯈꯣꯟꯖꯦꯜꯗ ꯅꯪꯉꯣꯟꯗ ꯐꯣꯟ ꯇꯧꯁꯤꯜꯂꯛꯄꯅꯦꯕ, ꯅꯠꯇ꯭ꯔꯣ? ꯑꯗꯨꯅꯅꯦ ꯃꯥꯅ ꯃꯐꯝ ꯃꯇꯝ ꯈꯪꯗ꯭ꯔꯤꯗꯣ, ꯑꯗꯨꯅꯅꯦꯕ꯫ ꯑꯦ, ꯃꯦꯝꯆꯥ! ꯑꯍꯤꯡ ꯑꯣꯏꯁꯅꯨ, ꯅꯣꯡꯌꯥꯏ ꯑꯣꯏꯁꯅꯨ, ꯅꯁꯝ ꯈꯔ ꯂꯋꯥꯏꯗ ꯆꯔꯥ ꯆꯔꯥ ꯍꯧꯔꯤꯗꯣ ꯂꯧꯍꯣꯟ ꯐꯣꯏꯗꯧꯅ ꯍꯧꯖꯤꯛ ꯐꯣꯏꯗꯠꯀꯦꯕ꯫ ꯅꯠꯇꯦ꯫ ꯂꯩꯔꯝꯃꯨ, ꯆꯠꯀꯦꯕ ꯃꯌꯨꯝ꯫ ꯅꯠꯇꯦꯕ, ꯃꯦꯝꯆꯥ ꯅꯠꯇꯦꯕ꯫ ꯑꯦ, ꯚꯥꯏ, ꯆꯣꯞ ꯆꯣꯞ ꯆꯦꯟꯈ꯭ꯔꯦ꯫ ꯉꯥꯏꯈꯣꯅꯦ, ꯃꯃꯥ, ꯃꯦꯝꯆꯥ ꯅꯠꯇꯦꯕ꯫ ꯑꯁ, ꯀꯃꯥꯏꯅ ꯇꯧꯅꯤ? ꯍꯜꯂꯣ, ꯇꯥꯃꯣ꯫ ꯀꯩꯅꯣ ꯇꯥꯃꯣ ꯃꯤꯁ ꯀꯣꯜ? ꯐꯣꯟ ꯄꯠ ꯄꯠ ꯀꯛꯊꯠꯂꯤꯗꯨꯕꯣ? ꯅꯪꯒꯤꯁꯦ ꯑꯩꯉꯣꯟꯗ ꯅꯝꯊꯥꯛ ꯇꯧꯔꯤꯕ꯭ꯔꯥ, ꯍꯥ? ꯅꯠꯇꯦ, ꯅꯠꯇꯦ꯫ ꯑꯩ ꯅꯪꯉꯣꯟꯗ ꯀꯔꯝ ꯍꯥꯏꯅ ꯅꯝꯊꯥꯛ ꯇꯧꯒꯗꯧꯔꯤꯕꯅꯣ? ꯑꯁꯨꯛ ꯀꯨꯏꯕꯁꯤ ꯏꯕꯥꯅꯤ ꯐꯣꯟ ꯑꯁꯤꯗ ꯅꯨꯡꯁꯤ ꯋꯥꯔꯤ ꯃꯌꯥꯝ ꯑꯃ ꯁꯥꯔꯤꯁꯤꯗꯤ꯫ I love you. ꯇꯥꯅꯤꯡꯗꯦ꯫ ꯑꯩꯅ ꯎꯅꯁꯦ ꯍꯥꯏꯔꯕꯁꯨ ꯅꯪꯅ ꯁꯪꯗꯦꯅ ꯍꯦꯛꯇ ꯌꯥꯗꯦ꯫ ꯂꯥꯛꯂꯤꯕ ꯁꯟꯗꯦ ꯅꯨꯃꯤꯠ ꯑꯁꯤꯗ ꯀꯩꯊꯦꯜ ꯃꯄꯥꯜꯒꯤ ꯍꯩꯅꯧ ꯃꯈꯣꯡꯗ ꯂꯥꯛꯀꯗꯕꯅꯤ꯫ ꯅꯠꯇ꯭ꯔꯕꯗꯤ ꯑꯩꯉꯣꯟꯗ ꯐꯣꯟ ꯑꯃꯨꯛ ꯍꯟꯅ ꯇꯧꯔꯛꯀꯅꯨ꯫ ꯑꯩꯁꯨ ꯇꯧꯔꯛꯈꯤꯕ ꯐꯣꯟ ꯑꯁꯤꯅ ꯑꯔꯣꯏꯕꯅꯤ꯫ ꯊꯝꯃꯦ꯫ ꯑꯩ, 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 ꯇꯞꯅ, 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 ꯇꯞꯅ꯫ ꯊꯝꯈ꯭ꯔꯦ꯫ ꯑꯣ꯫ ꯃꯥ ꯑꯉꯥꯡꯅꯤ, ꯅꯨꯄꯤ ꯃꯆꯥꯅꯤ, ꯁ꯭ꯀꯨꯜ ꯀꯣꯂꯦꯖ ꯇꯝꯃꯤꯕꯤ ꯅꯨꯄꯤ ꯃꯆꯥꯅꯤ ꯍꯥꯏꯕꯁꯤ ꯑꯩ ꯈꯪꯏ꯫ ꯑꯗꯨꯕꯨ ꯀꯔꯤꯒꯤꯅꯣꯅꯦ? ꯐꯣꯟ ꯑꯁꯤꯗ, ꯃꯥꯒꯤ ꯈꯣꯟꯖꯦꯜ ꯑꯁꯤꯗ ꯑꯩꯅ ꯑꯁꯨꯛ ꯌꯥꯝꯅ ꯉꯥꯎꯔꯤꯕꯁꯤꯕꯨ? ꯆꯍꯤ 60 ꯍꯦꯜꯂꯕ ꯑꯩꯅ ꯅꯨꯄꯤ ꯃꯆꯥ ꯈꯣꯟꯖꯦꯜ ꯇꯅꯧꯕꯤ ꯑꯁꯤꯗ ꯑꯁꯨꯛ ꯌꯥꯝꯅ ꯉꯥꯎꯔꯕ ꯑꯁꯤꯅꯗꯤ, ꯆꯍꯤ ꯅꯧꯔꯤꯕ ꯁꯥꯇ꯭ꯔ ꯁꯥꯇ꯭ꯔꯤ ꯅꯍꯥꯔꯣꯜ ꯀꯌꯥꯗꯗꯤ ꯀꯔꯤ ꯑꯣꯏꯐꯝ ꯊꯣꯛꯏ? ꯑꯣ, ꯇꯥꯝꯅꯥ, ꯑꯩ ꯊꯃꯣꯏ ꯑꯁꯤ ꯀꯥꯏ꯫ ꯑꯩ ꯅꯪꯕꯨ ꯅꯨꯡꯁꯤꯌꯦ꯫ I love you, ꯇꯥꯝꯅꯥ꯫ ꯑꯩ ꯎꯄꯥꯏ ꯑꯃ ꯅꯠꯇ꯭ꯔꯦ ꯍꯥꯏꯔꯒ, ꯎꯄꯥꯏ ꯑꯃ ꯇꯧꯔꯦ ꯍꯥꯏꯔꯒ, ꯈꯣꯟꯖꯦꯜ ꯅꯨꯡꯁꯤꯕꯤ ꯅꯨꯄꯤ ꯃꯆꯥꯁꯦ ꯑꯩ ꯃꯁꯛꯇ ꯑꯣꯏꯔꯕꯁꯨ ꯑꯩ ꯌꯦꯡꯗꯕ ꯌꯥꯗ꯭ꯔꯦ꯫ ꯑꯩ ꯉꯥꯎꯔꯦ꯫ ꯑꯩ ꯉꯥꯎꯔꯦ꯫ ꯑꯩ ꯉꯥꯎꯔꯦ, ꯇꯥꯝꯅꯥ꯫ I love you, ꯇꯥꯝꯅꯥ꯫ ꯅꯍꯥꯛ ꯑꯩꯒꯤ ꯃꯇꯣꯟꯗꯒꯤ ꯚꯥꯏꯔꯁ ꯑꯃꯅ ꯅꯊꯤꯕꯥꯛꯇꯨꯗ ꯄꯥꯜꯂꯒ ꯁꯪꯁꯥꯔꯒꯤ ꯑꯋꯥ ꯄꯣꯠꯂꯨꯝ ꯀꯣꯛꯀꯦꯔꯥ? ꯍꯣꯏ, ꯈꯣꯟ ꯌꯥꯝ ꯀꯟꯈꯠꯂꯛꯀꯅꯨ꯫ ꯅꯪ ꯀꯅꯥꯅꯣ? ꯑꯩ AOCꯒꯤ ꯃꯤꯅꯤ꯫ AOC ꯍꯥꯏꯕꯗꯤ? ꯑꯅꯧꯕ ꯑꯣꯜꯂꯛꯄ ꯀꯃꯤꯇꯤ꯫ ꯃꯁꯤ ꯀꯃꯥꯟꯗꯤꯡ ꯑꯣꯐꯤꯁꯥꯔꯅꯤ꯫ ꯅꯪꯗꯤ ꯀꯔꯝꯕ ꯀꯥꯡꯂꯨꯞꯅꯣ? ꯑꯩꯗꯤ BOCꯒꯤ ꯃꯤꯅꯤ꯫ BOC ꯍꯥꯏꯕꯗꯤ? ꯕꯦꯆꯦꯂꯔ ꯑꯣꯏꯕ ꯀꯃꯤꯇꯤ꯫ ꯂꯨꯞ ꯑꯁꯤꯗ ꯂꯨꯍꯣꯡꯗ꯭ꯔꯤꯕ ꯅꯨꯄꯤꯅ ꯃꯤꯅꯝꯕꯤꯔꯕ ꯃꯤꯑꯣꯏ ꯀꯌꯥ ꯌꯥꯎꯔꯤ꯫ ꯑꯩ ꯏꯁꯥꯃꯛꯁꯨ ꯗꯤꯜꯂꯤꯗ ꯂꯥꯏꯔꯤꯛ ꯇꯝꯂꯨꯔꯕꯅꯤ꯫ ꯏꯃꯥ ꯏꯄꯥꯅ ꯊꯥꯔꯛꯄ ꯄꯩꯁꯥ ꯑꯗꯨꯅ ꯅꯣꯡꯃꯩ ꯁꯦꯀꯦꯟ ꯍꯦꯟ ꯁꯤꯃ ꯂꯩꯔꯒ ꯂꯨꯞ ꯑꯁꯤꯗ ꯀꯣꯄꯔꯦꯟ ꯑꯣꯏꯅ ꯖꯣꯏꯟ ꯇꯧꯔꯛꯄꯅꯤ꯫ ꯑꯩꯗꯤ ꯏꯃꯥ ꯏꯄꯥꯅ ꯏꯆꯤꯟ ꯏꯅꯥꯎ ꯅꯨꯄꯥ ꯑꯍꯨꯝ ꯄꯣꯛꯏ꯫ ꯂꯥꯏꯔꯕ ꯏꯃꯥꯅ ꯍꯣꯇꯦꯜ ꯐꯝꯃꯤ, ꯂꯥꯏꯔꯕ ꯏꯄꯥꯅ ꯒꯤꯂꯥꯁ ꯆꯥꯝꯃꯤ꯫ ꯅꯣꯡ ꯌꯨꯕ ꯌꯨꯝꯗ ꯇꯨꯝꯐꯝ ꯂꯩꯇꯕꯗꯒꯤ ꯃꯤꯒꯤ ꯌꯨꯝ ꯌꯨꯝ ꯆꯠꯇꯨꯅ ꯌꯥꯏ ꯄꯨꯟꯁꯤ꯫ ꯑꯃꯥꯒꯤ ꯑꯃꯥꯅꯦ ꯈꯟꯗꯨꯅ ꯌꯥꯎꯂꯨꯞ ꯑꯁꯤꯗ ꯌꯥꯎꯔꯛꯄꯅꯤ꯫ ꯈꯨꯠ ꯊꯥꯅꯕꯒꯤ ꯃꯍꯨꯠꯇ ꯃꯔꯨꯞ ꯃꯄꯥꯡ ꯑꯣꯏꯕꯅ ꯆꯨꯝꯗ꯭ꯔꯣ? ꯑꯆꯨꯝꯕꯅꯤ ꯃꯔꯨꯞ꯫ ꯄꯥꯏꯔꯤꯕ ꯅꯣꯡꯃꯩꯗꯣ ꯍꯥꯞꯆꯤꯜꯂꯨ꯫ ꯑꯩ ꯈꯛꯇ ꯅꯣꯡꯃꯩ ꯍꯥꯞꯆꯤꯜꯂꯒ ꯅꯪꯅ ꯑꯦꯝ ꯇꯧꯗꯨꯅ ꯂꯩꯔꯗꯤ ꯀꯔꯝꯅ ꯋꯥꯔꯤ ꯁꯥꯗꯣꯏꯕ? ꯑꯆꯨꯝꯕꯅꯤ꯫ Ready? One, two, three. ꯍꯥꯞꯆꯤꯜꯂꯣꯗꯅ꯫ ꯃꯔꯨꯞ, ꯑꯩꯈꯣꯏꯅ ꯃꯤꯑꯣꯏꯁꯤꯡꯗ ꯅꯣꯡꯃꯩ ꯑꯦꯝ ꯇꯧ ꯇꯧꯗꯨꯅ ꯄꯩꯁꯥ ꯈꯥꯏ꯫ ꯃꯈꯣꯏꯅ ꯑꯔꯩꯕꯁꯤꯡꯗꯣ ꯑꯩꯈꯣꯏꯗ ꯖꯣꯔꯣ ꯖꯣꯔꯣ ꯂꯥꯎ ꯄꯤꯊꯣꯛꯂꯦ꯫ ꯃꯈꯣꯏꯒꯤ ꯃꯤꯍꯨꯟ ꯊꯥꯍꯨꯟꯗꯣ ꯊꯛꯇ ꯍꯨꯜꯂꯝꯒꯅꯤ꯫ ꯃꯔꯨꯞꯅ ꯍꯧꯖꯤꯛ ꯑꯩꯉꯣꯟꯗ ꯅꯣꯡꯃꯩ ꯑꯦꯗꯚꯥꯟꯇꯦꯖ ꯄꯪꯂꯧ ꯂꯧꯔꯛꯀꯅꯨ꯫ ꯂꯣꯡꯁꯦꯠꯁꯦ ꯂꯣꯡꯁꯟ ꯁꯟꯅꯤ ꯍꯥꯏ꯫ ꯃꯔꯨꯞꯅ ꯍꯧꯖꯤꯛ ꯑꯩꯉꯣꯟꯗ ꯅꯣꯡꯃꯩ ꯑꯦꯝ ꯇꯧꯔꯛꯄꯗꯣ ꯑꯩꯒꯤ ꯃꯤꯍꯨꯟꯁꯦ ꯂꯋꯥꯏꯗ ꯍꯨꯜꯂꯦ꯫ ꯑꯆꯨꯝꯕꯅꯤ ꯃꯔꯨꯞ꯫ ꯃꯤꯅ ꯑꯩꯉꯣꯟꯗ ꯑꯦꯝ ꯇꯝꯃꯛꯄꯗꯒꯤꯗꯤ ꯑꯩꯅ ꯃꯤꯉꯣꯟꯗ ꯑꯦꯝ ꯇꯝꯕꯅ ꯍꯦꯟꯅ ꯅꯨꯡꯉꯥꯏ꯫ ꯃꯔꯨꯞꯀꯤ ꯌꯥꯑꯣꯂꯣꯏꯒꯤ ꯄꯥꯟꯗꯝꯅ ꯀꯔꯤ? ꯑꯩꯈꯣꯏꯒꯤ ꯄꯥꯟꯗꯝ ꯃꯤꯌꯥꯝꯗꯒꯤ ꯊꯦꯝꯃꯒ ꯁꯦꯟ ꯈꯥꯏꯕ꯫ ꯁꯦꯟ ꯄꯤꯌꯨ ꯌꯥꯗꯕ ꯃꯉꯛ ꯀꯟꯕ ꯏꯃꯨꯡꯁꯤꯡꯗ ꯑꯩꯈꯣꯏꯅ ꯇꯠꯇꯅ ꯍꯥꯏ, ꯑꯩꯈꯣꯏꯅ ꯅꯣꯡꯖꯨ ꯅꯨꯡꯁꯥꯃꯛꯇ ꯇꯨꯝꯐꯝ ꯆꯥꯐꯝ ꯈꯪꯗꯅ ꯆꯠꯂꯤꯁꯦ ꯅꯈꯣꯏ ꯅꯈꯣꯏ ꯁꯔꯨꯛ ꯌꯥꯕꯅꯤ꯫ ꯋꯥꯍꯩꯁꯤꯡ ꯑꯁꯤꯗꯤ ꯈꯔ ꯐꯖꯅ ꯋꯥꯍꯩꯅ ꯑꯩꯈꯣꯏ ꯏꯃꯥ ꯂꯩꯕꯥꯛꯀꯤꯗꯃꯛ ꯊꯋꯥꯏꯅ ꯄꯣꯟꯊꯥ ꯑꯣꯏꯒꯅꯤ꯫ ꯋꯥꯍꯩꯁꯤꯡ ꯑꯁꯦ ꯑꯩꯈꯣꯏꯒꯤꯗꯤ ꯍꯔꯤ ꯅꯥꯝꯒ ꯆꯞ ꯃꯥꯟꯅꯔꯕꯅꯤ꯫ ꯂꯨꯞꯀꯤ ꯑꯍꯟꯁꯤꯡꯅ ꯊꯥꯔꯛꯄꯅꯦ ꯍꯥꯏꯖꯤꯜꯂꯒ ꯂꯨꯔ ꯂꯨꯔꯕ ꯊꯕꯛ ꯀꯌꯥ ꯑꯃ ꯏꯂꯥꯏ ꯂꯥꯏꯅ ꯄꯥꯡꯊꯣꯛꯈ꯭ꯔꯦ꯫ ꯂꯨꯞꯀꯤ ꯑꯍꯟꯁꯤꯡ ꯑꯗꯣ ꯀꯅꯥ ꯀꯅꯥꯅꯣ ꯑꯩ ꯃꯁꯛ ꯈꯪꯗꯦ꯫ ꯁꯦꯟꯇ꯭ꯔꯦꯜ ꯀꯃꯤꯇꯤ ꯍꯥꯏꯕ ꯑꯩ ꯅꯣꯡꯃꯇ ꯊꯦꯡꯅꯗꯦ꯫ ꯄꯨꯝꯅꯃꯛ ꯑꯁꯦ ꯐꯣꯔꯃꯨꯂꯥꯅꯦ ꯃꯔꯨꯞ꯫ ꯃꯁꯤꯅ ꯍꯨꯃꯥꯡ ꯇꯥꯗꯅ ꯑꯩꯈꯣꯏ ꯄꯤꯈꯥꯎꯗ ꯄꯩꯁꯥ ꯃꯄꯨꯟ ꯃꯄꯨꯟ ꯆꯪꯍꯜꯂꯤ꯫ ꯐꯖꯅ ꯐꯤꯖꯣꯜ ꯁꯦꯠꯍꯜꯂꯤ, ꯅꯨꯡꯉꯥꯏꯔꯕ ꯒꯥꯔꯤ ꯇꯣꯡꯍꯜꯂꯤ꯫ ꯃꯁꯤ ꯑꯣꯏꯕ ꯇꯥꯏ ꯑꯩꯅ ꯈꯜꯂꯤ ꯅꯤꯡꯇꯝꯕ ꯍꯥꯏꯕꯗꯣ꯫ ꯃꯔꯨꯞꯀꯤ ꯌꯥꯍꯣꯜꯂꯩꯒꯤ ꯄꯥꯟꯗꯝꯒ ꯑꯩꯈꯣꯏꯒ ꯈꯔ ꯈꯦꯠꯅꯔꯦ꯫ ꯑꯩꯈꯣꯏꯒꯤ ꯄꯥꯟꯗꯝꯗꯤ ꯂꯝꯗꯝꯁꯤꯗꯒꯤ ꯇꯋꯥꯔ ꯃꯨꯊꯠꯄ, ꯃꯣꯕꯥꯏꯜ ꯍꯦꯟꯁꯦꯠ ꯃꯨꯊꯠꯄ, ꯇꯋꯥꯔꯗ ꯕꯣꯝ ꯐꯤꯠ ꯇꯧꯗꯨꯅ ꯇꯋꯥꯔ ꯊꯨꯒꯥꯏꯕ, ꯔꯤꯆꯥꯔꯖ ꯀꯥꯔꯗ ꯌꯣꯜꯂꯤꯕꯁꯤꯡꯗ ꯅꯣꯡꯃꯩ ꯀꯥꯞꯁꯤꯟꯕ, ꯕꯣꯝ ꯂꯪꯁꯤꯟꯕ꯫ ꯉꯥꯏꯈꯣ! ꯍꯟꯗꯛ ꯃꯔꯛ ꯈꯣꯡꯃꯟ ꯃꯥꯡꯖꯤꯟ ꯃꯥꯏꯀꯩꯁꯤ ꯅꯦꯠꯋꯥꯛ ꯏꯀꯥ ꯀꯥꯗꯦ ꯍꯥꯏꯅ ꯇꯥꯏ꯫ ꯃꯁꯤ ꯅꯈꯣꯏꯅ ꯇꯋꯥꯔꯗ ꯕꯣꯝ ꯂꯪꯁꯤꯟꯕꯗꯨ ꯑꯣꯏꯒꯅꯤ ꯈꯜꯂꯤ꯫ ꯑꯆꯨꯝꯕꯅꯤ ꯃꯔꯨꯞ, ꯋꯥꯐꯝ ꯑꯗꯨꯃꯛ ꯌꯥꯍꯣꯜꯂꯩ ꯑꯩꯈꯣꯏꯒꯤ ꯑꯍꯥꯟꯕ ꯃꯥꯏ ꯄꯥꯛꯄꯅꯤ ꯍꯥꯏꯅ ꯈꯟꯖꯒꯦ꯫ ꯑꯩꯕꯨꯁꯨ ꯃꯣꯕꯥꯏꯜꯅ ꯁꯥꯊꯤꯅ ꯅꯩꯍꯠꯈ꯭ꯔꯕ ꯃꯤꯁꯛ ꯑꯃꯅꯤ꯫ ꯀꯔꯝꯅ? ꯑꯩꯕꯨ ꯑꯃꯨꯛ ꯅꯤꯡꯁꯤꯡꯈꯤꯗ꯭ꯔꯥ? ꯁꯤꯌꯥꯔ ꯇꯧꯕꯗꯤ ꯀꯥꯏꯗꯦ ꯍꯥꯏꯅ ꯈꯜꯂꯤꯅ꯫ ꯂꯝꯍꯦꯟꯕꯤ ꯇꯅꯧꯔꯕꯤ ꯀꯅꯥꯒꯤ ꯆꯤꯝꯕꯥꯟ ꯊꯣꯡꯒꯤ ꯅꯨꯡꯁꯤꯔ ꯋꯥꯍꯩꯅ ꯃꯔꯨꯞꯀꯤ ꯊꯃꯣꯏꯗ ꯊꯨꯝꯅ ꯊꯨꯝꯅ ꯂꯥꯟꯗꯥꯈꯤꯕ? ꯂꯥꯟꯗꯥꯈꯤ꯫ ꯃꯥꯒꯤ ꯔꯤꯡꯇꯣꯟ ꯑꯩꯒꯤ ꯅꯥꯞꯄꯗ ꯃꯤꯁꯥꯏꯜ ꯑꯣꯏꯅ ꯀꯥꯞꯁꯤꯜꯂꯛꯈꯤ꯫ ꯃꯥꯒꯤ ꯍꯜꯂꯣ ꯍꯥꯏꯕ ꯈꯣꯟꯖꯦꯜꯅ ꯑꯩꯒꯤ ꯀꯣꯛ ꯑꯁꯦ ꯆꯒꯦꯝ ꯄꯣꯝꯕꯒꯨꯝ ꯑꯣꯛꯈꯥꯏꯈꯤ꯫ ꯑꯣ, ꯇꯝꯅꯥ, ꯅꯪꯒꯤ ꯃꯣꯕꯥꯏꯜꯅ ꯁ꯭ꯋꯤꯆ ꯑꯣꯐ ꯍꯥꯏꯈꯤꯕ ꯅꯨꯃꯤꯠ ꯑꯗꯨꯗꯒꯤ ꯑꯩꯅ ꯀꯣꯂꯣꯝꯒꯤ ꯃꯍꯨꯠꯇ ꯅꯣꯡꯃꯩ ꯑꯣꯏꯅ ꯄꯥꯏꯈꯤꯕꯅꯦ ꯍꯥꯏꯕꯁꯦ ꯅꯪꯗꯤ ꯈꯪꯂꯝꯂꯣꯏ꯫ ꯂꯝꯗꯝꯁꯤꯗ ꯂꯩꯔꯤꯕ ꯇꯋꯥꯔ ꯌꯨꯡꯂꯤꯕ, ꯔꯤꯆꯥꯔꯖ ꯌꯣꯜꯂꯤꯕ ꯏꯆꯤꯜ ꯏꯅꯥꯎ, ꯉꯁꯤꯒ ꯊꯥꯅ ꯅꯨꯃꯤꯠ 15ꯅꯤꯒꯤ ꯃꯇꯝ ꯄꯤꯔꯤ꯫ ꯃꯁꯤꯗ ꯃꯇꯧꯇ꯭ꯔꯕꯗꯤ ꯅꯣꯡꯃꯩ ꯀꯥꯞꯁꯤꯟꯒꯅꯤ, ꯕꯣꯝ ꯂꯪꯁꯤꯟꯒꯅꯤ꯫ ꯉꯥꯏꯈꯣ! ꯃꯔꯨꯞꯀꯤ ꯄ꯭ꯔꯦꯁ ꯅꯣꯠꯇꯨ ꯈꯤꯇꯪ ꯌꯥꯛꯃꯜꯂꯤ꯫ ꯇꯥꯝꯅꯥ ꯀꯧꯕ ꯅꯨꯄꯤꯗꯨꯅ ꯄꯥꯏꯔꯤꯕ ꯀꯝꯄꯅꯤꯗꯨ ꯈꯛ ꯑꯊꯤꯡꯕ ꯊꯝꯕꯤꯌꯨ꯫ ꯂꯣꯏꯅꯃꯛ ꯀꯣꯟꯁꯤꯜꯂꯛ ꯇꯥꯔꯗꯤ ꯑꯩꯈꯣꯏꯅ ꯆꯠꯊꯔꯤꯕ ꯏꯍꯧꯁꯤꯗ ꯕꯦꯔꯥ ꯈꯔ ꯂꯩꯒꯅꯤ ꯈꯜꯂꯤ꯫ ꯀꯔꯝꯕ ꯕꯦꯔꯥ? ꯌꯦꯡꯉꯣ, ꯉꯁꯤ ꯑꯩꯈꯣꯏꯅ ꯗꯞ ꯇꯧꯔꯤꯕꯁꯤ ꯃꯣꯕꯥꯏꯜꯅꯅꯦ꯫ ꯄ꯭ꯔꯦꯁ ꯅꯣꯠ ꯊꯣꯛꯄꯁꯨ ꯃꯣꯕꯥꯏꯜꯅꯅꯦ꯫ ꯊꯤꯀꯥꯒꯤ ꯆꯦꯛ ꯏꯍꯟꯕꯁꯨ ꯃꯣꯕꯥꯏꯜꯅꯦ꯫ ꯑꯉꯥꯡ ꯐꯥꯔꯒ ꯔꯦꯟꯁꯝ ꯇꯥꯜꯂꯤꯕꯁꯨ ꯃꯣꯕꯥꯏꯜꯅꯅꯦ꯫ ꯑꯗꯨꯅ ꯃꯣꯕꯥꯏꯜ ꯑꯁꯤ ꯂꯩꯇꯕꯗꯤ ꯑꯩꯈꯣꯏꯒꯤ ꯏꯍꯧꯁꯤꯗ ꯀꯅꯥꯁꯨ ꯈꯪꯕꯤꯔꯣꯏ꯫ ꯑꯗꯨꯅ ꯃꯔꯨꯞꯀꯤ ꯄ꯭ꯔꯦꯁ ꯅꯣꯠꯇꯣ ꯈꯤꯇꯪ ꯍꯣꯡꯗꯣꯛ ꯍꯣꯡꯖꯤꯟ ꯑꯝꯇ ꯌꯦꯡꯉꯣ ꯃꯔꯨꯞ꯫ ꯑꯆꯨꯝꯕꯅꯦ ꯃꯔꯨꯞ꯫ ꯑꯩꯈꯣꯏ ꯃꯤꯑꯣꯏ ꯃꯔꯤ ꯃꯉꯥ, ꯃꯔꯤ ꯃꯉꯥꯅ ꯁꯦꯝꯕ ꯂꯨꯞ꯫ ꯅꯈꯣꯏ ꯑꯩꯈꯣꯏꯒꯤ ꯃꯤ ꯌꯥꯝꯕ ꯃꯥꯜꯍꯜꯂꯤꯁꯦ ꯃꯣꯕꯥꯏꯜꯅꯅꯤ꯫ ꯅꯠꯇ꯭ꯔꯒ ꯇꯝꯅꯥꯁꯤ ꯍꯥꯠꯇꯣꯛꯈ꯭ꯔꯁꯤꯔꯥ? ꯑꯁ! ꯅꯨꯡꯁꯨ ꯅꯨꯡꯁꯤ, ꯄꯥꯁꯨ ꯄꯥꯝꯃꯨꯕ꯫ ꯕꯤꯔꯤ ꯕꯤꯔꯤ ꯂꯥꯎ ꯃꯦꯈꯥ꯫ ꯃꯌꯥꯝ ꯉꯝꯈꯩ ꯂꯩꯇꯅ ꯊꯥꯒꯠꯆꯔꯤ꯫ ꯊꯥꯒꯠꯆꯔꯤ꯫ ꯃꯌꯥꯝ ꯑꯃꯨꯛꯀꯁꯨ ꯍꯦꯟꯅ ꯉꯝꯈꯩ ꯂꯩꯇꯅ ꯊꯥꯒꯠꯆꯔꯤ꯫ ꯗꯗꯥ ꯌꯥꯏꯃ! ꯅꯅꯥꯎꯇꯣꯟꯅ ꯄꯨꯅꯦꯝꯖꯔꯤꯗꯣ! ꯁꯅꯧꯇꯣꯟ! ꯏꯅꯥꯎꯒꯤ ꯆꯦꯡꯂꯧ ꯁꯛꯇꯝ ꯎꯗꯕꯗꯤ ꯀꯨꯏꯔꯦꯗ! ꯗꯗꯥ ꯌꯥꯏꯃ! ꯗꯝ ꯑꯁꯤꯅ ꯀꯅꯥꯅꯣ? ꯗꯗꯥ ꯌꯥꯏꯃ, ꯃꯥ BOCꯒꯤ ꯃꯤꯅꯤ꯫ BOCꯒꯤ ꯃꯤ? ꯑꯣ, BOCꯒꯤ ꯃꯤ ꯑꯣꯏꯔꯕꯗꯤ ꯅꯍꯥꯛ ꯅꯃꯥ ꯂꯩꯕꯥꯛ ꯅꯤꯡꯕ ꯇꯣꯛꯂꯒ ꯊꯥꯎ ꯌꯣꯟꯕ ꯑꯃꯨꯛ ꯌꯥꯎꯔꯕꯔꯥ? ꯑꯁ! ꯗꯗꯥ ꯌꯥꯏꯃ! ꯅꯨꯡꯉꯥꯏꯈꯤꯗ꯭ꯔꯦ ꯁꯩꯇꯥ! ꯊꯥꯎ ꯌꯣꯟꯕ BOCꯗꯨ ꯅꯠꯇꯦꯃꯤ ꯗꯗꯥ ꯌꯥꯏꯃ! ꯑꯅꯧꯕ ꯌꯥꯎ ꯂꯨꯞ ꯐꯣꯝ ꯇꯧꯔꯛꯄ ꯃꯆꯤꯟꯁꯦ ꯇꯨꯝꯈꯠꯂꯛꯄ ꯉꯔꯥꯡ ꯅꯍꯥꯟꯗ ꯉꯥꯏꯔꯤꯃꯤ ꯗꯗꯥ ꯌꯥꯏꯃ꯫ ꯑꯣ꯫ ꯏꯌꯥꯝꯕ, BOC ꯍꯥꯏꯕꯗꯤ ꯕꯦꯆꯦꯂꯔ ꯑꯣꯏꯕ ꯀꯃꯤꯇꯤ ꯍꯥꯏꯖꯕꯅꯤ꯫ ꯊꯥꯒꯠꯆꯔꯤ꯫ ꯃꯌꯥꯝꯕꯨ ꯉꯝꯈꯩ ꯂꯩꯇꯅ ꯊꯥꯒꯠꯆꯔꯤ꯫ ꯊꯥꯒꯠꯄ ꯑꯣꯛꯈꯤꯗ꯭ꯔꯦ꯫ ꯃꯤ ꯂꯥꯈ 26, 27 ꯂꯩꯕ ꯂꯝꯗꯝꯁꯤꯗ ꯃꯤꯄꯨꯝ ꯈꯨꯗꯤꯡꯃꯛꯀꯤ ꯄꯥꯔꯇꯤ ꯑꯃꯃꯝ ꯁꯦꯝꯃꯨ꯫ ꯄ꯭ꯔꯤꯊꯤꯕꯤ ꯃꯤꯌꯥꯝꯅ ꯄ꯭ꯔꯤꯊꯤꯕꯤ ꯑꯁꯦ ꯀꯥꯏꯔꯒꯅꯤ ꯍꯥꯏꯗꯨꯅ ꯃꯤꯄꯥꯏꯅꯔꯤꯉꯩꯁꯤꯗ ꯂꯝꯗꯝ ꯑꯁꯤꯗꯅ ꯏꯍꯥꯟ ꯍꯥꯟꯅ ꯀꯥꯏꯕ ꯉꯝꯅꯕ ꯍꯣꯠꯅꯔꯣ꯫ ꯊꯥꯒꯠꯆꯔꯤ꯫ ꯂꯝꯗꯝꯁꯤꯗ ꯑꯆꯪꯕ ꯑꯣꯔꯒꯅꯥꯏꯖꯦꯁꯟ ꯃꯁꯤꯡ ꯌꯥꯝꯗꯦ, ꯑꯩꯈꯣꯏ ꯈꯔ ꯈꯛꯇꯅꯦ꯫ ꯑꯗꯨꯅ ꯗꯗꯥ ꯌꯥꯏꯃ, ꯀ꯭ꯋꯥꯂꯤꯇꯤ ꯂꯩꯍꯟꯗꯕ ꯌꯥꯗꯕꯅꯤ ꯗꯗꯥ ꯌꯥꯏꯃ꯫ Quality! Quality party! Quality production! Quality education! ꯄꯔꯤꯈ꯭ꯌꯥꯗ note ꯇꯧꯕ ꯌꯥꯔꯣꯏ! Do not unfair means in your examination! ꯀꯥꯔꯐ꯭ꯌꯨꯒ ꯆꯂꯥꯏꯔꯗꯅ ꯀꯣꯔꯠꯀꯤ ꯁꯪꯁꯊꯥꯟꯁꯤꯡꯒꯤ ꯃꯤꯍꯨꯠ ꯒ꯭ꯔꯨꯞ ꯒ꯭ꯔꯨꯞꯀ ꯌꯦꯡꯁꯤꯟꯕꯒ ꯆꯠꯂꯗꯅ ꯍꯩꯇꯕꯒ ꯇꯟꯕꯒ ꯃꯥꯟꯅꯔꯕ ꯃꯅꯤꯡꯊꯣꯡꯗꯒꯤ ꯑꯣꯏꯔꯛꯈꯤꯕ ꯑꯣꯖꯥꯁꯤꯡ, ꯕꯟ ꯁ꯭ꯇ꯭ꯔꯥꯏꯛꯇꯗꯤ ꯂꯩꯉꯝꯗ꯭ꯔꯕ ꯃꯤꯌꯥꯝꯁꯤꯡ, ꯏꯁꯤꯌꯥ, ꯄꯨꯂꯤꯁꯅ ꯀꯀ ꯉꯥꯛꯑꯗꯅ ꯀ꯭ꯋꯥꯂꯤꯇꯤ ꯑꯦꯖꯨꯀꯦꯁꯟ! ꯗꯥ ꯌꯥꯏꯃ, ꯅꯅꯥꯎ ꯑꯩꯈꯣꯏ ꯆꯠꯆꯔꯒꯦ꯫ ꯄꯨꯂꯤꯁ ꯍꯥꯏꯕ ꯍꯥꯏꯁꯤ ꯅꯅꯥꯎ ꯑꯩꯈꯣꯏ ꯇꯥꯕꯗ ꯀꯩꯅꯣꯝ ꯇꯧꯏ꯫ ꯚꯥꯏ, ꯀꯩꯅꯣꯝ ꯇꯧꯗ꯭ꯔꯥ? ꯅꯀ꯭ꯂꯥꯛꯇ ꯁꯦꯡ ꯀꯞꯄꯗꯧꯅ ꯆꯀ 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 ꯇꯧꯗ꯭ꯔꯥ? ꯈꯞꯄꯦ, ꯈꯞꯄꯦ, ꯈꯞꯄꯦ꯫ ꯑꯗꯨꯅꯦ꯫ ꯇꯌꯥꯏ꯫ ꯀꯨꯏꯔꯦ꯫ ꯇꯌꯥꯏ, ꯅꯅꯥꯎꯗꯒꯤ ꯂꯨꯄꯥ 20 ꯅꯤꯈꯤꯗꯕ꯫ ꯇꯌꯥꯏ, ꯉꯁꯤ ꯅꯅꯥꯎ ꯄꯩꯁꯥ ꯄꯥꯏꯔꯦ, ꯇꯌꯥꯏ꯫ ꯇꯌꯥꯏ, ꯂꯥꯏꯔꯕ ꯏꯃꯥ ꯑꯃꯗꯤ ꯂꯥꯏꯔꯕ ꯕꯕꯥꯗꯣ ꯅꯅꯥꯎ ꯇꯣꯝꯕꯅ ꯂꯥꯞꯅ ꯈꯨꯔꯨꯝꯖꯔꯤ, ꯇꯝꯕꯤꯌꯨ ꯇꯨ꯫ ꯏꯆꯤꯟ ꯏꯅꯥꯎꯅ ꯅꯣꯡꯒꯤ ꯎꯌꯨꯝꯗ ꯇꯨꯝꯐꯝ ꯂꯩꯇꯕꯗꯒꯤ ꯃꯤꯒꯤ ꯌꯨꯝ ꯆꯠꯇꯨꯅ ꯌꯥꯔꯦꯞꯄ ꯄꯨꯟꯁꯤ ꯑꯣꯏꯔꯕꯅ ꯉꯁꯤ ꯇꯌꯥꯏꯅ ꯐꯠꯇ꯭ꯔꯦ ꯍꯥꯏꯕ ꯂꯝꯕꯤꯁꯤꯗ ꯅꯅꯥꯎ ꯈꯣꯡꯗꯥꯈꯤꯕꯅꯤ ꯇꯌꯥꯏ꯫ ꯅꯅꯥꯎ ꯈꯪꯉꯦ ꯇꯌꯥꯏ꯫ ꯅꯅꯥꯎ ꯑꯩꯈꯣꯏꯅ ꯆꯨꯝꯅ ꯇꯧꯖꯔꯤꯕ ꯀꯌꯥꯗ ꯑꯃꯨꯕ ꯀꯥꯂꯤ ꯇꯩꯁꯜꯂꯦ ꯍꯥꯏꯕꯁꯦ ꯅꯅꯥꯎ ꯑꯩꯈꯣꯏ ꯈꯪꯉꯦ꯫ ꯑꯗꯨꯕꯨ ꯎꯄꯥꯏ ꯂꯩꯇꯦ꯫ ꯉꯁꯤ ꯅꯅꯥꯎꯅ ꯄꯤꯖꯔꯤꯕ ꯄꯩꯁꯥꯁꯦ ꯃꯐꯝ ꯆꯥꯅ ꯁꯤꯖꯤꯟꯅꯕꯤꯔꯒ ꯏꯃꯥꯒ ꯕꯕꯥꯒꯗ ꯅꯨꯡꯉꯥꯏ ꯊꯝꯕꯤꯌꯨꯀꯣ ꯇꯌꯥꯏ꯫ ꯏꯌꯥꯝꯕ, ꯉꯁꯤꯗꯒꯤꯗꯤ ꯅꯅꯥꯎꯒꯤꯁꯨ ꯏꯌꯥꯝꯕꯃꯛꯅꯤ ꯈꯟꯖꯔꯕꯅꯤ꯫ ꯁꯦ, ꯅꯅꯥꯎꯒꯤ ꯅꯣꯡꯃꯩꯗꯒꯤ ꯇꯥꯟꯁꯤꯟꯖꯔꯛꯄ ꯁꯦꯜꯅꯤ꯫ ꯃꯁꯤꯅ ꯉꯥ ꯆꯔꯥ ꯑꯃꯠꯇ ꯑꯣꯏꯁꯨ ꯆꯥꯕꯤꯌꯨ꯫ ꯃꯔꯨꯞ, ꯑꯩ ꯑꯁ꯭ꯋꯥꯏꯗ ꯉꯥꯏꯔꯝꯃꯒꯦ ꯂꯥꯛꯑꯣ꯫ ꯇꯌꯥꯏ, ꯏꯃꯥꯒ ꯕꯕꯥꯒꯗ ꯅꯨꯡꯉꯥꯏꯅ ꯊꯝꯕꯤꯌꯨꯀꯣ ꯇꯌꯥꯏ꯫ ꯅꯅꯥꯎꯗꯤ ꯎꯄꯥꯏ ꯂꯩꯇꯦ ꯇꯌꯥꯏ꯫ ꯊꯥꯒꯠꯆꯔꯤ, ꯃꯌꯥꯝꯕꯨ ꯉꯝꯈꯩ ꯂꯩꯇꯅ ꯊꯥꯒꯠꯆꯔꯤ꯫ ꯅꯈꯣꯏ ꯇꯥꯏꯕꯪꯄꯥꯟꯁꯤꯗ ꯃꯤꯑꯣꯏꯕꯁꯤꯡꯕꯨ ꯀꯨꯏꯅ ꯑꯣꯠꯄ ꯉꯝꯗꯕ ꯑꯣꯏꯌꯨ꯫ ꯃꯤꯅ ꯋꯥꯔꯛꯄ ꯉꯝꯗ꯭ꯔꯕ ꯅꯈꯣꯏ ꯂꯥꯏꯅ ꯋꯥꯔꯛꯄ ꯑꯣꯏꯖꯔꯣ꯫ ꯊꯥꯒꯠꯆꯔꯤ, ꯏꯁꯣꯔꯕꯨꯁꯨ ꯅꯅꯥꯏꯅ ꯊꯥꯒꯠꯆꯔꯤ꯫ ꯏꯁꯣꯔꯕꯨꯁꯨ ꯅꯅꯥꯏꯅ꯫ ꯍꯩꯃꯥ! ꯀꯩꯅꯣ ꯇꯧꯔꯤꯁꯤꯗꯤ? ꯄꯣꯠ ꯆꯩꯁꯤꯡꯁꯤ ꯃꯐꯝ ꯃꯔꯥꯡ ꯑꯝꯇ ꯈꯪꯗ꯭ꯔꯦꯅꯦ꯫ ꯁꯨꯃꯥꯏꯅ ꯇꯧꯔꯛꯑꯗꯤꯅꯦ, ꯃꯦꯝꯆꯥ ꯄꯥꯔꯂꯔꯁꯦ ꯀ꯭ꯂꯣꯖ ꯇꯧꯅꯤꯀꯣ꯫ ꯃꯣꯏ ꯆꯔꯥ ꯍꯦꯟꯅꯤ꯫ ꯀꯩꯅꯣ ꯃꯤ ꯇꯧꯔꯤꯁꯤꯕꯣ? ꯑꯩ ꯄꯦꯜꯂꯕꯅꯤꯗ ꯑꯩ ꯃꯣꯏꯁꯦ꯫ ꯑꯩ ꯖꯦꯅꯤ! ꯑꯩ ꯄꯣꯏꯖꯟ! ꯄꯦꯜꯂꯤ! ꯍꯩꯃꯥ! ꯇꯥꯏꯉꯣ! ꯇꯥꯏꯉꯣꯅꯅꯦ, ꯑꯗꯨꯃꯥꯏꯅ ꯅꯍꯥꯒꯤ ꯗ꯭ꯔꯦꯁ ꯁꯦꯠꯄꯁꯤꯗꯤ ꯃꯇꯥ ꯑꯃ ꯑꯣꯏꯅ ꯄꯛꯆꯩ ꯋꯥꯅꯤ꯫ ꯁꯩꯇ ꯑꯣꯏꯕ ꯍꯧꯖꯤꯛꯀꯥꯟꯒꯤ ꯐꯤꯂꯝ ꯁ꯭ꯇꯥꯔꯁꯤꯡꯅꯅꯦ, ꯇꯥꯏꯉꯣꯗ ꯍꯥꯏꯖꯤꯟꯕ ꯉꯝꯃꯔꯣꯏꯕꯣ꯫ ꯈꯪꯗ꯭ꯔꯦꯗ, ꯃꯦꯝꯆꯥ꯫ ꯅꯪꯅ ꯑꯩꯒꯤ ꯐꯤꯖꯣꯜ ꯃꯌꯥꯝ ꯑꯁꯤ ꯂꯥꯡꯕꯤꯕ ꯃꯇꯝꯗ ꯄꯩꯁꯥ ꯀꯌꯥꯝ ꯆꯪꯈ꯭ꯔꯦ? ꯇꯧꯔꯛꯑꯅꯤ꯫ ꯅꯪ ꯆꯦ ꯃꯆꯦꯠ ꯑꯃꯗ ꯍꯤꯁꯥꯞꯇꯣ ꯏꯔ ꯄꯤꯔꯛꯎ꯫ ꯑꯩ ꯊꯔꯣꯏ ꯀꯥꯡꯍꯧ ꯌꯣꯜꯂꯦ ꯍꯥꯏꯔꯒ ꯇꯦꯛ ꯇꯦꯛ ꯁꯨꯝ ꯁꯤꯡꯉꯛꯀꯦꯕ꯫ ꯏꯁ, ꯀꯩꯗꯧꯕꯒꯤ ꯇꯥꯏꯉꯣꯅ ꯑꯩꯉꯣꯟꯗ ꯄꯩꯁꯥ ꯁꯤꯡꯗꯣꯏꯅꯣ? ꯇꯥꯏꯉꯣꯅꯅꯦ, ꯑꯩꯕꯨ ꯂꯝꯂꯥꯟꯕꯤ ꯑꯣꯏꯅ ꯈꯟꯕꯤꯕꯩ ꯋꯥꯅꯤ꯫ ꯅꯨꯡꯒꯤ ꯋꯥꯅꯤ ꯇꯥꯏꯉꯣ꯫ ꯑꯩꯈꯣꯏꯗꯤꯅꯦ, ꯇꯥꯏꯉꯣꯁꯦ ꯌꯥꯝꯅ ꯂꯨꯅ ꯃꯑꯣꯡ ꯑꯃꯗ ꯈꯟꯖꯔꯤꯖꯥꯠꯅꯤ꯫ ꯑꯦ, ꯀꯔꯤ ꯑꯣꯏꯅ ꯈꯜꯂꯤꯕ? ꯇꯥꯏꯉꯣꯁꯦ ꯑꯩꯒꯤ ꯏꯄꯨꯔꯣꯏꯕ ꯑꯣꯏꯅ ꯈꯟꯖꯔꯤꯅꯦ ꯑꯩꯈꯣꯏ꯫ ꯃꯦꯝꯆꯥ, ꯑꯩ ꯅꯪꯉꯣꯟꯗꯒꯤ ꯄꯩꯁꯥ ꯈꯔ ꯈꯔ ꯄꯨꯔꯒ ꯁꯤꯖꯤꯟꯅꯩꯌꯦꯗꯅ ꯑꯩ ꯅꯪꯉꯣꯟꯗ ꯁꯥꯎꯕꯁꯨ ꯉꯝꯗꯦ꯫ ꯑꯗꯨ ꯅꯪꯅ ꯑꯩꯕꯨ ꯅꯨꯡꯁꯤꯕꯤꯕꯒꯤ ꯃꯑꯣꯡ ꯑꯁꯤꯁꯨ ꯑꯩ ꯁ꯭ꯋꯥꯏ ꯁ꯭ꯋꯥꯏ ꯂꯥꯎꯏꯗ꯫ ꯇꯥꯏꯉꯣ, ꯍꯅꯨꯊꯪꯗꯅꯦ ꯑꯗꯨꯃꯥꯏꯅ ꯅꯇꯥ ꯇꯧꯖꯅꯨ꯫ ꯑꯩꯅꯅꯦ ꯐꯥꯒꯦ ꯍꯥꯏꯅ ꯐꯥꯔꯗꯤꯕ, ꯅꯪꯅ ꯅꯨꯡꯁꯤꯖꯔꯤꯕꯤ ꯕꯣꯔꯥ ꯌꯣꯟꯕꯤ ꯉꯥꯡꯕꯤꯗꯣ ꯑꯣ ꯈꯣꯡꯉꯩ ꯀꯞꯆꯅꯤ꯫ ꯁꯥꯎꯅꯣꯏꯃꯤ꯫ ꯑꯁ ꯃꯦꯝꯆꯥ, ꯅꯪ ꯁꯥꯎꯅꯣꯕ꯫ ꯅꯪꯒꯤ ꯑꯁꯥꯎ ꯃꯥꯏꯊꯣꯡꯁꯦ ꯑꯩ ꯎꯅꯤꯡꯗꯦꯕ, ꯁꯥꯎꯅꯣ꯫ ꯇꯥꯏꯉꯣ, ꯈꯣꯔꯁꯥ ꯌꯥꯎꯔꯕꯣ? ꯌꯥꯔꯦꯗ꯫ ꯏꯁ, ꯑꯣꯏ ꯏꯕꯨꯡꯉꯣ, ꯈꯪꯖꯔꯦ꯫ ꯅꯨꯄꯥ ꯅꯍꯥꯅ ꯆꯠꯊꯣꯛꯄꯗꯅꯦ ꯈꯣꯔꯁꯥ ꯌꯥꯎꯗꯕꯁꯦ ꯅꯨꯡꯉꯥꯏꯇꯕꯅꯦꯕ꯫ ꯁꯦ, ꯌꯥꯝꯗꯤ ꯌꯥꯝꯗꯦ, ꯁꯤ ꯈꯛꯇꯅꯤ, ꯄꯥꯏꯁꯜꯂꯨꯁꯦ꯫ ꯌꯥꯔꯦ, ꯌꯥꯔꯦ, ꯌꯥꯔꯦ꯫ ꯄꯥꯏꯁꯜꯂꯨ, ꯀꯩꯗꯧꯔꯒꯦ? ꯌꯥꯔꯦ꯫ ꯑꯁ! ꯀꯣꯛ ꯍꯦꯛ ꯄꯥꯏꯁꯟꯒꯦ ꯍꯥꯏꯗꯤ ꯑꯣꯏꯅꯗꯅꯒ ꯑꯃꯨꯛ ꯂꯩꯌꯦ꯫ ꯆꯠꯂꯦ꯫ ꯑꯁ! ꯃꯦꯝꯆꯥ꯫ ꯇꯥꯏꯉꯣ꯫ ꯅꯪꯅ ꯍꯥꯏꯔꯤꯗꯨ ꯆꯨꯝꯃꯦꯕ꯫ ꯑꯩꯈꯣꯏꯅ ꯆꯠꯊꯣꯛꯄꯗ ꯄꯩꯁꯥ ꯌꯥꯎꯗ꯭ꯔꯗꯤ, ꯈꯣꯔꯁꯥ ꯌꯥꯎꯗ꯭ꯔꯗꯤ ꯅꯨꯡꯉꯥꯏꯇꯦꯕ꯫ ꯑꯗꯨꯅꯦꯕ꯫ ꯑꯗꯨꯗ ꯑꯩꯁꯦ ꯅꯪꯉꯣꯟꯗꯒꯤ ꯂꯧꯃꯟꯗꯅ ꯑꯩꯁꯦ ꯏꯀꯥꯏꯔꯕꯅꯤꯅꯦ꯫ ꯑꯣꯏ ꯏꯕꯨꯡꯉꯣ, ꯁꯤꯡꯉꯨ ꯍꯥꯏꯔꯣꯏꯌꯦ꯫ ꯑꯩꯁꯦ ꯅꯪꯒꯤꯅꯦ, ꯅꯪꯒꯤ꯫ ꯑꯁ, ꯃꯤ ꯇꯥꯅꯦꯃꯤ ꯅꯪ ꯉꯥꯡꯉꯤꯗꯣ꯫ ꯍꯣꯏꯅꯦ ꯇꯥꯏꯉꯣ, ꯍꯧꯖꯤꯛꯄꯨ ꯇꯥꯏꯉꯣꯒ ꯑꯩꯒ ꯂꯩꯃꯤꯟꯅꯔꯝꯃꯤꯒ ꯍꯥꯏꯗꯅ ꯃꯌꯥꯝꯅ ꯐꯥꯔꯒ ꯈꯣꯡꯒꯣꯏꯅꯔꯗꯤ, ꯏꯁ, ꯑꯩ ꯉꯝꯖꯔꯣꯏ ꯇꯥꯏꯉꯣ꯫ ꯑꯗꯨꯅꯦꯕ, ꯍꯌꯦꯡ ꯈꯕꯔꯗ ꯏꯕꯥꯅꯤꯒꯤ ꯐꯣꯇꯣꯒꯗꯣ ꯌꯥꯎꯔꯛꯑꯗꯤ ꯅꯪ ꯏꯀꯥꯏꯗ꯭ꯔꯣ? ꯐꯔꯁꯨ ꯐꯠꯇ꯭ꯔꯁꯨ ꯇꯥꯏꯉꯣꯍꯣꯏꯗꯤ ꯌꯨꯝ ꯀꯩ ꯄꯥꯜꯂꯕꯅꯤ꯫ ꯑꯩꯈꯣꯏꯗꯤ ꯄꯤꯌꯣꯔꯅꯦ, ꯄꯤꯌꯣꯔ꯫ ꯑꯩ, ꯃꯦꯝꯆꯥ꯫ ꯇꯥꯏꯉꯣ꯫ ꯑꯩ ꯅꯪꯉꯣꯟꯗ ꯋꯥ ꯑꯃꯁꯨ ꯁꯤꯟꯅꯒꯗꯕ ꯂꯩꯀꯣ꯫ ꯏꯁ, ꯁꯤꯟꯅꯧꯅ ꯇꯥꯏꯉꯣ, ꯀꯔꯤ ꯋꯥꯅꯣ? ꯍꯦꯔꯥ, ꯌꯥꯝ ꯂꯨꯕ ꯋꯥꯗꯤ ꯅꯠꯇꯦꯗ꯫ ꯀꯔꯤ ꯋꯥꯅꯣꯕꯗꯣ? ꯁꯨꯝꯗꯧꯕꯅꯤ꯫ ꯅꯣꯏ ꯅꯇꯩꯃꯅ꯫ ꯍꯩꯃꯥ, ꯀꯩꯅꯣ ꯅꯇꯩꯃꯒ ꯑꯃꯨꯛ ꯇꯧꯔꯛꯏꯗꯨꯕꯨ? ꯑꯁ, ꯀꯩꯅꯣꯝ ꯇꯧꯏ ꯍꯛꯆꯥꯡꯁꯦ꯫ ꯅꯣꯏ ꯅꯆꯦꯅ꯫ ꯑꯗꯨꯃꯥꯏꯅ ꯍꯥꯏꯌꯣꯕ꯫ ꯑꯩꯒꯤ ꯏꯆꯥꯅꯤꯄꯥ ꯑꯇꯣꯝꯕꯅ ꯄꯤꯔꯝꯕ ꯃꯣꯕꯥꯏꯜ ꯐꯣꯟ ꯑꯁꯤꯗꯩꯗ ꯃꯣꯏꯒꯤ ꯏꯌꯥꯔꯁꯦꯜ ꯑꯣꯐꯤꯁꯀꯤ ꯈꯣꯟꯖꯦꯜ ꯅꯨꯡꯁꯤꯕꯤ ꯅꯨꯄꯤ ꯃꯆꯥ ꯑꯃꯅ ꯐꯣꯟꯁꯤ ꯍꯦꯛ ꯍꯦꯛ ꯇꯧꯔꯛꯑꯦꯕ꯫ ꯑꯗꯨꯗ ꯅꯣꯏ ꯅꯆꯦꯅ ꯅꯪꯅ ꯅꯨꯄꯤ ꯈꯣꯟꯖꯦꯜ ꯁꯥꯔꯒ ꯑꯩꯉꯣꯟꯗ ꯇꯧꯔꯛꯄꯅꯤ ꯍꯥꯏꯅ ꯍꯥꯏꯔꯤꯕ꯫ ꯑꯗ ꯀꯔꯤꯒꯨꯝꯕ ꯅꯣꯏ ꯅꯆꯦꯅ ꯍꯪꯉꯛꯑꯒꯗꯤ ꯅꯪꯅ ꯅꯠꯇꯦ ꯍꯥꯏꯌꯣꯕ꯫ ꯑꯣ, ꯇꯥꯏꯉꯣꯅ ꯇꯥꯛꯄꯤꯔꯤꯁꯤ, ꯇꯥꯏꯉꯣꯗ ꯐꯣꯟ ꯍꯦꯛ ꯍꯦꯛ ꯇꯧꯔꯛꯏꯕꯤ ꯅꯨꯄꯤ ꯈꯣꯟꯖꯦꯜ ꯅꯨꯡꯁꯤꯕꯤꯁꯦ, ꯃꯦꯝꯆꯥ, ꯅꯪꯅꯔꯥ ꯍꯥꯏꯗꯅ ꯏꯆꯦꯅ ꯀꯔꯤꯒꯨꯝꯕ ꯍꯪꯉꯛꯑꯕ, ꯅꯠꯇꯦ ꯍꯥꯏꯅ ꯈꯨꯝꯃꯨꯁꯤꯅꯤꯅꯦ꯫ ꯅꯠꯇꯦ ꯍꯥꯏꯌꯣ꯫ ꯍꯥꯏꯔꯣꯏ꯫ ꯀꯩꯗꯧꯕꯩ ꯍꯥꯏꯗꯣꯏꯅꯣ? ꯉꯥꯡꯗꯣꯏꯗ ꯇꯧꯕꯤ ꯉꯥꯡꯕꯤꯗꯣ ꯅꯣꯡꯃ ꯅꯠꯇ꯭ꯔꯒ ꯅꯣꯡꯃꯗꯤ ꯑꯩꯅꯅꯦ ꯃꯈ꯭ꯌꯥꯠꯇꯣ ꯁꯦꯠ ꯁꯦꯠꯇꯣꯔꯤꯃꯤ꯫ ꯃꯥꯅ ꯍꯥꯟꯅ ꯋꯥꯏꯊꯨꯡꯅꯈꯤꯕꯅꯤ ꯍꯥꯏꯅ ꯈꯟꯗꯅ ꯍꯟꯕꯤꯕꯩ ꯋꯥꯅꯤ꯫ ꯌꯥꯔꯦ, ꯌꯥꯔꯦ, ꯃꯦꯝꯆꯥ, ꯅꯪꯒꯤ ꯑꯁꯥꯎꯕ ꯃꯥꯏꯊꯣꯡꯗꯨ ꯎꯔꯦ ꯍꯥꯏꯔꯒ ꯑꯩꯒꯤ ꯊꯃꯣꯏꯒꯤ ꯅꯨꯡꯉꯣꯟꯕ ꯄꯨꯝꯅꯃꯛꯁꯦ ꯁ꯭ꯋꯥꯏ ꯁ꯭ꯋꯥꯏ ꯃꯥꯡꯉꯦꯕ꯫ ꯇꯥꯏꯉꯣ, really, I love you. ꯑꯁ, ꯌꯥꯔꯦ, ꯌꯥꯔꯦ꯫ ꯇꯥꯏꯉꯣ, ꯉꯁꯤꯁꯦ ꯑꯩ ꯇꯥꯏꯉꯣꯒ ꯌꯥꯝ ꯆꯠꯃꯤꯟꯅꯅꯤꯡꯉꯤꯗ꯫ ꯌꯥꯔꯣꯏ, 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 ꯌꯥꯔꯣꯏ꯫ ꯅꯪꯒ ꯆꯠꯃꯤꯟꯅꯕ ꯌꯥꯔꯣꯏ꯫ ꯀꯔꯤꯒꯤ? ꯑꯩ ꯁꯣꯔꯥꯠ ꯑꯃ ꯆꯠꯀꯦ ꯇꯧꯕ꯫ ꯑꯗꯨꯒꯤ ꯗ꯭ꯔꯦꯁꯇꯨꯗ ꯁꯣꯔꯥꯠ ꯆꯠꯇꯣꯏꯕ? ꯀꯩꯅꯣꯅꯤ, ꯑꯩꯅ ꯆꯠꯀꯗꯧꯔꯤꯕ ꯁꯣꯔꯥꯠꯁꯦ ꯇ꯭ꯔꯥꯏꯕꯦꯜ ꯏꯃꯥꯟꯅꯕ ꯑꯃꯒꯤ ꯃꯆꯥꯅꯤꯄꯥꯒꯤ ꯁꯣꯔꯥꯠ ꯆꯠꯀꯦ ꯇꯧꯅꯤ꯫ ꯑꯩꯃ, ꯇꯥꯏꯉꯣ, ꯇ꯭ꯔꯥꯏꯕꯦꯜꯒꯤ ꯁꯣꯔꯥꯠꯇꯤ ꯑꯗꯨꯃꯥꯏꯅ ꯁꯦꯠꯂꯒ ꯆꯠꯄ ꯌꯥꯕ꯭ꯔꯣ? ꯌꯥꯏ, ꯌꯥꯏ꯫ ꯑꯩꯗꯤ ꯈꯪꯗꯕ꯫ ꯅꯪꯗꯤ ꯕꯥꯔꯇꯣꯟ ꯐꯪꯗꯕꯅꯤꯅ ꯌꯥꯎꯕ ꯅꯨꯡꯉꯥꯏꯔꯣꯏ꯫ ꯍꯣꯏꯁꯦ, ꯐꯔꯦꯁꯦ꯫ ꯑꯗꯣ ꯇꯥꯏꯉꯣꯅ ꯍꯣꯔꯦꯟ ꯁꯣꯔꯥꯠ ꯍꯜꯂꯛꯄꯗꯅꯦ, ꯑꯣꯛ ꯑꯐꯨꯠꯄꯗꯣ ꯃꯇꯨꯝ ꯁ꯭ꯋꯥꯏꯃꯨꯛ ꯆꯥꯎꯕ ꯑꯝꯇ ꯄꯨꯕꯤꯔꯛꯎꯕ꯫ ꯀꯗꯥꯏ? ꯑꯣꯛ ꯃꯇꯨꯝꯗꯨ ꯎꯔꯒꯅꯦ, ꯇꯥꯏꯉꯣꯁꯦ ꯁꯣꯔꯥꯠ ꯆꯠꯂꯤ ꯆꯠꯇꯦꯁꯦ ꯑꯩ ꯁꯥꯈꯤ ꯑꯣꯏꯖꯒꯦꯕ꯫ ꯍꯣ, ꯇꯥꯃꯦꯝꯆꯥ꯫ ꯀꯔꯤ ꯍꯥꯏꯒꯦ? ꯄ꯭ꯔꯣꯗ꯭ꯌꯨꯁꯔ ꯑꯃꯒꯤ ꯐꯣꯟ ꯂꯥꯛꯑꯦ ꯍꯥꯏꯕ꯫ ꯍꯩꯃꯥ, ꯄ꯭ꯔꯣꯗ꯭ꯌꯨꯁꯔ ꯔꯟꯖꯤꯠꯀꯤꯔꯥ ꯍꯥꯏꯕ? ꯍꯣꯏ ꯍꯥꯏꯕ꯫ ꯑꯣ, ꯂꯥꯛꯑꯒꯦ ꯍꯥꯏꯕ꯫ ꯇꯥꯏꯉꯣ, ꯐꯣꯟ ꯑꯃ ꯂꯥꯛꯑꯦꯌꯦ꯫ ꯑꯩ ꯔꯤꯁꯤꯚ ꯑꯝꯇ ꯇꯧꯖꯔꯨꯈꯤꯒꯦ꯫ ꯆꯠꯂꯣ, ꯆꯠꯂꯣ꯫ ꯆꯠꯂꯝꯈꯤꯅꯨꯀꯣ꯫ ꯂꯩꯔꯝꯃꯨꯀꯣ꯫ ꯇꯥꯏꯉꯣ, ꯆꯠꯂꯝ ꯌꯥꯔꯣꯏꯀꯣ꯫ ꯑꯩꯗꯤ ꯆꯠꯂꯝꯃꯗꯤ ꯍꯥꯏꯁꯤꯅꯤ꯫ ꯑꯩ ꯃꯐꯝ ꯑꯁꯤꯗ ꯀꯨꯏꯅ ꯂꯩꯕ ꯌꯥꯗ꯭ꯔꯦ꯫ ꯀꯔꯤꯒꯨꯝꯕ ꯉꯥꯡꯕꯤꯅ ꯑꯃꯨꯛ ꯊꯤꯔꯛꯑꯗꯤ ꯂꯣꯏꯅ ꯏꯆꯣꯞ ꯆꯣꯞꯅꯕ ꯇꯥꯔꯦ꯫ ꯑꯩ ꯅꯍꯥꯒꯤ ꯐꯤꯖꯣꯜꯗꯤ ꯁꯦꯠꯂꯦ, ꯑꯅꯣꯛꯁꯨ ꯎꯞꯄꯦ, ꯇꯨꯄꯤꯁꯨ ꯎꯞꯄꯦ꯫ ꯑꯗꯨ ꯍꯣꯔꯦꯟ ꯀꯔꯤꯒꯨꯝꯕ ꯇꯝꯅꯥꯗ ꯑꯩꯁꯦ ꯇꯥꯃꯣ ꯃꯤꯁ ꯀꯣꯜꯅꯤ ꯍꯥꯏꯅ ꯍꯥꯏꯔꯨ ꯃꯇꯝꯗ ꯃꯥꯁꯦ ꯑꯃꯨꯛ ꯋꯥꯟꯊꯈꯤꯗ꯭ꯔꯥ? ꯅꯠꯇ꯭ꯔꯒꯅ ꯃꯤꯌꯥꯝ ꯃꯃꯥꯡꯗꯨꯗ ꯑꯩꯁꯦ ꯈꯨꯕꯥꯛꯅꯒ ꯑꯃꯨꯛ ꯁꯦꯠ ꯁꯦꯠ ꯊꯥꯔꯛꯇꯅ ꯆꯣꯞꯄꯗ꯭ꯔꯥ? ꯑꯩ ꯆꯠꯇꯝ ꯐꯔꯕ꯭ꯔꯅꯦ? ꯅꯨꯡꯗꯤ ꯅꯨꯡꯁꯤꯈ꯭ꯔꯦꯗ꯫ ꯀꯔꯝꯍꯥꯏꯅ? ꯂꯥꯛꯑꯦ! ꯑꯩꯒꯤ ꯎꯄꯥꯏ ꯂꯥꯛꯑꯦ! ꯂꯥꯛꯑꯦ! ꯑꯩ ꯁꯣꯏꯗꯅ ꯇꯥꯃꯣ ꯎꯅꯔꯅꯤ꯫ ꯂꯥꯛꯑꯦ, ꯂꯥꯛꯑꯦ꯫ ꯇꯥꯃꯦꯝꯆꯧ! ꯑꯦ, ꯏꯉꯦꯟꯕꯔꯣ? ꯃꯥꯅꯦ, ꯃꯥꯅꯦ꯫ ꯀꯔꯤ ꯍꯥꯏꯒꯦ? ꯑꯝꯇ ꯊꯣꯛꯂꯛꯑꯣ꯫ ꯂꯥꯛꯀꯦ, ꯂꯥꯛꯀꯦ꯫ ꯄꯥꯔꯂꯔꯅꯦ ꯇꯧꯔꯤꯁꯦ ꯌꯦꯡꯉꯨꯅꯦ꯫ ꯃꯤꯡꯖꯦꯜꯒꯁꯦ ꯁꯨꯛꯇꯩ ꯇꯩꯊꯣꯛꯇ꯭ꯔ ꯃꯥꯜꯂꯦꯕ꯫ ꯁꯨꯇꯤꯡꯅꯗꯤ ꯂꯦꯞꯇꯕꯅꯤꯅꯕ ꯃꯥꯏꯒꯁꯦ ꯆꯄꯣꯠ ꯆꯄꯣꯠ ꯂꯥꯎꯔꯦ ꯇꯧꯔꯤꯁꯦ꯫ ꯑꯣ, ꯇꯥꯃꯦꯝꯆꯧ! ꯀꯔꯤ ꯍꯥꯏꯒꯦ ꯃꯤ? ꯃꯥꯏꯁꯦ ꯐꯦꯁꯤꯌꯦꯜ ꯑꯃ ꯇꯧꯁꯦ, ꯑꯝꯇ ꯊꯣꯛꯂꯛꯑꯣꯕ꯫ ꯑꯣ, ꯇꯧꯁꯦꯕ꯫ ꯅꯪꯒꯤ ꯅꯃꯥꯏꯗꯨꯗꯤꯅꯦ, ꯄꯣꯏꯖꯟꯅ ꯄꯥꯏꯔꯁꯨ ꯌꯥꯔꯣꯏꯗꯣ, ꯖꯦꯅꯤꯅ ꯄꯥꯏꯔꯁꯨ ꯌꯥꯔꯣꯏ꯫ ꯉꯁꯤ ꯃꯦꯝꯆꯥ ꯑꯩꯅ ꯄꯥꯏꯔꯒꯗ ꯅꯪꯗꯤ ꯄꯦꯟꯖꯕ꯫ ꯍꯦ, ꯆꯔꯥꯡ ꯆꯈꯠꯅꯒꯗꯣ ꯂꯩꯔꯝꯃꯣ ꯍꯥꯏꯕ꯫ ꯑꯩ ꯑꯣꯏꯒꯗꯧꯔꯤꯕ ꯅꯤꯄꯥꯁꯦ ꯃꯁꯛꯇꯤ ꯑꯣꯈꯥ ꯐꯖꯕꯖꯥꯠꯅꯤ꯫ ꯀꯅꯥꯅꯣꯅꯦ ꯁꯤꯅ ꯑꯃꯨꯛ? ꯀꯩꯅꯣ? ꯃꯥꯃ, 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 ꯑꯩ, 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 ꯃꯥꯃ! ꯀꯩꯅꯣ, ꯀꯩꯅꯣ, ꯃꯥꯃꯗꯤ ꯄꯨꯔꯥ ꯀꯥꯞꯄꯝꯃꯦꯍꯦ, ꯃꯥꯃ꯫ ꯅꯠꯇꯦ, ꯃꯥꯃ, ꯃꯥꯃ, ꯀꯗꯥꯏ ꯆꯠꯇꯣꯏꯅꯣ, ꯃꯥꯃ? ꯑꯦꯔꯥ, ꯏꯕꯣ꯫ ꯃꯥꯃ꯫ ꯑꯩꯁꯦ ꯃꯥꯃ꯫ ꯅꯪ ꯑꯃꯨꯛꯇꯪ ꯅꯦꯛꯀꯦꯗꯅ ꯊꯤꯔꯝꯃꯤꯅꯤ꯫ ꯑꯦ, ꯀꯩꯅꯣ, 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 ꯃꯥꯃꯁꯨ ꯐꯤꯂꯝ ꯄꯨꯊꯣꯛꯑꯒꯦ ꯍꯥꯏꯔꯣ, ꯃꯥꯃ? ꯑꯦꯔꯥ, ꯏꯕꯣ꯫ ꯃꯥꯃ꯫ ꯅꯣꯏꯁꯦ ꯐꯤꯂꯝꯒꯤ ꯅꯠꯇ꯭ꯔꯗꯤ ꯑꯇꯩ ꯑꯇꯣꯞꯄ ꯍꯤꯔꯝ ꯑꯃꯠꯇꯗ ꯅꯦꯛꯄ ꯌꯥꯗꯕ꯭ꯔꯥ? ꯌꯥꯏ, ꯃꯥꯃ, ꯌꯥꯏꯌꯦ꯫ ꯑꯦꯜꯕꯝꯒꯤ ꯑꯣꯏꯔꯁꯨ ꯌꯥꯏꯌꯦ꯫ ꯇꯦꯂꯤꯄ꯭ꯂꯦ ꯑꯣꯏꯔꯁꯨ ꯌꯥꯏꯌꯦ, ꯃꯥꯃ꯫ ꯑꯩꯅ ꯅꯪꯕꯨ ꯅꯦꯛꯀꯦꯅ ꯈꯜꯂꯤꯁꯤꯗꯤ ꯃꯥꯃ꯫ ꯑꯦꯜꯕꯝꯒꯤꯁꯨ ꯅꯠꯇꯦ, ꯇꯦꯂꯤꯄ꯭ꯂꯦꯒꯤꯁꯨ ꯅꯠꯇꯦ꯫ ꯑꯗꯨꯗꯤ ꯃꯥꯃ ꯁꯦꯔꯤꯌꯦꯜꯂꯣ? ꯗꯨꯔꯗꯔꯁꯟꯗ ꯊꯥꯅꯕ꯭ꯔꯥ ꯅꯠꯇ꯭ꯔꯒ ꯃꯥꯃ ISTVꯗ ꯊꯥꯅꯕ꯭ꯔꯣ? ꯑꯃꯠꯇ ꯅꯠꯇꯦ ꯕꯥꯕꯥ꯫ ꯑꯦ, ꯑꯃꯠꯇ ꯅꯠꯇꯕ? ꯅꯠꯇꯦ꯫ ꯑꯣ, ꯑꯗꯨꯗꯤ, ꯑꯣ, ꯅꯣꯔꯠ ꯏꯁ TVꯒꯤ ꯅꯠꯇ꯭ꯔꯒ ꯗꯦꯜꯂꯤ ꯅꯦꯁꯅꯦꯜ ꯄ꯭ꯔꯣꯒ꯭ꯔꯥꯝꯒꯤ ꯑꯣꯏꯔꯅꯤ, ꯃꯥꯃ꯫ ꯃꯥꯃ, ꯃꯗꯨꯗꯅꯦ ꯁꯦ, ꯁꯦꯜꯁꯦ ꯑꯣꯈꯥꯛ ꯆꯥꯎꯕꯅꯦꯍꯦ, ꯃꯥꯃ꯫ ꯑꯩꯅ ꯅꯪꯕꯨ ꯅꯦꯛꯀꯦꯅ ꯈꯜꯂꯤꯁꯤꯗꯤ ꯅꯦꯁꯅꯦꯜꯒꯤꯁꯨ ꯅꯠꯇꯦ, ꯑꯃꯠꯇ ꯅꯠꯇꯦ꯫ ꯑꯦ, ꯑꯃꯠꯇ ꯅꯠꯇꯕ? ꯅꯠꯇꯦ꯫ ꯑꯗꯨꯗꯤ ꯃꯥꯃ ꯑꯩꯉꯣꯟꯗ ꯅꯦꯛꯀꯦ ꯍꯥꯏꯁꯤꯕꯨ ꯀꯔꯤꯅꯣꯅꯦ? ꯑꯣ, ꯑꯣ, ꯃꯥꯃ, ꯑꯩ ꯚꯥꯞ ꯇꯥꯔꯦ, ꯃꯥꯃ, ꯑꯩ ꯚꯥꯞ ꯇꯥꯔꯦ꯫ ꯅꯪ ꯀꯔꯤ ꯚꯥꯞ ꯇꯥꯔꯦ? ꯑꯁ, ꯃꯥꯃꯅ ꯑꯩꯉꯣꯟꯗ ꯅꯦꯛꯀꯦ ꯈꯜꯂꯤꯁꯤꯗꯤ ꯁꯨꯃꯥꯡ ꯂꯤꯂꯥ ꯌꯥꯎꯅꯕ ꯑꯣꯏꯔꯤꯅꯤ, ꯅꯠꯇ꯭ꯔꯣ, ꯃꯥꯃ? ꯅꯠꯇꯦ ꯍꯥꯏꯕꯅꯤ꯫ ꯁꯨꯃꯥꯡ ꯂꯤꯂꯥ ꯌꯥꯎꯅꯕꯁꯨ ꯅꯠꯇꯦꯕ꯫ ꯑꯗꯨꯗꯤ ꯃꯥꯃꯅ ꯑꯩꯉꯣꯟꯗ ꯅꯦꯛꯀꯦ ꯍꯥꯏꯁꯤꯕꯨ ꯀꯔꯤꯅꯣ, ꯃꯥꯃ? ꯑꯩꯅ ꯅꯪꯕꯨ ꯅꯦꯛꯀꯦꯅ ꯍꯥꯏꯔꯤꯁꯤꯗꯤ ꯑꯩꯒꯤ ꯏꯍꯨꯠ ꯁꯤꯜꯂꯦ ꯍꯥꯏꯔꯒ ꯅꯪ ꯅꯨꯄꯤ ꯃꯆꯥ ꯑꯝꯇ ꯀꯣꯏꯕꯤꯌꯨ ꯍꯥꯏꯕꯅꯦꯕ꯫ ꯅꯨꯄꯤ? ꯌꯥꯔꯦ ꯃꯥꯃ, ꯀꯔꯤꯅꯣ ꯍꯥꯏꯗꯣ ꯃꯥꯃ, ꯑꯩ ꯉꯝꯃꯣꯏ꯫ ꯉꯥꯏꯈꯣ, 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 ꯂꯦꯝꯕ꯫ ꯑꯝꯇ ꯂꯦꯝꯕ꯫ ꯉꯥꯏꯈꯣ, ꯉꯥꯏꯈꯣ꯫ ꯅꯪ ꯃꯥꯃꯒꯤ ꯋꯥꯁꯦ ꯑꯝꯇ ꯇꯥꯈꯣ, ꯂꯦꯝꯕ꯫ ꯃꯥꯃꯒꯤ ꯑꯋꯥꯕꯁꯦ ꯅꯪ ꯑꯝꯇ ꯀꯣꯛꯄꯤꯔꯝꯃꯨꯅꯦ ꯍꯦ, ꯂꯦꯝꯕ꯫ ꯀꯩꯅꯣ ꯃꯥꯃ? ꯍꯦꯔꯥ ꯃꯥꯃ, ꯀꯩꯅꯣ ꯅꯥꯇꯩ ꯆꯥꯗꯕ ꯋꯥꯗꯨꯕꯨ ꯀꯩꯅꯣ ꯃꯥꯃ? ꯅꯥꯇꯩ ꯆꯥꯗꯕꯗꯨꯅꯅꯦ ꯑꯩ ꯅꯪꯕꯨ ꯅꯦꯛꯏꯁꯦ꯫ ꯑꯁ, ꯂꯣꯏꯔꯦꯅꯦ ꯇꯧꯔꯤꯁꯦ꯫ ꯑꯁ꯫ ꯑꯩꯅ ꯄꯥꯝꯖꯕ ꯀꯣꯏꯖꯕ ꯅꯨꯄꯤꯕꯨ ꯃꯤꯉꯣꯟꯗ ꯀꯣꯏꯕꯤꯌꯣꯅ ꯅꯦꯛꯄ ꯍꯧꯅꯕ꯭ꯔꯣ? ꯀꯩꯅꯣ ꯃꯥꯃ, ꯆꯍꯤ ꯃꯇꯥꯡ ꯅꯥꯇꯩ ꯆꯥꯃꯟꯗꯕꯗꯨꯗ ꯑꯩ ꯅꯪꯉꯣꯟꯗ ꯅꯦꯛꯏꯕꯅꯤꯅꯦ꯫ ꯃꯥꯃ, ꯃꯥꯃ, ꯑꯩ ꯉꯝꯃꯣꯏ, ꯑꯩ ꯉꯝꯃꯣꯏꯀꯣ, ꯃꯥꯃ꯫ ꯅꯪ ꯉꯝꯗ ꯌꯥꯔꯣꯏ꯫ ꯂꯦꯝꯕ, ꯅꯪ ꯉꯝꯗ ꯌꯥꯔꯣꯏ꯫ ꯅꯪꯒꯤ ꯑꯋꯥꯃꯟ ꯄꯩꯁꯥ ꯃꯇꯤꯛ ꯆꯞ ꯆꯥ ꯄꯤ꯫ ꯃꯥꯃ, ꯀꯔꯤ ꯍꯥꯏꯕ ꯃꯥꯃ? ꯄꯩꯁꯥ ꯄꯤꯅꯤꯌꯦ ꯍꯥꯏꯕ? ꯄꯤꯅꯤ꯫ ꯑꯁꯦꯡꯕ ꯃꯥꯃ? ꯄꯤꯅꯤ꯫ ꯄꯤꯅꯤ ꯃꯥꯃ? ꯄꯤꯅꯤ꯫ ꯑꯦꯔꯥ, ꯀꯣꯏꯔꯦ꯫ ꯀꯣꯏꯌꯨ꯫ ꯅꯨꯄꯤ ꯀꯣꯏꯌꯨ ꯃꯥꯃ, ꯀꯌꯥꯝ ꯂꯨ ꯄꯣꯠꯅꯣ ꯃꯥꯃ? ꯂꯨꯗꯦ꯫ ꯃꯥꯃ, ꯀꯣꯏꯒꯦ, ꯀꯣꯏꯒꯦ, ꯀꯣꯏꯒꯦ꯫ ꯀꯣꯏꯌꯨ, ꯀꯣꯏꯌꯨ, ꯀꯣꯏꯌꯨ꯫ ꯄꯩꯁꯥ ꯄꯤꯗꯕ ꯌꯥꯏ꯫ ꯄꯩꯁꯥ ꯄꯤꯅꯤ꯫ ꯍꯥꯏ꯫ ꯑꯗꯨꯒ ꯅꯪꯅ ꯈꯪꯒꯗꯕ ꯑꯃꯅ, ꯅꯨꯄꯤꯗꯨ ꯀꯣꯏꯕ ꯃꯇꯝꯗ ꯅꯪ ꯑꯣꯏꯅ ꯀꯣꯏꯕ ꯌꯥꯔꯣꯏ, ꯃꯥꯃ ꯑꯣꯏꯅ ꯀꯣꯏꯒꯗꯕꯅꯤ꯫ ꯑꯣ, ꯃꯥꯃ ꯄꯥꯛꯆꯥꯎꯅ ꯊꯥꯔꯛꯄꯅꯤ ꯍꯥꯏꯕꯁꯤꯔ ꯃꯥꯃ? ꯀꯠ! ꯅꯣꯏꯒꯤ ꯐꯤꯂꯝ ꯅꯝꯕ ꯁꯣꯏꯔꯀꯥꯟꯗ ꯀꯠ ꯀꯠ ꯍꯥꯏꯅ ꯗꯥꯏꯔꯦꯛꯇꯔꯅ ꯍꯦꯛ ꯂꯥꯎꯗꯥꯏ? ꯍꯣꯏ ꯃꯥꯃ꯫ ꯅꯪ ꯋꯥꯗꯨ ꯁꯣꯏꯔꯦꯕ꯫ ꯀꯠ! ꯑꯗꯨꯗꯤ ꯃꯥꯃ, ꯍꯥꯏꯕꯗꯤ ꯅꯨꯄꯤꯁꯦ ꯀꯃꯥꯏꯅ ꯀꯣꯏꯗꯣꯏꯅꯣ ꯃꯥꯃ? ꯁꯨꯝꯗꯧꯕꯅꯤꯁꯦ꯫ ꯃꯥꯃ, ꯍꯥꯏꯕꯤꯌꯨ ꯃꯥꯃ꯫ ꯑꯩꯒꯤ ꯏꯆꯥꯅꯤꯄꯥ ꯑꯇꯣꯝꯕꯅ ꯄꯤꯔꯝꯕ ꯃꯣꯕꯥꯏꯜ ꯐꯣꯟ ꯑꯁꯤꯗ ꯃꯥꯃ꯫ ꯑꯩꯅ ꯇꯥꯝꯅꯥ ꯀꯧꯕꯤ ꯅꯨꯄꯤ ꯃꯆꯥ ꯑꯃꯗ ꯃꯤꯁ ꯀꯣꯜ ꯑꯃ ꯄꯤꯔꯨꯔꯦꯕ꯫ ꯇꯥꯝꯅꯥ? ꯇꯥꯝꯅꯥ꯫ ꯃꯥꯃ꯫ ꯑꯗꯨꯗ ꯇꯥꯝꯅꯥꯅ ꯉꯁꯤꯒꯤ ꯁꯟꯗꯦ ꯅꯨꯃꯤꯠ ꯑꯁꯤꯗ ꯀꯩꯊꯦꯜ ꯃꯆꯥꯒꯤ ꯍꯩꯅꯧ ꯃꯈꯣꯡ ꯑꯗꯨꯗ ꯑꯩꯕꯨ ꯇꯥꯃꯣ ꯃꯤꯁ ꯀꯣꯜ ꯑꯩꯕꯨ ꯎꯅꯕ ꯂꯥꯛꯇꯕ ꯇꯥꯔꯒꯗꯤ ꯃꯥꯃ꯫ ꯑꯃꯨꯛ ꯍꯟꯅ ꯐꯣꯟ ꯑꯁꯤ ꯇꯧꯔꯛꯑꯔꯣꯏꯅ ꯍꯥꯏꯔꯦꯕ꯫ ꯂꯦꯝꯕ꯫ ꯃꯥꯃ꯫ ꯇꯝꯅꯥꯒ ꯑꯩꯒ ꯅꯨꯡꯁꯤ ꯅꯨꯡꯁꯤꯔꯕ ꯋꯥꯔꯤ ꯀꯌꯥ ꯑꯃ ꯐꯣꯟ ꯑꯁꯤꯗ ꯁꯥꯈ꯭ꯔꯦ꯫ ꯃꯥꯃ꯫ ꯑꯗꯨꯅ ꯅꯪꯅ ꯑꯩ ꯇꯥꯃꯣ ꯃꯤꯁ ꯀꯣꯜ ꯁꯥꯔꯦ ꯍꯥꯏꯔꯒ, ꯃꯥꯃ꯫ ꯇꯝꯅꯥ ꯀꯧꯕꯤ ꯅꯨꯄꯤ ꯃꯆꯥꯗꯣ ꯅꯪ ꯑꯃꯨꯛꯇ ꯎꯅꯕꯤꯌꯨ ꯁꯤꯅꯤꯁꯦ ꯑꯩꯅ ꯅꯪꯕꯨ ꯅꯦꯛꯀꯦ ꯍꯥꯏꯔꯦ꯫ ꯃꯥꯃꯒꯤ ꯋꯥꯔꯤꯁꯤꯗꯤ ꯄꯨꯔꯥ ꯐꯤꯂꯝ ꯑꯍꯤꯡꯕꯒ ꯆꯞ ꯃꯥꯟꯅꯕꯩ ꯃꯑꯣꯡꯅꯤꯅꯦ꯫ ꯃꯥꯃꯅꯅꯦ, ꯑꯩꯉꯣꯟꯗꯁꯦ ꯄꯩꯁꯥꯕꯨ ꯄꯤꯅꯤꯕꯨ ꯍꯥꯏꯔꯕꯗꯤꯅꯦ, ꯇꯝꯅꯥ ꯀꯧꯕꯤ ꯅꯨꯄꯤ ꯃꯆꯥꯗꯣ ꯃꯥꯃ, ꯃꯥꯃ, ꯑꯩ ꯀꯣꯏꯒꯦ ꯃꯥꯃ꯫ ꯃꯥꯃ, ꯍꯧꯖꯤꯛꯃꯛ ꯆꯠꯁꯤꯔꯥ? ꯍꯧꯖꯤꯛ ꯑꯃꯨꯛ ꯉꯥꯏ ꯂꯩꯔꯝꯃꯣ꯫ ꯃꯥꯃ, ꯃꯥꯃ, ꯆꯠꯁꯤꯔꯥ? Yeah, come on, my boy. ꯄꯩꯁꯥꯗꯒꯤ ꯃꯥꯂꯪꯕꯁꯨ ꯅꯠꯇꯦ꯫ ꯄꯩꯁꯥꯗꯒꯤ ꯃꯥꯂꯪꯕꯁꯨ ꯅꯠꯇꯦ꯫ ꯊꯃꯣꯏꯕꯨ ꯁꯣꯛꯄꯤꯕ ꯅꯪꯇꯅꯤ꯫ ꯑꯩꯅ ꯉꯥꯏꯖꯕꯁꯨ ꯅꯪꯇꯅꯤ꯫ ꯄꯨꯛꯅꯤꯡꯁꯤꯗꯤ ꯑꯥ ꯌꯧꯔꯦꯗꯅ ꯇꯧꯔꯤꯁꯤꯗꯤ꯫ ꯀꯩꯅꯣ ꯇꯥꯃꯣ ꯃꯤꯁ ꯀꯣꯜꯅ ꯈꯜꯂꯤꯕ ꯋꯥꯈꯜ ꯑꯁꯤꯕꯣ? ꯃꯥ ꯉꯁꯤꯒ ꯂꯥꯛꯀꯗꯤ ꯃꯥ ꯈꯪꯅꯤꯕ꯫ ꯐꯣꯟꯒ ꯁꯨꯡꯇꯧ ꯇꯧꯔꯣꯏ꯫ ꯑꯩꯅ ꯊꯣꯛꯇꯣꯔꯤꯕꯅꯤ꯫ ꯍꯩꯅꯧ ꯃꯈꯣꯡ ꯑꯁꯤꯗ ꯂꯩꯔꯤꯕ ꯅꯨꯄꯤ ꯃꯆꯥ ꯑꯁꯤ ꯑꯣꯏꯒꯅꯤ ꯍꯥꯏꯗꯅ ꯃꯥꯃꯅ ꯈꯜꯂꯤ꯫ ꯃꯥꯃ꯫ ꯁꯦ, ꯐꯣꯟꯁꯤ ꯄꯥꯏꯔꯣ꯫ ꯃꯥꯒꯤ ꯅꯝꯕꯔ ꯌꯥꯎꯔꯕꯅꯤꯀꯣ꯫ ꯅꯕꯥꯅꯤꯅ ꯋꯥꯔꯤ ꯁꯥꯕ ꯃꯇꯝꯗ ꯑꯩ ꯍꯩꯅꯧ ꯑꯆꯧꯕ ꯑꯁꯤꯒꯤ ꯃꯔꯨꯝ ꯑꯁꯤꯗ ꯂꯨꯝꯃꯒ ꯇꯥꯒꯗꯧꯔꯤꯅꯤ꯫ ꯅꯪꯅ ꯅꯨꯄꯤ ꯃꯆꯥ ꯑꯁꯤꯅ ꯍꯪꯉꯛꯄ ꯋꯥꯍꯪ ꯈꯨꯗꯤꯡꯃꯛꯁꯦ ꯅꯪꯒꯤ ꯅꯔꯅꯥꯏꯒꯤ ꯋꯥꯍꯪ ꯄꯥꯎꯈꯨꯝ ꯑꯃꯠꯇ ꯄꯤꯕ ꯌꯥꯗꯦ꯫ ꯃꯥꯃ꯫ ꯍꯣꯏ, ꯍꯣꯏ ꯍꯥꯏꯕꯗꯒꯤ ꯍꯦꯟꯕ ꯌꯥꯗꯦ꯫ ꯃꯥꯃ, ꯍꯣꯏ, ꯍꯣꯏ ꯍꯥꯏꯕꯗꯒꯤ ꯍꯦꯟꯕ ꯁꯨꯛꯌꯥ ꯌꯥꯗꯕ꯫ ꯃꯥꯅ ꯍꯦꯛ ꯍꯪꯉꯛꯄꯁꯦ, ꯃꯥꯃ꯫ ꯅꯪ ꯍꯣꯏ, ꯍꯣꯏ ꯍꯥꯏꯕꯗꯒꯤ ꯍꯦꯟꯕ ꯌꯥꯗꯦꯀꯣ꯫ ꯃꯥꯃ, ꯑꯩ ꯍꯣꯏ, ꯍꯣꯏꯗꯒꯤ ꯁꯨꯛꯍꯦꯟ ꯍꯦꯟꯖꯔꯣꯏ, ꯃꯥꯃ꯫ ꯍꯦꯟꯒꯅꯨ, ꯍꯦꯟꯒꯅꯨ꯫ ꯐꯣꯟ ꯑꯁꯤꯗ ꯃꯥꯒ ꯑꯩꯒ ꯂꯨꯔ ꯂꯨꯔꯕ ꯋꯥꯔꯤ ꯃꯌꯥꯝ ꯑꯃ ꯁꯥꯈ꯭ꯔꯕꯅꯤ꯫ ꯃꯥꯃ, ꯑꯩ ꯚꯥꯞ ꯇꯥꯔꯦ, ꯃꯥꯃ, ꯑꯩ ꯚꯥꯞ ꯇꯥꯔꯦ꯫ ꯅꯪ ꯍꯣꯏ, ꯍꯣꯏ ꯍꯥꯏꯕꯗꯒꯤ ꯍꯦꯟꯒꯅꯨꯀꯣ꯫ ꯃꯥꯃ, ꯑꯩ ꯍꯣꯏ, ꯍꯣꯏꯗꯤ ꯁꯨꯛꯍꯦꯟ ꯍꯦꯟꯖꯔꯣꯏ, ꯃꯥꯃ꯫ ꯂꯥꯛꯑꯣ, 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 ꯂꯥꯛꯑꯣ꯫ ꯑꯩ ꯂꯨꯝꯃ ꯇꯥꯗꯣꯏꯅꯤꯀꯣ꯫ ꯃꯥꯃ꯫ ꯃꯥꯃ, ꯃꯥꯃ, ꯆꯠꯂꯦ, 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 ꯃꯥꯃ꯫ ꯅꯪꯕꯨ ꯇꯥꯃꯣ ꯃꯤꯁ ꯀꯣꯜ? ꯍꯣꯏ, ꯍꯣꯏ꯫ ꯃꯦꯇ꯭ꯔꯤꯛ ꯊꯥꯗꯣꯏꯅꯤ ꯍꯥꯏꯕ? ꯍꯣꯏ, ꯍꯣꯏ꯫ ꯐꯤꯂꯝ ꯀꯨꯝꯕꯗ ꯍꯥꯟꯅ ꯐꯥꯎꯗꯣꯛꯈꯤꯗꯨꯅ ꯂꯥꯏꯔꯤꯛ ꯊꯦꯡꯅ ꯇꯝꯕ ꯑꯣꯏꯔꯤꯅꯤ꯫ ꯍꯣꯏ, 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 ꯍꯣꯏ꯫ ꯀꯩꯒꯤꯅꯣ ꯑꯗꯨꯛ ꯐꯥꯎꯕ ꯂꯩꯕꯥꯛ ꯑꯁꯤꯒꯤ ꯐꯤꯂꯝ ꯁ꯭ꯇꯥꯔ ꯑꯃꯅ ꯑꯩꯒꯤ ꯃꯣꯕꯥꯏꯜꯗ ꯃꯤꯁ ꯀꯣꯜ ꯄꯤꯕꯤꯔꯛꯂꯒ ꯃꯤꯡ ꯍꯥꯏꯗꯣꯛꯄ ꯏꯀꯥꯏ ꯍꯥꯏꯔꯤꯗꯤ? ꯍꯣꯏ, ꯍꯣꯏ꯫ ꯅꯪꯅ ꯃꯣꯕꯥꯏꯜꯗ ꯍꯥꯏꯔꯛꯈꯤꯕ ꯅꯨꯡꯁꯤ ꯅꯨꯡꯁꯤꯔꯕ ꯋꯥꯍꯩꯁꯤꯡ ꯑꯗꯨꯅ ꯑꯩ ꯑꯍꯤꯡ ꯁꯨꯛꯇꯨꯝ ꯇꯨꯝꯍꯟꯈꯤꯗꯦ꯫ ꯅꯪꯅ SMSꯇ ꯏꯔꯛꯈꯤꯕ ꯐꯖ ꯐꯖꯔꯕ ꯋꯥꯍꯩꯁꯤꯡ ꯑꯗꯨꯅ ꯑꯩꯕꯨ ꯃꯇꯝ ꯑꯌꯥꯝꯕꯗ ꯑꯐ ꯐꯠꯇ ꯀꯔꯤꯅꯣ ꯈꯪꯗꯅ ꯁꯣꯔ ꯐꯨꯟꯕ ꯃꯈꯩ ꯋꯥꯈꯤ꯫ ꯅꯪꯒꯤ ꯅꯁꯛ ꯎꯅꯤꯡꯕꯅ ꯑꯩ ꯈꯥꯡꯗ ꯍꯤꯡꯅ ꯍꯥꯞꯂꯤꯕ ꯉꯥꯄꯦꯝꯃ ꯑꯣꯏꯈꯤ꯫ ꯍꯣꯏ, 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 ꯍꯣꯏ꯫ ꯍꯧꯖꯤꯛꯇꯤ ꯑꯩꯅ ꯈ꯭ꯋꯥꯏꯗꯒꯤ ꯎꯖꯅꯤꯡꯕ ꯐꯤꯂꯝ ꯁ꯭ꯇꯥꯔ, ꯃꯤꯌꯥꯝꯅ ꯐꯤꯂꯝ ꯁ꯭ꯇꯥꯔ ꯂꯦꯝꯕ ꯍꯥꯏꯅ ꯈꯪꯅꯔꯕꯁꯨ, ꯑꯩꯒꯤꯗꯤ ꯇꯥꯃꯣ ꯃꯤꯁ ꯀꯣꯜ꯫ ꯍꯣꯏ, ꯍꯣꯏ꯫ ꯑꯩ ꯉꯥꯎꯔꯦ꯫ ꯑꯩ ꯄꯨꯡꯉꯥꯎ ꯉꯥꯎꯔꯦ꯫ ꯅꯪꯅ ꯀꯨꯝꯕ ꯐꯤꯂꯝꯒꯤ ꯀꯦꯁꯦꯠꯁꯤꯡꯗꯣ ꯕꯣꯔꯥ ꯑꯃ ꯂꯩꯔꯒ ꯑꯩ ꯁꯨꯛꯇꯨꯝ ꯇꯨꯝꯗꯅ ꯌꯦꯡꯗꯣꯏꯅꯤ꯫ ꯍꯣꯏ, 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 ꯍꯣꯏ꯫ ꯀꯩꯅꯣ ꯇꯥꯃꯣ ꯃꯤꯁ ꯀꯣꯜ? ꯋꯥ ꯂꯥꯡꯒ ꯑꯃꯠꯇ ꯉꯥꯡꯗ꯭ꯔꯤꯗꯨꯕꯣ? ꯑꯩ ꯁꯛ ꯊꯤꯔꯝꯃꯤ ꯍꯥꯏꯗꯨꯅ ꯌꯦꯡꯅꯤꯡꯗ꯭ꯔꯕ꯭ꯔꯣ? ꯋꯥꯔꯤ ꯁꯥꯟꯅꯅꯤꯡꯗ꯭ꯔꯕ꯭ꯔꯣ? ꯍꯣꯏ, ꯍꯣꯏ꯫ ꯀꯩꯕ? ꯅꯠꯇꯦ, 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 ꯅꯠꯇꯦ꯫ ꯑꯁ, ꯅꯠꯇꯦ, ꯑꯁ, ꯀꯩꯅꯣ ꯇꯧꯔꯤꯁꯤꯕꯣ ꯑꯩꯕꯨ? ꯑꯁ, ꯅꯠꯇꯦ, ꯅꯠꯇꯦ, ꯅꯠꯇꯦ꯫ ꯑꯁ, ꯁꯣꯔꯤ, ꯑꯁ, ꯂꯣꯏꯔꯦꯗꯅ꯫ ꯌꯥꯔꯣꯏ, ꯌꯥꯔꯣꯏ꯫ ꯉꯁꯤꯈꯛ ꯁꯛ ꯎꯅꯩ ꯍꯥꯏꯗꯨꯅ ꯏꯅꯧ ꯅꯧꯅ ꯁꯛ ꯈꯪꯅꯕꯒ ꯃꯥꯜꯍꯜꯂꯅꯨ꯫ ꯁꯥꯡꯂꯕ ꯃꯇꯝ ꯑꯁꯤꯗ ꯅꯪꯅ ꯃꯣꯕꯥꯏꯜꯗ ꯍꯥꯏꯔꯛꯈꯤꯕ ꯑꯩꯕꯨ ꯗ꯭ꯔꯃꯥ ꯂꯤꯂꯥꯗꯒꯤ ꯍꯦꯟꯅ ꯐꯖꯔꯕ ꯋꯥꯍꯩ ꯄꯔꯦꯡꯁꯤꯡ, ꯑꯗꯨꯒ ꯊꯥꯔꯛꯈꯤꯕ ꯃꯌꯥꯛ ꯀꯜꯂꯕ SMS, picture message ꯃꯌꯥꯝ ꯑꯗꯨꯅ ꯅꯪꯁꯦ ꯑꯩꯒꯤ ꯏꯄꯨꯔꯣꯏꯕꯃꯛꯅꯤ ꯈꯟꯈ꯭ꯔꯕꯅꯤ꯫ ꯍꯣꯏ, ꯍꯣꯏ꯫ ꯅꯠꯇꯦ, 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 ꯅꯠꯇꯦ꯫ ꯑꯁ, ꯀꯩꯅꯣ? ꯑꯁ, ꯅꯠꯇꯦ, ꯑꯁ, ꯀꯩꯅꯣ ꯇꯧꯔꯤꯁꯤꯕꯣ? ꯑꯩ ꯂꯣꯏꯔꯦ꯫ ꯑꯁ, ꯅꯠꯇꯦ꯫ ꯅꯪꯒꯤ ꯃꯤꯡꯗꯨꯕꯨ ꯀꯔꯤꯕ? ꯍꯥ? ꯑꯣ, ꯑꯁ, ꯀꯥꯎꯋꯦ꯫ ꯇꯝꯅꯥ, ꯑꯩꯁꯦ ꯐꯤꯂꯝ ꯀꯨꯝꯖꯕꯒꯤ ꯋꯥꯅꯦꯕ꯫ ꯁꯨꯃꯥꯏꯅꯅꯦ, ꯅꯨꯄꯤꯒ ꯃꯥꯏ ꯃꯥꯏ ꯑꯣꯟꯁꯤꯟꯅ ꯋꯥꯔꯤ ꯁꯥꯟꯅꯕꯁꯦ ꯑꯩ ꯉꯁꯤꯅ ꯑꯍꯥꯟꯕꯅꯦꯕ꯫ ꯑꯁ, ꯑꯩ ꯉꯁꯤ ꯅꯉꯣꯟꯗ ꯀꯔꯤ ꯍꯥꯏꯗꯣꯏꯅꯣꯁꯦ ꯑꯩ ꯈꯪꯗ꯭ꯔꯦ ꯇꯧꯔꯤꯁꯦ꯫ ꯃꯣꯕꯥꯏꯜ ꯂꯧꯈ꯭ꯔꯦ꯫ ꯑꯁ, ꯆꯨꯝꯕꯅꯦ, ꯆꯨꯝꯕꯅꯦ꯫ ꯑꯩꯒꯤ ꯅꯪꯒꯤ ꯈꯣꯟꯖꯦꯜꯁꯤꯕꯨ ꯑꯩꯅ ꯑꯩꯒꯤ ꯃꯣꯕꯥꯏꯜꯗ ꯇꯥꯈꯤꯕ ꯈꯣꯟꯖꯦꯜꯗꯨꯒꯗꯤ ꯈꯔꯗꯤ ꯈꯦꯠꯅꯩꯗ꯫ ꯈꯦꯠꯅꯗ꯭ꯔꯗꯤ ꯀꯩꯅꯣ? ꯃꯥꯃꯒ ꯑꯩꯒ ꯀꯅꯥꯏ ꯃꯥꯃ? ꯁꯣꯔꯤ, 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 ꯁꯣꯔꯤ꯫ ꯑꯁ, ꯂꯣꯏꯔꯦꯗ꯫ ꯁꯣꯔꯤ, ꯁꯣꯔꯤ꯫ ꯀꯩꯝ ꯅꯠꯇꯦ꯫ ꯁꯣꯔꯤ, ꯁꯣꯔꯤ꯫ ꯑꯩꯅ ꯍꯥꯏꯕꯗꯤꯅꯦ, ꯑꯩꯅ ꯍꯥꯏꯕꯗꯤ, ꯑꯩꯈꯣꯏ ꯐꯤꯂꯝ ꯀꯨꯝꯕꯁꯤꯡꯁꯦ, ꯑꯩꯈꯣꯏꯒꯤ ꯐꯤꯂꯝꯒꯤ ꯗꯥꯏꯔꯦꯛꯇꯔ, ꯍꯥꯏꯕꯗꯤ ꯃꯥꯃꯒꯨꯝꯕ ꯗꯥꯏꯔꯦꯛꯇꯔ ꯂꯩꯗꯅ, ꯑꯩꯈꯣꯏꯒꯤ ꯃꯥꯃꯒꯨꯝꯕ ꯗꯥꯏꯔꯦꯛꯇꯔꯁꯤꯅ ꯄ꯭ꯔꯣꯝ ꯇꯧꯔꯒꯅꯦ, ꯑꯩꯈꯣꯏꯅ ꯃꯈꯣꯜ ꯊꯣꯛꯄꯣꯏ ꯊꯣꯛꯇꯕꯣꯏ ꯉꯥꯡꯕꯒ, ꯍꯥꯏꯕꯗꯤ ꯁꯦ ꯃꯣꯕꯥꯏꯜꯗ ꯋꯥꯔꯤ ꯁꯥꯟꯅꯕꯒꯅꯦ, ꯑꯩꯈꯣꯏꯒꯤ ꯚꯣꯀꯦꯜꯁꯦ ꯌꯥꯝ ꯊꯤ ꯈꯦꯠꯅꯩꯌꯦꯕ꯫ ꯑꯗꯨꯅꯕꯨ ꯐꯤꯂꯝ ꯅꯝꯕ ꯂꯣꯏꯔꯀꯥꯟꯗ ꯁ꯭ꯇꯨꯗꯤꯑꯣꯗ ꯑꯃꯨꯛ ꯗꯕꯤꯡ ꯇꯧꯔꯤꯗꯨꯅꯦ꯫ ꯑꯁ, ꯀꯥꯎ꯫ ꯑꯣ꯫ ꯑꯃꯕꯨ ꯑꯣꯏꯔꯦ, ꯑꯃꯕꯨ ꯑꯣꯏꯔꯣ, ꯑꯩ ꯅꯪꯕꯨ ꯊꯥꯖꯩ꯫ ꯍꯣꯏ, ꯍꯣꯏ꯫ ꯅꯪꯒꯤ ꯑꯉꯛꯄ ꯋꯥꯍꯩꯁꯤꯡ ꯑꯗꯨꯅ ꯑꯩꯒꯤ ꯏꯟꯈꯠꯂꯛꯄ ꯏꯃꯥꯟꯅꯕ ꯀꯌꯥꯒꯤ ꯐꯣꯟ ꯔꯤꯁꯤꯞ ꯇꯧꯈꯤꯗꯕ ꯌꯥꯝꯅ ꯀꯨꯏꯔꯦ꯫ ꯅꯈꯣꯏ ꯐꯤꯂꯝ ꯁ꯭ꯇꯥꯔꯁꯤꯡꯁꯦ, ꯅꯨꯄꯤ ꯑꯃꯗꯅ ꯇꯥꯃꯣ ꯃꯤꯁ ꯀꯣꯜ, ꯅꯨꯄꯤ ꯑꯃꯗꯅ ꯇꯥꯃꯣ ꯍꯦꯜꯂꯣ ꯍꯦꯜꯂꯣꯅ ꯃꯤꯡ ꯑꯣꯟ ꯑꯣꯟꯗꯅ ꯀꯧꯔꯝꯒꯗꯕ ꯌꯥꯝꯅ ꯃꯥꯜꯂꯤ꯫ ꯍꯣꯏ, ꯍꯣꯏ꯫ ꯀꯩꯕ? ꯅꯠꯇꯦ, ꯅꯠꯇꯦ, ꯑꯁ, ꯑꯁ, ꯀꯩꯅꯣ, ꯀꯣꯏꯗꯦ, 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 ꯀꯣꯏꯗꯦ꯫ ꯑꯁ, ꯂꯣꯏꯔꯦ, ꯑꯩ ꯉꯁꯤ ꯃꯥꯃ ꯀꯩꯅꯣ ꯇꯧꯔꯤꯁꯤꯕꯣ? ꯑꯁ, ꯀꯣꯏꯗꯦ, ꯀꯣꯏꯗꯦ, ꯀꯣꯏꯗꯦ꯫ ꯉꯁꯤꯗꯒꯤ ꯅꯪꯒ ꯑꯩꯒ ꯅꯨꯡꯁꯤꯅꯩ ꯍꯥꯏꯕꯁꯦ ꯑꯎꯕ ꯈꯔꯇꯅ ꯑꯣꯏꯔꯕꯁꯨ ꯈꯪꯍꯧꯅꯕ꯫ ꯇꯨ, ꯂꯩꯔꯤꯕ ꯔꯦꯁꯇꯨꯔꯦꯟꯁꯤ ꯐꯥꯎꯕ ꯈꯣꯡꯅ ꯆꯠꯂꯒ ꯀꯣꯐꯤ ꯑꯃꯃꯝꯇꯪ ꯊꯛꯎꯁꯤ ꯂꯥꯎꯅꯦ꯫ ꯍꯣꯏ, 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 ꯂꯥꯛꯑꯣ꯫ ꯍꯣꯏ, ꯌꯥꯏ, ꯌꯥꯏ, ꯌꯥꯏ꯫ ꯑꯁ, ꯂꯥꯛꯑꯣꯁꯦ꯫ ꯑꯩꯕꯨ, ꯑꯁ, ꯂꯣꯏꯔꯦ꯫ ꯀꯩꯁꯨ ꯅꯠꯇꯦ, ꯀꯩꯁꯨ ꯅꯠꯇꯦ, ꯑꯩ ꯀꯩꯁꯨ ꯅꯠꯇꯦ꯫ ꯍꯩꯅꯧꯒꯤ ꯃꯁꯥꯗ ꯄꯟꯕ꯫ ꯀꯩꯗꯧꯔꯒꯦ? ꯀꯩꯁꯨ ꯅꯠꯇꯦ꯫ ꯑꯗꯣ ꯇꯥꯃꯅꯥ, ꯉꯁꯤꯗꯤꯅꯦ ꯊꯛꯑꯒꯨꯝꯁꯦꯕ꯫ ꯍꯌꯦꯡ ꯅꯣꯡꯃ ꯑꯃ ꯐꯖꯅ ꯊꯛꯃꯤꯟꯅꯔꯁꯦꯕ꯫ ꯑꯩ ꯉꯁꯤꯗꯤ ꯁꯨꯇꯤꯡ ꯌꯥꯝ ꯊꯤ ꯊꯦꯡꯈ꯭ꯔꯦꯕ꯫ ꯄ꯭ꯂꯤꯖ, ꯅꯪ ꯉꯁꯤꯒꯤꯗꯤ ꯁꯥꯎꯔꯅꯨꯕ, ꯄ꯭ꯂꯤꯖ꯫ ꯅꯪ ꯍꯟꯈ꯭ꯔꯣꯕ, ꯍꯟꯈ꯭ꯔꯣꯕ꯫ ꯑꯁꯦꯡꯕ? ꯑꯁꯦꯡꯕ꯫ ꯑꯁꯦꯡꯕ? ꯑꯁꯦꯡꯕ꯫ ꯅꯪꯅ ꯐꯅ ꯃꯔꯧ ꯂꯩꯕ ꯃꯤꯁꯛ ꯑꯣꯏꯖꯔꯕꯁꯨ, ꯑꯩꯅ ꯍꯥꯏꯈꯤꯕ ꯑꯀꯟꯕ ꯋꯥ, ꯉꯁꯤ ꯍꯩꯅꯧ ꯃꯈꯣꯡ ꯑꯁꯤꯗ ꯂꯥꯛꯇ꯭ꯔꯕꯗꯤ ꯐꯣꯟ ꯑꯃꯨꯛ ꯍꯟꯅ ꯇꯧꯔꯛꯀꯅꯨ ꯍꯥꯏꯕꯗꯨꯃꯗꯤ ꯇꯥꯃꯣ ꯃꯤꯁ ꯀꯣꯜꯅ ꯉꯥꯛꯄꯤꯔꯦ꯫ ꯃꯁꯤ ꯑꯩꯒꯤ ꯈ꯭ꯋꯥꯏꯗꯒꯤ ꯄꯦꯟꯖꯕꯅꯤ꯫ ꯇꯥꯃꯣꯒꯤ ꯆꯤꯜꯂꯝꯒꯗꯕꯁꯨ ꯑꯩ ꯈꯪꯖꯩꯗ꯫ ꯍꯣꯏ, ꯍꯣꯏ, ꯍꯣꯏ꯫ ꯇꯥꯃꯣꯗꯤ ꯃꯤꯌꯥꯝꯒꯤ ꯂꯟ ꯑꯣꯏꯈ꯭ꯔꯕꯅꯤ꯫ ꯀꯔꯤꯒꯨꯝꯕ ꯇꯥꯃꯣꯅ ꯉꯁꯤ ꯃꯐꯝ ꯑꯁꯤꯗ ꯂꯥꯛꯂꯝꯗꯕ ꯊꯣꯛꯂꯕꯗꯤ, ꯑꯩ ꯑꯍꯤꯡ ꯌꯥꯝ ꯋꯥꯅ ꯈꯥꯡꯂꯝꯒꯅꯤ꯫ ꯑꯗꯨꯕꯨ ꯉꯁꯤ ꯑꯍꯤꯡꯗꯤ ꯁꯨꯛꯇꯨꯝ ꯇꯨꯝꯗꯅ ꯐꯣꯟ ꯇꯧꯔꯛꯇꯣꯏꯅꯤꯀꯣ꯫ ꯍꯣꯏ, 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 ꯍꯣꯏ꯫ ꯑꯗꯨꯗꯤ ꯑꯩ ꯑꯃꯨꯛ ꯆꯠꯂꯒꯦꯅꯦ, ꯍꯥ? ꯍꯣꯏ, ꯍꯣꯏ, ꯍꯣꯏ꯫ ꯕꯥꯏ ꯕꯥꯏ꯫ ꯕꯥꯏ ꯕꯥꯏ꯫ ꯕꯥꯏ, ꯕꯥꯏ꯫ ꯑꯃ ꯎ ꯂꯥꯛꯈꯤꯅꯤ, ꯃꯃꯥ꯫ ꯀꯩꯅꯣ ꯇꯧꯏꯗꯣ, ꯃꯃꯥ? ꯑꯁ, ꯃꯃꯥ, ꯁꯦ, ꯃꯥꯃꯒꯤ ꯃꯣꯕꯥꯏꯜꯁꯦ ꯄꯥꯏꯕꯤꯔꯣ, ꯃꯃꯥ꯫ ꯑꯁ, ꯃꯃꯥ! ꯀꯩꯅꯣ, ꯃꯃꯥ? ꯀꯩꯅꯣ, ꯃꯥꯒꯤꯁꯤꯗꯤ ꯑꯩꯉꯣꯟꯗ ꯀꯩꯅꯣ ꯗꯥꯏꯔꯦꯛ ꯍꯦꯛꯇ ꯀꯣꯏꯕꯤ ꯃꯑꯣꯡꯅꯤꯅꯦ꯫ ꯀꯗꯥꯏꯗꯒꯤ ꯑꯩ ꯍꯧꯖꯤꯛ ꯑꯅꯤ ꯀꯣꯏꯔꯤ? ꯃꯤ ꯈꯥꯏ ꯈꯥꯏꯗꯅ ꯄ꯭ꯔꯣꯒ꯭ꯔꯥꯝ ꯇꯧꯅ ꯍꯣꯠꯅꯕꯗ ꯃꯤ ꯑꯩꯒꯤ ꯍꯤꯒꯣꯛ ꯊꯣꯛꯏꯉꯩꯁꯤꯗ, ꯃꯃꯥ꯫ ꯑꯁ, ꯃꯃꯥ, ꯑꯩ ꯉꯝꯃꯔꯣꯏ, ꯃꯃꯥ, ꯉꯝꯃꯔꯣꯏ꯫ ꯍꯦ! ꯅꯪꯒꯤ ꯑꯅꯤ ꯀꯣꯏꯕ ꯀꯣꯏꯗꯕꯒꯤ ꯋꯥꯗꯨ ꯇꯣꯛꯈꯣ꯫ ꯉꯥꯏꯈꯣ! ꯀꯔꯤꯒꯤꯅꯣ? ꯅꯪꯅ ꯅꯅꯦꯇꯣꯝꯒꯤ ꯈꯨꯗꯥꯡ ꯇꯥꯞ ꯇꯥꯞ ꯄꯥꯏꯔꯤꯗꯨ ꯀꯔꯤꯒꯤꯅꯣ, ꯍꯣ? ꯀꯩꯅꯣ, ꯃꯥꯃ? ꯀꯩꯅꯣ? ꯃꯥꯃ, ꯃꯥꯃꯒꯤ ꯊꯕꯛꯁꯦ ꯀꯣꯟꯅ ꯕꯦꯔꯥ ꯌꯥꯝ ꯂꯥꯛꯀꯗ ꯃꯥꯜꯂꯦ꯫ ꯑꯩ ꯅꯠꯇꯕꯅꯦ, ꯐꯤꯂꯝ ꯁ꯭ꯇꯥꯔ ꯑꯃꯗꯅꯦ ꯃꯥꯃꯒꯤ ꯊꯕꯛꯁꯦ ꯁꯤꯟꯅꯕꯤꯔꯣ, ꯃꯥꯃ꯫ ꯑꯩ ꯉꯁꯤꯗꯒꯤ ꯃꯥꯃꯒꯤ ꯊꯕꯛꯁꯦ ꯑꯩ ꯇꯧꯕ ꯁꯨꯡꯉꯝ ꯉꯝꯃꯔꯣꯏ, ꯃꯥꯃ꯫ ꯃꯥꯃ, ꯑꯩ ꯆꯠꯂꯦ꯫ ꯌꯥꯔꯦ, ꯉꯥꯏꯈꯣ, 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 ꯂꯦꯝꯕ, ꯂꯦꯝꯕ, ꯂꯦꯝꯕ꯫ ꯑꯝꯇ ꯉꯥꯏꯈꯣ, ꯂꯦꯝꯕ꯫ ꯃꯥꯃ, ꯑꯩ ꯉꯝꯃꯔꯣꯏꯕ꯫ ꯉꯥꯏꯈꯣꯕ꯫ ꯇꯥꯃꯣ ꯃꯤꯁ ꯀꯣꯜꯕꯨ ꯐꯤꯂꯝ ꯁ꯭ꯇꯥꯔ ꯑꯃꯅ ꯑꯃꯨꯛ ꯀꯥꯏꯀꯨꯅ ꯁꯥꯕ ꯌꯥꯕ꯭ꯔꯣ? ꯅꯪꯅ ꯑꯗꯨꯝ ꯑꯣꯏꯔꯗꯝꯅꯤ꯫ ꯅꯨꯄꯤ ꯃꯆꯥꯗꯨ ꯎꯅꯕ ꯆꯠꯄꯒꯤ ꯗꯥꯏꯇ ꯅꯪꯒꯤ, ꯇꯦꯂꯤꯐꯣꯟꯗ ꯋꯥꯔꯤ ꯁꯥꯕ ꯑꯩꯒꯤ ꯗꯥꯏꯇ꯫ ꯈꯪꯉꯕ꯭ꯔꯥ? ꯃꯥꯃ, ꯌꯥꯅ ꯌꯥꯅꯕꯅꯦ꯫ ꯀꯣꯟꯅ, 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 ꯀꯣꯟꯅ ꯐꯖꯅ ꯁꯤꯟꯅꯔꯁꯤ, ꯃꯥꯃ꯫ ꯑꯗꯣ ꯃꯥꯃ, ꯉꯁꯥꯏ ꯃꯥꯃ ꯑꯩꯒ ꯍꯥꯏꯅꯈꯤꯕ ꯋꯥꯐꯝꯗꯣ, ꯂꯨꯄꯥ 2000, 2 ꯑꯩꯒꯤ ꯑꯋꯥꯏꯃꯟ꯫ ꯑꯣ, ꯃꯥꯃ꯫ ꯄꯩꯁꯥꯒꯤꯗꯣ? ꯍꯣꯏ, ꯃꯥꯃ꯫ ꯃꯥꯃ, ꯀꯥꯎ ꯌꯥꯗꯦꯀꯣ꯫ ꯃꯥꯃꯁꯦ ꯉꯁꯤꯁꯤ ꯋꯥꯈꯜꯁꯤ ꯌꯥꯝ ꯅꯨꯡꯉꯥꯏꯅꯦ꯫ ꯃꯥꯃ꯫ ꯌꯥꯝ ꯄꯤꯅꯤꯡꯕꯅꯤꯅꯦ꯫ ꯌꯥꯏ, ꯃꯥꯃ, ꯑꯗꯨ ꯍꯦꯜꯂꯁꯨ꯫ ꯃꯥꯃꯅ ꯂꯩꯇꯕꯅꯤꯅ ꯁꯦ꯫ ꯃꯥꯃ꯫ ꯂꯨꯄꯥ 2000ꯁꯦ ꯍꯥꯟꯅ ꯄꯥꯏꯔꯣ꯫ ꯑꯗꯨꯒ ꯑꯩ ꯅꯪꯉꯣꯟꯗ ꯂꯨꯄꯥ 1000ꯗꯤ ꯍꯥꯞꯀꯦ ꯍꯦ꯫ ꯅꯨꯡꯉꯥꯏ ꯍꯦ, ꯂꯦꯝꯕ꯫ ꯃꯥꯃꯁꯦ ꯋꯥꯈꯜ ꯁꯦ꯫ ꯁꯨꯔꯕ? ꯃꯥꯃ, ꯁꯨꯔꯦ꯫ ꯁꯨꯔꯕ? ꯑꯩ ꯌꯥꯔꯦ, ꯃꯥꯃ꯫ ꯑꯣ, ꯇꯥꯃꯣ ꯃꯤꯁ ꯀꯣꯜ꯫ ꯌꯥꯝ ꯅꯨꯡꯉꯥꯏ꯫ ꯃꯥꯃ, ꯍꯥ? ꯑꯁ, ꯀꯩꯅꯣ ꯇꯧꯔꯤꯁꯤꯕꯣ? ꯑꯁ꯫ ꯀꯅꯥꯅꯣ ꯁꯤꯕꯣ? ꯍꯥ? ꯃꯤ ꯀꯩꯅꯣ, ꯅꯣꯏ ꯕꯕꯥꯔꯣ? ꯍꯩ, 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 ꯑꯗꯨꯗꯤ ꯑꯁ, ꯀꯩꯅꯣ ꯇꯧꯔꯤꯁꯤꯕꯣ? ꯂꯣꯏꯔꯦ꯫ ꯅꯣꯏ ꯕꯕꯥꯅ ꯄꯩꯁꯥ ꯄꯤꯔꯤꯔꯣ? ꯍꯩ, ꯅꯠꯇꯦ, ꯅꯠꯇꯦ, ꯅꯠꯇꯦ꯫ ꯑꯁ꯫ ꯐꯔꯦꯗ꯫ ꯑꯁ, ꯃꯃꯥ, ꯀꯩꯅꯣ ꯇꯧꯔꯤꯁꯤꯕꯣ? ꯂꯣꯏꯔꯦ꯫ ꯉꯁꯤ ꯁꯛꯈꯪꯅꯍꯧꯔꯤꯉꯩꯁꯤꯗ ꯄꯨꯟꯅ ꯁꯛꯈꯪꯃꯤꯟꯅꯍꯧꯕ ꯌꯥꯝꯅ ꯐꯔꯦ꯫ ꯍꯩ, ꯍꯩ, ꯍꯩ꯫ ꯕꯥꯕꯥ꯫ ꯍꯩ, ꯀꯩꯅꯣ? ꯑꯁ, ꯑꯩ ꯂꯣꯏꯔꯦ, ꯂꯣꯏꯔꯦ꯫ ꯅꯆꯥꯒꯤ ꯃꯤꯡ ꯇꯥꯝꯅꯥ ꯀꯧꯏ꯫ ꯅꯃꯧ ꯑꯣꯏꯒꯗꯧꯔꯤꯕ꯫ ꯍꯩ, ꯀꯩꯅꯣ ꯍꯥꯏꯗꯨꯕꯣ, ꯀꯩꯅꯣ? ꯑꯁ꯫ ꯕꯥꯕꯥ꯫ ꯑꯁ꯫ ꯅꯆꯥ ꯈꯨꯔꯨꯝꯖꯔꯤ, ꯕꯥꯕꯥ꯫ ꯍꯩ, ꯍꯩ, ꯀꯩꯅꯣ? ꯔꯨꯃꯥꯟ ꯍꯥꯞꯆꯤꯜꯂꯤꯗꯣ ꯀꯩꯅꯣ? ꯅꯠꯇꯦ, ꯔꯨꯃꯥꯟꯗꯣ ꯀꯩꯅꯣ? ꯃꯃꯥ, ꯃꯃꯥ, ꯀꯩꯅꯣ ꯇꯧꯔꯤꯁꯤꯕꯣ? ꯀꯩꯅꯣ? ꯍꯌꯦꯡꯋꯥꯏ ꯑꯩꯈꯣꯏ ꯀꯣꯏꯅꯗꯅꯕꯅꯦ꯫ ꯅꯠꯇꯦ꯫ ꯑꯗꯨꯗꯥꯒ ꯂꯥꯏꯔꯤ꯫ ꯑꯩꯒꯤ ꯒꯥꯔꯤꯁꯦ ꯁ꯭ꯇꯥꯔꯠ ꯍꯥꯏꯕ ꯑꯃꯠꯇ ꯌꯥꯈꯤꯗ꯭ꯔꯦ꯫ ꯑꯃꯨꯛꯇ ꯌꯦꯡꯕꯤꯌꯣ ꯍꯥꯏꯒꯦ ꯇꯧꯕꯅꯦ꯫ ꯑꯩ ꯉꯝꯃꯣꯏꯀꯣ, ꯑꯩ ꯉꯝꯃꯣꯏ꯫ ꯃꯤ ꯋꯥꯔꯤ ꯂꯩꯔꯤ, ꯋꯥꯔꯤ ꯂꯩꯔꯤ꯫ ꯑꯁ, ꯌꯥꯔꯦ꯫ ꯅꯪ ꯋꯥꯔꯤꯗꯣ ꯀꯣꯟꯅ ꯁꯥꯟꯅꯔꯣꯕ꯫ ꯑꯁ, ꯃꯤ, ꯑꯁ, ꯑꯩ ꯀꯩꯅꯣ ꯇꯧꯗꯣꯏꯕ? ꯑꯁ꯫ ꯑꯍꯥꯏ! ꯃꯃꯥ, ꯃꯃꯥ, ꯃꯃꯥ! ꯑꯍꯥꯏ! ꯑꯍꯥꯏ! ꯍꯥꯏ! ꯀꯔꯤꯅꯣꯅꯦ? ꯀꯔꯤꯅꯣꯅꯦ ꯑꯩ ꯇꯧꯔꯤꯁꯤꯕꯣ? ꯁꯤ ꯊꯦꯡꯅꯔꯤꯁꯤꯕꯣ? ꯑꯩ ꯃꯈꯨꯗꯥꯡ ꯄꯥꯏꯔꯒ, ꯑꯩ ꯂꯦꯝꯕ, ꯂꯦꯝꯕ! ꯑꯩ ꯇꯝꯅ! ꯃꯈꯨꯗꯥꯡ ꯄꯥꯏꯔ ꯆꯤꯡꯉ ꯆꯠꯈ꯭ꯔꯦ꯫ ꯑꯣ! ꯂꯦꯝꯕ! ꯇꯝꯅ! ꯇꯥꯃꯣ ꯃꯤꯁ ꯀꯣꯜ! ꯍꯥꯏ! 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 ꯍꯣꯏ! ꯒꯣꯛꯁꯜ! ꯁꯔ꯫ ꯅꯣꯏ ꯃꯔꯤ ꯃꯉꯥ ꯑꯃꯅ ꯑꯋꯥꯡ ꯆꯪꯁꯤꯜꯂꯣ꯫ ꯍꯣꯏ, ꯁꯔ꯫ ꯑꯗꯨꯒ ꯑꯕꯨꯏ, ꯅꯣꯏ ꯃꯔꯤ ꯃꯉꯥ ꯑꯃꯅ ꯃꯈꯥ ꯆꯪꯁꯤꯜꯂꯣ꯫ ꯐꯅꯤ, ꯁꯔ꯫ ꯃꯈꯥ ꯆꯦꯛꯁꯤꯟ ꯂꯩꯒꯗꯕꯅꯤꯀꯣ꯫ ꯍꯣꯏ, ꯁꯔ꯫ ꯃꯐꯝ ꯑꯗꯨꯗ ꯈꯨꯠꯂꯥꯏ ꯄꯥꯏꯕ ꯃꯤꯑꯣꯏ ꯃꯔꯤ ꯃꯉꯥ ꯂꯩꯈ꯭ꯔꯦ ꯍꯥꯏꯕꯁꯦ ꯑꯩꯈꯣꯏꯅ ꯄꯥꯎ ꯐꯪꯂꯕꯅꯤ꯫ ꯑꯗꯨꯒ ꯑꯩꯒꯤ ꯏꯅꯥꯎ ꯑꯃꯗꯤ BOCꯒꯤ ꯃꯤꯗꯨꯅ ꯄꯤꯔꯝꯕ ꯄꯩꯁꯥꯗꯨꯅ ꯉꯁꯤꯗꯤ ꯑꯩꯍꯥꯛ ꯄꯨꯂꯤꯁ SI ꯑꯃ ꯑꯣꯏꯔꯦꯗꯣ꯫ ꯁꯤꯟꯐꯝ ꯑꯁꯤ ꯄꯥꯏꯗꯨꯅ ꯋꯥꯖꯔꯛꯂꯕꯤ ꯏꯃꯥ ꯑꯃꯗꯤ ꯕꯕꯥꯕꯨꯁꯨ ꯅꯤꯡꯊꯤꯅ ꯁꯦꯕꯥ ꯇꯧꯕ ꯉꯝꯂꯒꯅꯤ꯫ ꯁꯔ! ꯀꯩꯗꯧꯔꯦ? ꯁꯣꯝ ꯃꯈꯥꯔꯣꯝꯗ ꯅꯣꯡꯃꯩ ꯀꯥꯞꯅ ꯂꯩꯔꯦ, ꯑꯝꯇ ꯂꯥꯛꯑꯣ, ꯁꯔ꯫ ꯆꯪꯁꯤꯜꯂꯣ! ꯆꯪꯁꯤꯜꯂꯣ! ꯁꯔ, ꯂꯥꯛꯑꯣ, ꯁꯔ, ꯁꯔ꯫ ꯑꯔꯨꯞ ꯊꯧꯕ, ꯑꯩꯈꯣꯏ ꯀꯝꯕꯥꯏꯟ ꯇꯤꯝ ꯃꯥꯏ ꯄꯥꯛꯂꯦ꯫ ꯂꯝꯆꯠ ꯆꯨꯝꯗꯕꯤ ꯆꯨꯝꯗꯕꯗ ꯃꯄꯥꯟ ꯄꯨꯊꯣꯔꯛꯑꯣ꯫ ꯀꯩꯅꯥ ꯀꯠꯀꯗꯕꯅꯤ ꯃꯤꯌꯥꯝ ꯃꯃꯥꯡꯗ꯫ ꯇꯨꯃꯤꯟ ꯂꯩ! ꯐꯤꯂꯝ ꯁ꯭ꯇꯥꯔꯒ ꯂꯣꯏ ꯁꯤ ꯆꯥꯏ꯫ ꯑꯃꯅ ꯀꯥꯏ ꯆꯠꯈ꯭ꯔꯦ? ꯁꯤ ꯂꯥꯎ, ꯁꯤ ꯂꯥꯎ꯫ ꯁꯛꯇꯥ ꯁꯦꯟꯗ꯭ꯔꯥꯡ ꯃꯥꯜꯂꯅ꯫ ꯂꯥꯎ, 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 ꯗꯨꯌꯦꯠ ꯂꯦꯞꯄꯣ, ꯗꯨꯌꯦꯠ ꯆꯥꯏꯒꯦ ꯂꯥꯎ꯫ ꯗꯨꯌꯦꯠ ꯂꯦꯞꯄꯣ, ꯗꯨꯌꯦꯠ ꯂꯦꯞꯄꯣ꯫ ꯅꯠꯇꯦ, ꯑꯩ ꯌꯥꯎꯗꯦ꯫ ꯑꯁ, ꯅꯠꯇꯦ, ꯗꯨꯌꯦꯠ ꯂꯦꯞꯄꯣ꯫ ꯅꯠꯇꯦ, ꯑꯩꯈꯣꯏꯅꯤꯕꯨ ꯑꯝꯇ ꯉꯥꯛꯄꯤꯌꯨ ꯀꯩꯗꯧꯔꯒꯦ? ꯅꯠꯇꯦ, ꯃꯌꯥꯝꯅ ꯍꯥꯏꯕ ꯋꯥ ꯈꯨꯗꯤꯡꯃꯛꯅꯦ, ꯑꯩꯈꯣꯏꯅꯤ ꯌꯥꯖꯒꯦꯕ꯫ ꯇꯝꯅꯥꯕꯨꯅꯦ, ꯃꯥꯕꯨ ꯉꯁꯤꯃꯛ ꯌꯨꯝꯗ ꯄꯨꯔꯒ ꯆꯠꯂꯨ ꯍꯥꯏꯕꯁꯤꯗꯤ ꯑꯩ ꯄꯨꯔꯣꯏꯒꯦꯕ꯫ ꯀꯔꯤ? ꯄꯨꯒꯦ, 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 ꯄꯨꯒꯦ꯫ ꯁꯤ ꯂꯐꯣꯏ ꯃꯥꯟꯕ꯭ꯔꯥ? ꯄꯨꯒꯦ, ꯄꯨꯒꯦ, ꯄꯨꯒꯦ꯫ ꯅꯪ ꯀꯃꯥꯏꯅ ꯇꯧꯔꯛꯏꯁꯤꯅ? ꯀꯞꯈꯠꯂꯛꯏꯁꯤꯅ ꯀꯩ ꯃꯇꯥꯡꯅꯤꯁꯤꯅ? ꯃꯥꯂꯪꯕ꯫ ꯁꯤꯗꯤ ꯃꯑꯣꯡ ꯑꯃꯅꯤꯅꯦ꯫ ꯅꯪ ꯑꯩꯕꯨ ꯍꯔꯥꯎꯒꯅꯨ꯫ ꯃꯊꯪ ꯃꯄꯣꯛ ꯑꯃꯗ, ꯃꯊꯪ ꯃꯄꯣꯛ ꯑꯃꯗ ꯑꯩꯈꯣꯏ ꯑꯅꯤꯃꯛ ꯊꯨꯡꯅꯁꯤ ꯀꯩꯗꯧꯕꯒꯦ? ꯅꯣ! ꯅꯪꯅ ꯑꯩꯕꯨ ꯂꯥꯏꯔꯤꯛ ꯇꯝꯕ ꯇꯣꯛꯍꯟꯒꯦ꯫ ꯅꯪꯅ ꯑꯩꯕꯨ ꯀꯣꯂꯣꯝꯒꯤ ꯃꯍꯨꯠꯇ ꯅꯣꯡꯃꯩ ꯑꯣꯏꯅ ꯄꯥꯏꯍꯟꯒꯦ꯫ ꯍꯥꯠꯀꯅꯤ꯫ ꯅꯈꯣꯏ ꯑꯅꯤꯕꯨ ꯁꯣꯏꯗꯅ ꯍꯥꯠꯀꯅꯤ꯫ ꯈꯨꯠꯂꯥꯏ ꯄꯥꯏꯕ ꯅꯈꯣꯏ ꯃꯐꯝ ꯑꯁꯤꯗ ꯂꯩꯔꯦ ꯍꯥꯏꯕ ꯑꯩꯈꯣꯏꯅ ꯀꯟꯐꯥꯔꯝ ꯇꯧꯔꯦ꯫ ꯂꯦꯝꯕ ꯀꯧꯕ ꯑꯃꯒ ꯇꯝꯅꯥ ꯀꯧꯕꯤ ꯑꯃꯒ ꯀꯩꯅꯥ ꯀꯠꯂꯦ ꯍꯥꯏꯕꯁꯤꯁꯨ ꯔꯦꯁꯇꯨꯔꯦꯟ ꯃꯄꯨꯗꯒꯤ ꯑꯩꯈꯣꯏꯅ ꯈꯪꯕ ꯉꯝꯂꯦ꯫ ꯃꯔꯥꯜ ꯂꯩꯔꯕ ꯃꯤꯕꯨ ꯗꯟꯗꯤ ꯄꯤꯅꯅꯕ ꯑꯥꯏꯟ ꯂꯩ꯫ ꯗꯟꯗꯤ ꯄꯤꯅꯕꯒꯤꯗꯃꯛ ꯐꯥ ꯄꯨꯟꯕ ꯄꯨꯂꯤꯁ ꯑꯩꯈꯣꯏꯒꯤ ꯏꯊꯧꯅꯤ꯫ ꯃꯔꯝ ꯑꯁꯤꯅ ꯄꯥꯈꯪ ꯑꯃꯗꯤ ꯂꯩꯁꯥꯕꯤ ꯑꯅꯤꯗꯨ ꯃꯐꯝ ꯑꯗꯨꯗ ꯊꯝꯂꯝꯂꯒ ꯅꯈꯣꯏ ꯑꯩꯈꯣꯏꯗ ꯁꯦꯔꯦꯟꯗꯔ ꯇꯧ! ꯍꯣꯏ, ꯂꯧꯔꯣꯏ ꯈꯣꯟꯖꯦꯜꯁꯦ ꯑꯩꯈꯣꯏ ꯗꯗꯥ ꯑꯃꯒꯤ ꯈꯣꯟꯖꯦꯜꯅꯤꯅꯦ꯫ ꯃꯥ ꯄꯨꯂꯤꯁ ꯑꯣꯏꯈ꯭ꯔꯖꯥꯠꯂꯣ? ꯏꯕꯥꯅꯤꯅ ꯄꯤꯔꯝꯕ ꯄꯩꯁꯥꯗꯣ ꯁꯣꯏꯗ ꯑꯣꯏꯕ ꯑꯣꯏꯔꯝꯒꯅꯦꯕ꯫ ꯍꯥꯟꯅ ꯂꯨꯄꯥ 20 20 ꯅꯤꯔꯝꯕꯅꯦ, ꯑꯩꯈꯣꯏꯅ ꯆꯣꯝꯂꯞ ꯄꯩꯁꯥ ꯆꯣꯝꯂꯞ ꯑꯣꯏꯈ꯭ꯔꯦꯅ꯫ ꯑꯃꯕꯨ ꯑꯣꯏꯔꯦ, ꯑꯃꯕꯨ ꯑꯣꯏꯔꯦ, ꯑꯩꯈꯣꯏ ꯗꯗꯥ ꯑꯃꯗꯤ ꯄꯨꯂꯤꯁ ꯌꯥꯝ ꯂꯣꯏꯅꯕꯅꯤ, ꯚꯥꯏ, ꯃꯥꯡ ꯊꯥꯎꯅꯦ꯫ ꯁꯤꯕ ꯇꯥꯔꯦ ꯑꯩꯈꯣꯏꯕꯨ꯫ ꯍꯧꯖꯤꯛ ꯔꯥꯁ ꯂꯤꯂꯥ ꯄ꯭ꯔꯦꯝ ꯚꯛꯇꯤ ꯃꯇꯝꯗ ꯆꯦꯜꯂꯣꯏ ꯚꯥꯏ, ꯁꯤꯕ ꯇꯥꯔꯦ ꯕꯦ꯫ ꯐꯤꯂꯝ ꯁ꯭ꯇꯥꯔꯁꯦ ꯑꯩꯅ ꯇꯧꯔꯝꯃꯒꯦ, ꯁꯦꯒꯥꯏꯔꯝꯃꯒꯦ꯫ ꯍꯩ, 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 ꯐꯖꯅꯤ, ꯐꯖꯅꯤ, ꯄꯄ ꯆꯦꯟꯖꯍꯧ꯫ ꯐꯤꯂꯝ ꯁ꯭ꯇꯥꯔꯗꯤ ꯁꯤ ꯑꯥꯏ ꯗꯤ ꯂꯩꯇꯦ, ꯄꯄ ꯆꯦꯟꯖꯍꯧ, ꯐꯖꯅꯤ꯫ ꯁꯤ ꯂꯐꯣꯏ ꯅꯠꯇꯦ꯫ ꯍꯩ, ꯄꯨꯂꯤꯁ ꯂꯩꯔꯦ! ꯄꯨꯂꯤꯁ! ꯂꯥꯎ, ꯂꯥꯎ, ꯂꯥꯎ! ꯁꯥꯔ, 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 ꯑꯩꯅꯦ ꯁꯥꯔ, ꯑꯩꯅꯦ ꯁꯥꯔ꯫ ꯑꯣ, ꯐꯤꯂꯝ ꯁ꯭ꯇꯥꯔ ꯂꯦꯝꯕꯅꯤꯅꯦ꯫ ꯍꯣꯏ ꯁꯥꯔ꯫ ꯒꯥꯔꯤ ꯀꯥꯈꯠꯂꯁꯤ꯫ ꯑꯦ, ꯀꯩꯅꯣ ꯁꯥꯔ? ꯀꯩꯅꯣ, ꯐꯤꯂꯝ ꯁ꯭ꯇꯥꯔꯗꯤ ꯐꯥꯗꯦ ꯍꯥꯏꯗꯥꯏꯅꯦ? ꯆꯠꯂꯣꯏ! ꯐꯤꯂꯝ ꯁ꯭ꯇꯥꯔ ꯑꯣꯏꯔꯕꯁꯨ ꯃꯔꯥꯜ ꯂꯩꯔꯕꯗꯤ ꯂꯣꯀꯞ ꯌꯧꯕ ꯇꯥꯕꯅꯤ꯫ ꯁꯥꯔ, ꯑꯩꯈꯣꯏꯅꯤꯕꯨ ꯑꯃꯨꯛ ꯍꯟꯅ ꯈꯥꯏꯗꯣꯛꯄꯤꯅꯨ ꯁꯥꯔ꯫ ꯈꯥꯏꯗꯣꯛꯄ ꯇꯥꯔꯁꯨ ꯁꯥꯔ, ꯑꯩ ꯑꯁ꯭ꯋꯥꯏꯗ ꯈꯥꯏꯗꯣꯛꯎꯒꯦ꯫ ꯑꯗꯣ ꯁꯥꯔ, ꯍꯦꯛ ꯈꯥꯏꯗꯣꯛꯅꯕꯗꯅꯦ, ꯑꯊꯧꯕ ꯑꯅꯤꯗꯣ ꯑꯗꯨꯅ ꯏꯕꯥꯅꯤꯁꯦ ꯍꯥꯠꯀꯅꯤ ꯍꯥꯏꯔꯝꯃꯦꯕ ꯁꯥꯔ꯫ ꯀꯔꯤ? ꯑꯊꯧꯕ, ꯑꯊꯧꯕꯤ ꯀꯥꯏꯅ꯫ ꯆꯠꯂꯣ! ꯀꯥꯈꯠꯂꯨꯗꯤ ꯀꯥꯈꯠꯂꯨꯗꯅ꯫ ꯆꯠꯂꯣ! ꯁꯥꯔ, ꯃꯥꯁꯨ ꯄꯨꯗꯣꯏꯔꯣ ꯁꯥꯔ? ꯄꯨꯗꯣꯏꯅꯤ, ꯆꯠꯂꯣ! ꯑꯁ, ꯂꯣꯏꯔꯦꯗꯅ ꯇꯧꯔꯤꯁꯤꯗꯤ꯫ ꯑꯁ! ꯃꯥꯃ! ꯀꯔꯤꯒꯤ ꯃꯥꯃ? ꯅꯪꯒꯤ ꯃꯥꯃꯗꯨꯅ ꯀꯔꯤ ꯉꯝꯗꯣꯔꯤꯕ? ꯆꯠꯂꯣ! ꯍꯣꯏ, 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 ꯍꯣꯏ꯫ ꯑꯩ ꯁꯤꯗ ꯆꯠꯂꯣꯏꯕ꯫ ꯑꯁ, ꯑꯌꯤꯡꯕꯤ, ꯀꯩꯅꯣ ꯎꯄꯥꯏ ꯑꯃ ꯇꯧꯔ ꯆꯠꯇ ꯌꯥꯗꯕꯅꯤ, ꯂꯥꯛꯑꯣ, ꯆꯠꯁꯤ ꯂꯥꯛꯑꯣ꯫ ꯀꯔꯤ ꯎꯄꯥꯏꯅꯣ ꯍꯧꯖꯤꯛ ꯇꯧꯗꯣꯏꯁꯤꯕꯣ? ꯍꯥ? ꯍꯧꯖꯤꯛ ꯇꯧꯗꯣꯏꯁꯤ ꯀꯔꯤ ꯎꯄꯥꯏꯅꯣ? ꯍꯧꯖꯤꯛ ꯈꯟꯅꯗꯣꯏꯁꯤ ꯀꯩꯅꯣ ꯍꯥꯏꯕ? ꯑꯗꯨꯕꯨ ꯑꯌꯤꯡꯕꯤ, ꯀꯩꯅꯣ ꯎꯄꯥꯏ ꯑꯃ ꯇꯧꯔ ꯆꯠꯂꯝ ꯂꯥꯛꯑꯣ, ꯀꯩꯗꯧꯔꯒꯦ ꯅꯪꯕꯨ? ꯊꯦꯡꯉꯦ ꯃꯇꯝꯁꯦ꯫ ꯏꯀꯨꯕꯣꯛ ꯍꯥꯏꯔꯦ, ꯅꯪꯅ ꯐꯥꯎ ꯁꯤꯠꯇ꯭ꯔꯕ ꯖꯤꯟ ꯈꯣꯡꯒ꯭ꯔꯥꯎ ꯑꯅꯞꯄꯤ ꯑꯃꯒ, ꯐꯨꯔꯤꯠ ꯃꯆꯥ ꯑꯃꯒ, ꯐꯤꯂꯝ ꯃꯆꯥ ꯂꯦꯝꯃꯒ ꯃꯃꯥꯟꯅꯕ ꯁꯥꯗꯨꯅ ꯇꯤꯟꯅꯗꯨꯅ ꯂꯩꯔꯦ꯫ ꯏꯅꯦꯝꯕꯣꯛ ꯍꯥꯏꯔꯦ, ꯅꯨꯄꯤ ꯁꯥꯕꯤ ꯇꯥꯕꯤ ꯃꯆꯥꯅ ꯍꯦꯟꯗꯅꯕꯅꯦꯅ ꯃꯁꯩꯗ ꯂꯣꯏꯔꯦ꯫ ꯑꯃꯨꯛꯇ ꯄꯥꯔꯂꯔ ꯆꯪꯗꯅ ꯃꯁꯝ ꯃꯅꯥ ꯂꯣꯏꯔꯦ ꯁꯦꯝꯗꯅ꯫ ꯏꯃꯨꯡꯁꯤ ꯇꯧꯔꯤꯁꯤꯕꯨ ꯀꯩꯅꯣ ꯍꯥꯏꯕ? ꯃꯊꯛ ꯃꯈꯥ ꯑꯣꯜꯂꯦ꯫ ꯑꯗꯨꯕꯨ ꯑꯌꯤꯡꯕꯤ, ꯊꯦꯡꯉꯦ, ꯂꯥꯛꯑꯣ, ꯀꯩꯅꯣ ꯎꯄꯥꯏ ꯑꯃ ꯇꯧꯔ ꯆꯠꯂꯨ꯫ ꯑꯗꯨꯒꯤꯁꯨ ꯃꯊꯛꯇ ꯑꯩꯅ ꯂꯩꯁꯥꯔꯤꯉꯩꯗ ꯇꯨꯖꯔꯛꯄ, ꯑꯩꯅ ꯂꯩꯁꯥꯔꯤꯉꯩꯗ ꯑꯃꯨꯛꯇꯁꯨ ꯁꯦꯠꯆꯔꯛꯇ꯭ꯔꯤꯕ, ꯑꯩꯅ ꯑꯗꯨꯛ ꯄꯥꯝꯃꯨꯅ ꯊꯝꯖꯕ ꯃꯦꯗꯤꯗꯨꯕꯨ ꯏꯅꯦꯝꯕꯣꯛꯅ ꯁꯦꯠꯂ ꯆꯠꯈꯤꯁꯤ ꯅꯪ ꯌꯥꯒꯗ꯭ꯔꯣ? ꯍꯥ? ꯌꯥꯔꯣꯏ꯫ ꯑꯩ ꯁꯨꯡꯆꯠ ꯆꯠꯂꯣꯏ꯫ ꯃꯗꯨꯒꯤ ꯃꯦꯗꯤꯗꯣ, ꯃꯗꯨ ꯂꯧꯔ ꯎꯄꯨꯗ ꯊꯝꯃꯝꯗ꯭ꯔꯤꯐꯥꯎꯅꯦ, ꯅꯪꯒꯤ ꯄꯥꯔꯇꯤꯗꯣ ꯑꯩ ꯁꯨꯡꯆꯠ ꯆꯠꯂꯣꯏ, ꯀꯦꯟꯁꯦꯜ ꯍꯥꯏꯔꯤꯁꯤꯅꯤ꯫ ꯀꯔꯤꯅꯣꯅꯦ ꯑꯩꯈꯣꯏ ꯏꯃꯥ ꯕꯕꯥ ꯑꯃ ꯇꯧꯔꯤ ꯃꯑꯣꯡ ꯑꯃ ꯇꯧꯔꯤꯁꯤꯕꯣ? ꯃꯈꯣꯏ ꯑꯅꯤꯒꯤ ꯀꯥꯡꯈꯣꯡ ꯆꯥꯏꯕ ꯌꯨꯝꯕꯥꯜ ꯑꯁꯤꯗ ꯑꯩꯈꯣꯏ ꯃꯌꯥꯝꯁꯦ ꯂꯣꯏꯅ ꯒ꯭ꯌꯥꯟ ꯇꯥꯗ꯭ꯔꯃꯤ ꯇꯧꯔꯤꯁꯦ꯫ ꯏꯅꯥꯎꯅꯨꯄꯥ ꯌꯥꯏꯃ ꯅꯣꯡꯃꯥꯏꯖꯤꯡ ꯎꯀꯤꯜꯗꯨꯁꯨ ꯚꯥꯔꯥꯗ ꯂꯩ ꯍꯥꯏ, ꯆꯦꯝꯕꯔꯗ ꯂꯩ ꯍꯥꯏ, ꯄꯨꯂꯤꯁ ꯑꯣꯏꯔꯦ ꯍꯥꯏ, ꯃꯦꯟ ꯃꯥꯟ ꯇꯥꯗꯦ ꯇꯧꯔꯤꯁꯦ꯫ ꯏꯅꯥꯎꯅꯨꯄꯥ ꯑꯇꯣꯝꯕꯁꯨ ꯑꯗꯨꯝ ꯊꯤꯕ ꯈꯪꯗ ꯂꯩꯔꯦ ꯇꯧꯔꯤꯁꯦ꯫ ꯑꯁ, ꯇꯧꯕꯅꯤ ꯇꯧꯔꯤꯁꯦ꯫ ꯌꯦꯡꯕꯤ꯫ ꯁꯦ, ꯏꯕꯥꯅꯤ ꯁꯥꯎꯅ ꯀꯥꯔ ꯄꯣꯠꯇꯦ, ꯑꯗꯨ ꯁꯣꯝ ꯆꯠꯂꯨ, ꯂꯥꯛꯑꯣ, ꯄꯥꯔꯇꯤ ꯑꯩ ꯊꯦꯡꯕꯅꯤ, ꯂꯥꯛꯑꯣ꯫ ꯆꯠꯂꯣꯏꯌꯦ꯫ ꯃꯗꯨꯒꯤ ꯃꯦꯗꯤꯗꯣ ꯂꯧꯔꯒ ꯑꯩꯒꯤ ꯎꯄꯨꯗ ꯍꯥꯞꯄꯒ ꯁꯣ ꯂꯣꯜꯂꯝꯗ꯭ꯔꯤꯐꯥꯎ ꯑꯩ ꯆꯠꯂꯣꯏꯌꯦꯕ꯫ ꯑꯌꯤꯡꯕꯤ, ꯀꯩꯗꯧꯔꯒꯦ ꯅꯪꯕꯨ? ꯑꯩ ꯑꯝꯇ ꯆꯠꯂꯨ, ꯂꯥꯛꯑꯣ꯫ ꯑꯩ ꯆꯠꯂꯣꯏ꯫ ꯑꯣ, ꯑꯌꯤꯡꯕꯤ, ꯂꯥꯛꯑꯣ, ꯊꯦꯡꯉꯦ, ꯂꯥꯛꯑꯣ, ꯂꯥꯛꯑꯣ꯫ ꯑꯩ ꯅꯣꯡꯃꯇ ꯁꯦꯠꯇ꯭ꯔꯤꯕ ꯃꯦꯗꯤꯅꯦ, ꯑꯩ ꯆꯠꯂꯣꯏ ꯍꯥꯏ꯫ ꯑꯌꯤꯡꯕꯤ, ꯂꯥꯛꯑꯣ ꯍꯥꯏꯕꯅꯦ꯫ ꯑꯩ ꯆꯠꯂꯣꯏꯌꯦ꯫ ꯍꯦ, ꯂꯥꯛꯑꯣ, ꯆꯠꯂꯣ, ꯆꯠꯂꯣ꯫ ꯑꯩ ꯆꯠꯂꯣꯏ꯫ ꯑꯌꯤꯡꯕꯤ! ꯑꯌꯤꯡꯕꯤ! ꯀꯩꯅꯣ? ꯍꯦ, ꯌꯦꯡꯉꯨꯗꯨ! ꯌꯦꯡꯉꯨꯗꯦ, ꯌꯦꯡꯉꯨꯗꯦ! ꯌꯦꯡꯉꯨ, ꯑꯥꯗ ꯂꯥꯛꯏꯁꯤꯕꯨ ꯑꯩꯈꯣꯏ ꯃꯥ ꯅꯠꯇ꯭ꯔꯁꯤꯕꯨ? ꯃꯥꯅꯦ, ꯇꯥꯃꯣ꯫ ꯑꯁ, ꯑꯩꯅ ꯍꯥꯏꯗ꯭ꯔꯥ? ꯑꯩꯒꯤ ꯃꯦꯗꯤꯁꯤ ꯃꯥꯅ ꯁꯦꯠꯂ ꯂꯥꯛꯑꯦ, ꯑꯩꯅ ꯈꯨꯂꯥꯡꯒ ꯀꯧꯗ꯭ꯔꯤꯕꯅꯦꯕ꯫ ꯇꯥꯃꯣ, ꯅꯪꯒꯤ ꯏꯁꯄꯦꯛ ꯅꯠꯇ꯭ꯔꯣ ꯃꯥꯅ ꯌꯥꯜꯂ ꯎꯞꯄꯛꯏꯁꯤꯕꯣ? ꯃꯥꯅꯦ꯫ ꯑꯁ, ꯑꯩꯅ ꯍꯧꯖꯤꯛ ꯌꯥꯗꯧ ꯕꯦꯒꯁꯦ ꯃꯥꯅ ꯌꯥꯜꯂ ꯂꯥꯛꯑꯦ, ꯑꯩ ꯄꯨꯔꯥ ꯆꯥꯛꯑꯦꯗꯀꯣ ꯑꯩ꯫ ꯑꯩ ꯀꯃꯥꯏ ꯇꯧꯅꯤ ꯑꯩ? ꯂꯥꯛꯄꯅꯤ꯫ ꯃꯥꯒꯤ ꯄꯥꯔꯂꯔ ꯗꯨꯀꯥꯟꯗꯨꯁꯨ ꯊꯣꯡ ꯂꯣꯜꯂꯝꯃꯤ꯫ ꯑꯩꯅ ꯁꯨꯝ ꯈꯟꯕꯗ ꯃꯈꯣꯏꯅꯤꯁꯦ ꯁꯣꯏ ꯆꯦꯟꯕ ꯑꯣꯏꯔꯝꯃꯅꯤ꯫ ꯁꯣꯏ ꯆꯦꯜꯂꯝꯃꯅꯤ, ꯂꯩꯔꯝꯗ꯭ꯔꯦꯕ꯫ ꯆꯦꯜꯂꯝꯃꯅꯦꯕ꯫ ꯍꯣꯏ, ꯃꯧ! ꯀꯩꯅꯣ ꯏꯃꯥꯅ ꯉꯥꯡꯉꯤ ꯃꯌꯥꯝꯗꯨꯕꯣ? ꯀꯩꯅꯣ ꯇꯥꯏ ꯍꯥꯏꯔꯣ? ꯑꯗ ꯏꯃꯥꯅ ꯍꯥꯏꯗꯨ ꯀꯩꯅꯣ? ꯅꯪꯒꯤ ꯄꯥꯕꯨꯡ ꯊꯤꯕ ꯈꯪꯗꯕ ꯋꯥꯅꯤ ꯏꯃꯥꯅ ꯉꯥꯡꯉꯤꯁꯦ꯫ ꯑꯗꯨꯕꯨ ꯑꯩꯅ ꯍꯥꯏꯕꯗꯤ ꯏꯅꯦꯝꯕꯣꯛꯅ ꯇꯧꯕꯤꯗꯕ ꯆꯨꯝꯃꯦꯅ ꯈꯟꯕꯤꯕ꯭ꯔꯥ ꯍꯥꯏꯕ? ꯀꯩꯗꯧꯔꯕ? ꯏꯕꯣꯛ ꯊꯤꯕ ꯆꯠꯄꯗꯕꯨ ꯑꯩꯒꯤ ꯃꯦꯗꯤꯗꯨ ꯅꯠꯇꯗꯤ ꯏꯅꯦꯝꯕꯣꯛꯀꯤ ꯗ꯭ꯔꯦꯁ ꯑꯝꯇ ꯂꯩꯖꯗ꯭ꯔꯕ꯭ꯔꯣ? ꯑꯦ, ꯅꯪꯒꯤ ꯅꯀꯨꯕꯣꯛꯇꯣ ꯄꯥꯈꯪ ꯃꯆꯥꯒꯤ ꯖꯤꯟ ꯈꯣꯡꯒ꯭ꯔꯥꯎ ꯁꯦꯠꯄ꯭ꯔꯥ? ꯑꯣ, ꯁꯦꯠꯂꯤꯅꯦ꯫ ꯄꯥꯈꯪ ꯃꯆꯥꯒꯤ ꯐꯨꯔꯤꯠ ꯂꯤꯠꯄ꯭ꯔꯥ? ꯂꯤꯠꯂꯦꯕ꯫ ꯑꯩꯅ ꯃꯗꯨ ꯇꯧꯒꯅꯨ, ꯑꯍꯜ ꯑꯣꯏꯔꯕꯗꯤ ꯊꯋꯥꯏꯁꯦ ꯑꯩ ꯌꯥꯝꯅ ꯆꯥꯛꯑꯦꯅ ꯑꯩꯅ ꯍꯥꯏꯕꯅꯦꯕ꯫ ꯑꯗꯨꯕꯨ ꯌꯥꯗꯦꯕ ꯃꯥꯅ ꯍꯥꯏꯔꯤꯕ꯫ ꯑꯍꯜ ꯑꯣꯏꯗ ꯂꯩꯔꯦꯗꯨꯕꯣ ꯀꯩꯗꯧꯕꯒꯤ ꯊꯨꯅ ꯑꯍꯜ ꯑꯣꯏꯅꯕ ꯁꯤꯟꯗꯣꯏꯅꯦ? ꯌꯥꯗꯕ ꯋꯥꯅꯤ꯫ ꯏꯃꯥꯒꯤ ꯊꯃꯣꯏꯁꯦ ꯌꯥꯝ ꯆꯥꯛꯍꯜꯂꯦꯕ, ꯌꯥꯝ ꯀꯥꯏꯍꯜꯂꯦꯕ꯫ ꯑꯗꯨ ꯑꯣꯏꯔꯒꯗꯤ ꯃꯥꯁꯨ ꯃꯊꯃꯣꯏꯗꯣ ꯀꯥꯏꯍꯜꯂꯒꯦ, ꯆꯥꯛꯍꯜꯂꯒꯦ ꯃꯊ꯭ꯋꯥꯏ ꯑꯗꯨꯅ ꯁꯤ ꯁꯦꯠꯄꯩ ꯋꯥꯅꯤ꯫ ꯀꯔꯤ ꯀꯥꯏ? ꯁꯦ ꯈꯨꯂꯪ ꯂꯃꯟ ꯇꯦꯔꯤ ꯃꯦꯔꯤꯅꯤ꯫ ꯏꯃꯥ! ꯃꯔꯝ ꯑꯣꯏ꯫ ꯑꯃꯥꯅꯤ꯫ ꯑꯩ ꯏꯃꯥ ꯍꯣꯏ ꯃꯑꯣꯡ ꯃꯇꯧꯁꯦ ꯌꯥꯝ ꯍꯩꯅꯔꯣꯏꯗꯣꯔꯤꯀꯣ ꯑꯩꯁꯦ꯫ ꯍꯩꯃꯥ ꯏꯕꯨꯡꯉꯣ, ꯅꯪꯗꯤ ꯉꯁꯤꯗ ꯍꯩꯅꯗ꯭ꯔꯤꯕ꯭ꯔꯥ? ꯏꯃꯥꯗꯤ ꯀꯨꯏꯔꯦꯅ ꯍꯩꯅꯗꯕ꯫ ꯀꯨꯏꯃꯜꯂꯛꯇ ꯏꯃꯥꯒꯤ ꯐꯤꯕꯝꯁꯦ ꯁꯤ ꯌꯧꯁꯤꯜꯂꯛꯑꯕꯅꯤ꯫ ꯁꯤꯗꯤ꯫ ꯑꯗꯨꯕꯨ ꯑꯩꯅ ꯍꯥꯏꯕꯗꯤ ꯏꯃꯥ, ꯏꯃꯥꯅ ꯁꯦꯠꯇꯕ ꯌꯥꯗꯦ ꯍꯥꯏꯔꯒꯅ ꯑꯩꯅ ꯂꯩꯁꯥꯔꯤꯉꯩꯗ ꯁꯦꯠꯄꯒꯤ ꯁꯂꯋꯥꯔ ꯑꯃꯟꯕ ꯃꯌꯥꯝ ꯑꯃꯁꯨ ꯂꯩꯔꯤ꯫ ꯑꯗꯨ ꯁꯦꯠꯀꯦ ꯖꯤꯟ ꯁꯦꯠꯂꯣ꯫ ꯈꯣꯡꯒ꯭ꯔꯥꯎꯁꯨ ꯂꯩꯔꯤ, ꯃꯤꯗꯤ ꯑꯃꯟꯕ ꯃꯌꯥꯝ ꯑꯃꯁꯨ ꯂꯩꯔꯤ꯫ ꯃꯗꯨ ꯁꯦꯠꯄ ꯃꯌꯥꯏꯕ꯫ ꯑꯩꯅ ꯁꯨꯡꯁꯦꯠ ꯁꯦꯠꯇ꯭ꯔꯤꯕ ꯃꯤꯗꯤꯗꯨꯕꯨ ꯏꯃꯥꯅ ꯁꯦꯠꯂꯤꯗꯨꯕꯨ ꯀꯔꯤꯒꯤꯅꯣ? ꯑꯦ, ꯇꯨꯝ ꯂꯩ, ꯇꯥꯅꯤꯡꯗꯦ꯫ ꯏꯔꯨꯖꯗꯕ ꯅꯪꯅ ꯁꯦꯝꯕ ꯐꯤꯔꯣꯟ ꯁꯦꯠꯄ ꯍꯪꯒꯣꯏ, ꯇꯨꯀꯠꯆꯩ꯫ ꯑꯦ, ꯁꯦꯠꯅꯤꯡꯗꯦ, ꯆꯥꯅꯤꯡꯗꯦ꯫ ꯀꯔꯤꯕ? ꯇꯨꯀꯠꯆꯩ꯫ ꯍꯥꯏ, ꯍꯩꯕꯤ, ꯅꯪ ꯏꯔꯨꯖꯗꯕ꯭ꯔꯥ? ꯀꯩꯅꯣ ꯃꯁꯤꯅ ꯉꯥꯡꯉꯤꯁꯤꯕꯣ? ꯁꯦ, ꯏꯔꯨꯖꯗꯅ ꯆꯥꯛ ꯊꯣꯡꯉꯤ꯫ ꯑꯗꯨꯅ ꯃꯥꯅ ꯁꯦꯝꯕ ꯐꯤꯔꯣꯟ ꯁꯦꯠꯄ ꯏꯃꯥ ꯍꯪꯒꯣꯏ ꯇꯨꯀꯠꯆꯩꯌꯦꯕ꯫ ꯁꯦꯠꯅꯤꯡꯗꯦ, ꯆꯥꯅꯤꯡꯗꯦꯕ꯫ ꯑꯗꯨꯒ ꯁꯤꯗꯕꯨ ꯅꯪꯅ ꯁꯨꯡꯁꯦꯠ ꯁꯦꯠꯇ꯭ꯔꯤꯕ ꯑꯍꯟꯕꯅꯦ ꯈꯪꯗꯅ ꯏꯃꯥꯅ ꯁꯦꯠꯄꯩ ꯋꯥꯅꯤ꯫ ꯈꯪꯕ꯭ꯔꯥ? ꯀꯨꯏꯔꯣꯏ꯫ ꯅꯪꯒꯤ ꯄꯥꯕꯨꯡ ꯍꯦꯛ ꯂꯥꯛꯄꯒꯅꯤ ꯏꯃꯥꯅ ꯁꯥ ꯇꯥꯏꯃꯤꯡ ꯈꯪꯅ ꯄꯤꯔꯛꯀꯅꯤ꯫ ꯀꯣ? ꯉꯥꯛꯇꯅꯤ꯫ ꯅꯪꯒꯤ ꯄꯥꯕꯨꯡ ꯉꯥꯏꯒꯦ, ꯉꯥꯛꯇ ꯐꯝꯒꯦ ꯏꯃꯥ꯫ ꯑꯩ ꯃꯤ ꯆꯠꯁꯤꯜꯂꯛꯑꯣ ꯍꯥꯏꯕꯅꯦ꯫ ꯂꯥꯛꯑꯣ, ꯆꯠꯁꯤꯜꯂꯛꯑꯣ꯫ ꯉꯥꯛꯇ ꯐꯝꯒꯦ, ꯍꯟꯗꯣꯛꯑꯣ꯫ ꯁꯣꯛꯂꯛꯀꯅꯨ꯫ ꯌꯥꯝ ꯍꯪꯒꯣꯏꯈ꯭ꯔꯖꯥꯠꯅꯤ꯫ ꯁꯤꯗꯕꯨ ꯑꯍꯟꯕꯅꯦ ꯁꯦꯠꯄꯩ ꯋꯥꯅꯤ꯫ ꯁꯦꯠꯇ ꯌꯥꯗꯗꯅ꯫ ꯍꯟꯗꯣꯛꯑꯣ, ꯍꯟꯗꯣꯛꯑꯣ, ꯍꯟꯗꯣꯛꯑꯣ꯫ ꯉꯥꯛꯇ ꯐꯝꯒꯦꯕ꯫ ꯍꯌꯦꯡꯕꯤ! ꯍꯌꯦꯡꯕꯤ! ꯇꯣꯛꯑꯣ! ꯁꯥꯎꯔꯅꯨ! ꯃꯃꯥ ꯂꯥꯡꯉꯥꯏ ꯄꯤꯖꯅꯤ, ꯇꯣꯛꯑꯣ! ꯌꯥꯔꯣꯏꯌꯦ, ꯁꯨꯡꯌꯥ ꯌꯥꯔꯣꯏꯌꯦ꯫ ꯅꯪꯅꯅꯦ ꯃꯁꯤꯒꯤ ꯃꯦꯗꯤ ꯁꯤ ꯂꯧꯕ ꯉꯝꯗ꯭ꯔꯕ, ꯅꯪꯒꯤ ꯄꯥꯔꯇꯤꯗꯣ ꯀꯦꯟꯁꯦꯜ꯫ ꯂꯧꯔꯣ꯫ ꯌꯥꯝ ꯊꯨꯔꯣ꯫ ꯃꯁꯤ ꯍꯧꯖꯤꯛꯃꯛ ꯂꯧꯔꯣ꯫ ꯍꯧꯖꯤꯛꯃꯛ ꯂꯧꯔꯣ ꯍꯥꯏꯕꯅꯦ꯫ ꯂꯧꯔꯣ꯫ ꯂꯧꯒꯦ, ꯂꯧꯒꯦ, ꯃꯤ ꯃꯥꯡꯗ ꯅꯪꯅ ꯉꯝꯕ ꯃꯥꯅꯤꯡꯉꯣ꯫ ꯂꯧ, ꯌꯥꯝ ꯊꯨꯅ ꯂꯧ꯫ ꯂꯧꯒꯦꯕ꯫ ꯅꯠꯇ꯭ꯔꯗꯤ ꯆꯠꯂꯣꯏ꯫ ꯅꯪ ꯈꯜꯂꯨ ꯅꯪ꯫ ꯏꯃꯥ, ꯏꯃꯥ, ꯌꯥꯔꯣꯏ ꯄꯤꯔꯛꯑꯣ꯫ ꯀꯔꯤ ꯍꯥꯏꯕ? ꯌꯥꯔꯣꯏ ꯄꯤꯔꯛꯑꯣ, ꯄꯥꯔꯇꯤ ꯆꯠꯇꯣꯏꯅꯦ꯫ ꯌꯥꯔꯣꯏ ꯍꯥꯏꯕ꯭ꯔꯣ? ꯍꯣꯏ꯫ ꯅꯣꯏ ꯅꯧ ꯐꯠꯈꯤꯗ꯭ꯔꯦꯗ ꯅꯣꯏꯁꯤꯗꯤ꯫ ꯑꯩꯗꯤ ꯌꯥꯗꯦ, ꯆꯠꯁꯤ ꯀꯩꯗꯧꯔꯒꯦ ꯃꯥꯗꯤ ꯅꯪꯕꯣ? ꯁꯤꯒ ꯀꯩꯗꯧꯒꯦ? ꯀꯨꯏꯔꯣꯏꯕ ꯉꯥꯛꯇꯅꯤ ꯉꯥꯛꯇ꯫ ꯆꯠꯁꯤ ꯂꯥꯛꯑꯣꯍꯦ꯫ ꯅꯪꯅ ꯃꯦꯗꯤꯁꯤ ꯂꯧꯕ ꯉꯝꯗꯕꯒ ꯅꯪꯒꯤ ꯊꯤꯀꯥꯗꯥꯔ ꯃꯌꯥꯝꯒꯤ ꯄꯥꯔꯇꯤꯗꯨ ꯀꯦꯟꯁꯦꯜ ꯇꯧꯕ ꯀꯔꯝ ꯐꯩ? ꯀꯔꯝ ꯐꯒꯦ ꯈꯜꯂꯨ, ꯌꯥꯝ ꯊꯨꯅ ꯂꯧꯔꯣ꯫ ꯏꯃꯥ, ꯄꯤꯔꯛꯑꯣ, ꯌꯥꯔꯣꯏ, ꯏꯃꯥ꯫ ꯃꯨꯜꯂꯒ ꯂꯧꯔꯣ, ꯌꯥꯝ ꯊꯨꯅ꯫ ꯏꯃꯥ, ꯄꯤꯔꯛꯑꯣ, ꯆꯠꯂꯒꯦ, ꯊꯦꯡꯉꯦ꯫ ꯏꯃꯥ ꯋꯥ ꯍꯥꯏꯒꯦ, ꯏꯕꯨꯡꯉꯣꯁꯦ꯫ ꯏꯃꯥ ꯉꯥꯛꯇ ꯁꯤꯒ ꯀꯩꯗꯧꯒꯦ? ꯌꯥꯔꯣꯏ ꯍꯥꯏꯕꯅꯤ, ꯄꯥꯔꯇꯤ ꯆꯠꯇꯣꯏꯅꯦꯕ꯫ ꯀꯨꯏꯔꯣꯏꯕ꯫ ꯅꯪꯒꯤ ꯄꯥꯕꯨꯡ ꯂꯥꯎ ꯏꯃꯥꯅ ꯁꯠꯂꯒ ꯄꯤꯔꯛꯀꯅꯤ꯫ ꯑꯁ, ꯏꯃꯥ, ꯅꯃꯧ ꯅꯨꯄꯤꯅ ꯄꯥꯝꯖꯅ ꯇꯨꯔꯨꯕꯅꯤ꯫ ꯑꯍꯜ ꯑꯣꯏꯕ ꯏꯃꯥꯅ ꯍꯥꯟꯅ ꯁꯦꯠ ꯌꯥꯕ꯭ꯔꯣ? ꯑꯉꯥꯡ ꯃꯥꯅ ꯁꯦꯠꯇꯅ ꯄꯤꯔꯛꯑꯣ, ꯀꯗꯥꯏꯗ ꯄꯤꯔꯛꯑꯣ, ꯆꯠꯂꯒꯦ꯫ ꯍꯣꯏ, ꯁꯦꯠꯂꯦ, ꯁꯦꯠꯂꯦ, ꯀꯩꯗꯧꯒꯦ? ꯑꯩꯗꯤ ꯌꯥꯔꯣꯏ ꯍꯥꯏꯔꯤꯁꯤꯅꯤꯀꯣ, ꯑꯩ ꯆꯠꯂꯣꯏꯌꯦ, ꯑꯩ ꯆꯠꯂꯣꯏ, ꯑꯩ ꯁꯨꯡꯆꯠ ꯆꯠꯂꯣꯏ꯫ ꯑꯁ, ꯏꯃꯥ꯫ ꯉꯥꯏꯈꯣ, ꯉꯥꯏꯈꯣ, ꯌꯥꯝ ꯁꯦꯠꯍꯟꯅꯤꯡꯗꯕ꯭ꯔꯥ? ꯍꯣꯏ, ꯏꯃꯥ꯫ ꯌꯥꯝ ꯄꯥꯝꯃꯨꯕ꯭ꯔꯥ? ꯍꯥ, ꯌꯥꯝ ꯁꯦꯠꯍꯟꯅꯤꯡꯗꯕ꯭ꯔꯣ? ꯍꯧꯖꯤꯛ ꯄꯤꯔꯛꯎꯔꯣ? ꯄꯤꯔꯛꯎꯔꯣ? ꯁꯠ ꯂꯥꯎ ꯍꯧꯖꯤꯛ ꯄꯤꯔꯛꯇꯅ ꯑꯩꯒꯤ ꯃꯤꯍꯨꯟ ꯃꯇꯥꯁꯤꯒ ꯍꯧꯖꯤꯛ꯫ ꯌꯥꯏ, ꯌꯥꯏ꯫ ꯍꯦ! ꯉꯥꯡꯕꯤ! ꯅꯪ ꯂꯩꯔꯝꯕ ꯌꯥꯝ ꯐꯔꯦ꯫ ꯑꯣ, ꯑꯩ ꯅꯈꯣꯏꯕꯨ ꯊꯤꯔꯨꯔꯤꯕꯅꯤ꯫ ꯅꯪ ꯂꯥꯛꯄ ꯌꯥꯝꯅ ꯐꯔꯦ꯫ ꯀꯔꯤꯒꯤꯅꯣ? ꯅꯪꯅ ꯀꯥꯔꯇꯨꯟ ꯃꯥꯟꯕ ꯐꯤꯖꯣꯜꯗꯨꯃ ꯁꯦꯠꯂꯦꯔꯒ ꯀꯔꯤꯕ? ꯄꯥꯔꯂꯔꯗ ꯑꯩ ꯊꯤꯔꯝꯃꯤ ꯍꯥꯏꯁꯦ꯫ ꯅꯠꯇꯦ, ꯅꯠꯇꯦ꯫ ꯁꯤ ꯀꯥꯔꯇꯨꯟ ꯃꯥꯜꯂꯦꯕ꯫ ꯑꯩꯅ ꯊꯤꯔꯤꯁꯦ ꯅꯪꯗ ꯅꯠꯇꯦ, ꯅꯈꯣꯏ ꯑꯅꯤꯅꯤ꯫ ꯅꯈꯣꯏ ꯑꯅꯤ ꯍꯥꯏꯗꯤ? ꯑꯩꯒꯤ ꯅꯨꯄꯥ꯫ ꯅꯪꯅ ꯑꯦꯗ ꯏꯔꯥꯡ ꯇꯧꯁꯤꯜꯂꯤꯗꯣ, ꯑꯩꯒꯤ ꯅꯨꯄꯥꯗꯣ꯫ ꯑꯗꯨꯒ ꯅꯣꯏ ꯅꯦꯅꯦ ꯊꯤꯔꯨꯔꯤꯁꯦ꯫ ꯍꯦꯛ ꯐꯝꯕ ꯃꯐꯝꯗ ꯅꯔꯨꯗꯣ ꯆꯤ ꯅꯥꯅ ꯀꯣꯛꯊꯣꯛꯑꯒ ꯁꯨꯅꯨ ꯌꯥꯏꯉꯪ ꯇꯩꯒꯦꯅ ꯊꯤꯔꯨꯔꯤꯕꯅꯤ꯫ ꯑꯗꯨ ꯅꯪ ꯍꯥꯟꯅ ꯂꯥꯛꯄ ꯐꯔꯦ꯫ ꯁꯤꯌꯥ, ꯅꯪꯒꯤ ꯀꯔꯤ ꯅꯇꯤꯛ ꯅꯊꯧꯅꯥ ꯂꯩꯗꯅ ꯑꯗꯨꯒꯨꯝꯕ ꯊꯕꯛꯇꯨ ꯄꯥꯡꯊꯣꯛꯄ ꯉꯝꯗꯣꯏꯅꯣ? ꯀꯔꯤꯒꯤꯅꯣ? ꯅꯪꯅ ꯀꯝꯄꯅꯤꯒꯤ ꯅꯨꯄꯤ ꯁꯥꯔꯒ ꯅꯪꯅ ꯅꯨꯄꯤ ꯈꯣꯟꯖꯦꯜꯗ ꯅꯪꯅ ꯃꯐꯝ ꯃꯇꯝ ꯇꯥꯏꯃꯤꯡ ꯈꯪ ꯈꯪꯗꯅ ꯅꯪꯅ ꯐꯣꯟ ꯇꯧꯁꯤꯜꯂꯤꯁꯦ ꯀꯔꯤꯒꯤꯅꯣ? ꯀꯔꯤꯑꯕ? ꯀꯝꯄꯅꯤꯒꯤ ꯅꯨꯄꯤ ꯈꯣꯟꯖꯦꯜ ꯁꯥꯔꯒ ꯑꯩꯅ ꯇꯥꯏꯉꯣꯗ ꯐꯣꯟ ꯍꯦꯛ ꯍꯦꯛ ꯇꯧꯔꯛꯑꯦꯕ? ꯅꯪꯅ ꯐꯣꯟ ꯇꯧꯔꯤꯁꯦ ꯀꯔꯤꯒꯤꯅꯣ? ꯃꯐꯝ ꯃꯇꯝ ꯈꯪꯗꯅ꯫ ꯃꯐꯝ ꯃꯇꯝ ꯈꯪꯗꯅ? ꯈꯪꯗꯅ ꯇꯧꯔꯤꯁꯦ ꯀꯔꯤꯒꯤꯅꯣꯕ? ꯑꯍꯤꯡ ꯇꯥꯏꯕꯪ ꯈꯪꯗꯅ? ꯍꯣꯏ, ꯈꯪꯗꯅ ꯍꯥꯏꯕꯅꯦ꯫ ꯑꯩꯅ ꯐꯣꯟ ꯍꯦꯛ ꯍꯦꯛ ꯇꯧꯔꯛꯑꯦꯕ? ꯇꯧꯔꯦ, ꯀꯔꯤꯒꯤꯅꯣꯕ? ꯇꯥꯏꯉꯣꯗ? ꯍꯣꯏꯅꯦ꯫ ꯑꯩꯅꯦꯁꯦ ꯆꯞ ꯆꯥꯅ ꯈꯪꯉꯕꯣ? ꯈꯪꯉꯦ꯫ ꯆꯞ ꯆꯥꯅ ꯂꯦꯞꯄꯕꯣ? ꯂꯦꯞꯄꯦ꯫ ꯀꯟꯐꯥꯔꯝ ꯇꯥꯔꯕꯣ? ꯇꯥꯔꯦ꯫ ꯇꯧꯔꯦ! ꯃꯁꯤ ꯌꯥꯝ ꯎꯁꯤꯠꯇꯦꯅꯦ ꯃꯁꯦ꯫ ꯌꯥꯝ ꯎꯁꯤꯠꯇꯦꯅꯦ ꯃꯁꯦ꯫ ꯅꯪ ꯀꯩꯗꯧꯒꯦ ꯍꯥꯏꯅꯣ? ꯍꯩꯃꯥ, ꯍꯩꯃꯥ, ꯍꯩꯃꯥ꯫ ꯀꯨꯁꯤ! ꯀꯨꯁꯤ! ꯍꯦ! ꯆꯠꯂꯣ! ꯃꯁꯛꯁꯤꯒ! ꯆꯠꯂꯣ! ꯅꯪ ꯃꯐꯝꯗ ꯀꯨꯏꯅ ꯂꯩꯕꯗꯤꯅꯦ, ꯅꯪ ꯐꯔꯣꯏ꯫ ꯄꯥꯈꯪ ꯃꯆꯥ, ꯅꯨꯄꯥ ꯃꯆꯥ ꯑꯃ ꯑꯣꯏꯕꯒꯤ ꯅꯨꯄꯤ ꯑꯉꯥꯡ ꯊꯤꯗꯅ ꯂꯩꯒꯦꯗ ꯍꯥꯏꯗꯗꯅ ꯃꯤ ꯏꯃꯨꯡ ꯃꯅꯨꯡ ꯀꯥꯏꯅꯅꯕ ꯁꯤꯟꯕ꯫ ꯍꯦ ꯌꯨ, ꯅꯪꯅ ꯐꯨꯔ ꯂꯣꯏꯔꯦ꯫ ꯍꯦ, ꯇꯧꯔꯛꯀꯅꯨ, ꯇꯧꯔꯛꯀꯅꯨ꯫ ꯈꯪꯕ꯭ꯔꯥ? ꯀꯩꯅꯣꯅꯦ? ꯈꯪꯕ꯭ꯔꯥ? ꯍꯥ? ꯅꯪ ꯍꯥꯏꯕꯁꯤ ꯈꯪꯕ꯭ꯔꯥ? ꯇꯥꯃꯦꯝꯆꯥ, ꯅꯤꯛꯁꯟꯅꯒꯅꯨ, ꯅꯤꯛꯁꯟꯅꯒꯅꯨ꯫ ꯀꯔꯤꯒꯤꯅꯣ ꯅꯪꯅ ꯃꯔꯝ ꯑꯣꯏꯔꯒ ꯑꯁꯨꯛ ꯅꯨꯡꯁꯤ ꯆꯥꯟꯅꯅ ꯂꯩꯔꯝꯕ ꯏꯃꯨꯡ ꯑꯁꯤꯕꯨ ꯅꯪꯅ ꯊꯨꯒꯥꯏꯅꯕ ꯍꯣꯠꯅꯔꯤꯁꯤ ꯀꯔꯤꯒꯤꯅꯣ ꯍꯥꯏꯕ? ꯀꯔꯤ? ꯑꯩꯅ ꯅꯣꯏ ꯏꯃꯨꯡꯁꯤꯕꯨ ꯊꯨꯒꯥꯏꯒꯦ ꯇꯧꯋꯦꯕ? ꯇꯧꯔꯤꯗꯨꯗꯤ꯫ ꯑꯣ ꯏꯕꯦꯝꯃ, ꯅꯨꯡꯒꯤ ꯋꯥꯅꯦ, ꯅꯨꯡꯒꯤ ꯋꯥ꯫ ꯅꯨꯡꯁꯤꯅꯕꯁꯤꯕꯨ ꯄꯥꯠꯄ꯭ꯔꯣ? ꯑꯣ, ꯑꯗꯨꯗꯤ ꯅꯪꯅ ꯅꯨꯡꯁꯤꯅꯕꯁꯦ ꯄꯥꯠꯇꯦ ꯍꯥꯏꯔꯕꯅꯤꯅ ꯑꯩꯅ ꯅꯉꯣꯟꯗ ꯐꯨꯕꯁꯨ ꯅꯪ ꯅꯥꯔꯣꯏꯗꯧꯕ ꯅꯠꯇ꯭ꯔꯥ? ꯇꯣꯏꯃꯜꯂꯦꯀꯣ꯫ ꯑꯦ, ꯆꯠꯂꯣ꯫ ꯐꯨꯔꯛꯀꯅꯨ, ꯇꯣꯏꯃꯜꯂꯤ꯫ ꯍꯦ, ꯇꯣꯏꯃꯜꯂꯤ꯫ ꯆꯠꯂꯣ, ꯆꯠꯂꯣ꯫ ꯑꯩ ꯃꯁꯛ ꯈꯪꯕ꯭ꯔꯥ ꯅꯪ? ꯑꯣ, ꯌꯥꯏꯌꯦ꯫ ꯅꯈꯥ ꯊꯥꯕ ꯅꯅꯥꯎꯅꯤ, ꯋꯥꯔꯛꯄꯤꯌꯨ ꯌꯥꯏꯌꯦ꯫ ꯑꯣ, ꯍꯟꯕꯤꯔꯛꯄ ꯌꯥꯝꯅ ꯐꯔꯦ꯫ ꯑꯩ ꯊꯤꯖꯔꯨꯔꯤꯕꯅꯤ꯫ ꯉꯁꯤꯗꯤ ꯋꯥ ꯑꯁꯦꯡꯕ ꯑꯃ ꯉꯥꯡꯅꯁꯤ꯫ ꯑꯩꯒ ꯂꯩꯃꯤꯟꯅꯁꯤ ꯍꯥꯏꯕ꯭ꯔꯥ, ꯅꯠꯇ꯭ꯔꯒ ꯃꯦꯝꯆꯥꯒ ꯂꯩꯃꯤꯟꯅꯒꯦ ꯍꯥꯏꯕ꯭ꯔꯥ? ꯑꯁꯦꯡꯕ ꯑꯃ ꯉꯥꯡꯅꯁꯤ ꯉꯁꯤꯗꯤ꯫ ꯇꯥꯏꯉꯣ, ꯃꯁꯤꯒꯤ ꯅꯨꯄꯤꯁꯦ ꯃꯍꯥ ꯍꯤꯡꯆꯥꯕꯤꯅꯤ ꯁꯦ꯫ ꯏꯁ꯫ ꯃꯁꯤꯅ ꯐꯨꯗꯅꯅꯦ, ꯇꯥꯏꯉꯣꯁꯦ ꯍꯅꯨꯊꯪꯁꯤꯗꯅꯦ, ꯁꯤꯐꯝ ꯅꯥꯐꯝ ꯈꯪꯗꯅ ꯁꯣꯏꯗꯅ ꯁꯤꯔꯅꯤ꯫ ꯃꯦꯝꯆꯥꯒ ꯂꯩꯃꯤꯟꯅꯔꯒꯦ ꯍꯥꯏꯅ ꯑꯝꯇ ꯍꯥꯏꯕꯤꯌꯨꯕ꯫ ꯁꯤꯎꯅꯦꯍꯦ꯫ ꯈꯣꯟ ꯋꯥꯔꯛꯀꯅꯨ꯫ ꯅꯪ ꯈꯣꯟ ꯋꯥꯔꯛꯀꯅꯨ꯫ ꯑꯩꯁꯤ ꯀꯅꯥꯅꯣ ꯈꯪꯕ꯭ꯔꯥ? ꯀꯅꯥꯅꯣ? ꯅꯃꯥꯇꯣꯟ꯫ ꯌꯥꯔꯦ, ꯌꯥꯔꯦ꯫ ꯅꯪ ꯃꯐꯝ ꯀꯨꯏꯅ ꯂꯩꯔꯕꯗꯤꯅꯦ, ꯑꯐꯕ ꯁꯣꯏꯅ ꯑꯣꯏꯔꯔꯣꯏ꯫ ꯆꯠꯂꯣ, ꯌꯥꯝ ꯊꯨꯅ ꯆꯠꯈꯣ, ꯆꯠꯂꯣ꯫ ꯑꯣ ꯏꯕꯦꯝꯃ, ꯅꯪꯒꯅꯦ ꯃꯥꯌꯣꯛꯅꯕꯁꯦ ꯂꯦꯝꯗꯤꯌꯦ꯫ ꯑꯣ, ꯆꯠꯂꯣ, ꯌꯥꯔꯦ, ꯆꯠꯂꯣ, ꯌꯥꯔꯦ꯫ ꯅꯪꯅ ꯇꯥꯟꯗ꯭ꯔꯁꯨ ꯆꯠꯀꯅꯤꯌꯦ꯫ ꯆꯠꯂꯣꯕ꯫ ꯅꯍꯥꯟꯈꯩ ꯅꯪꯅ ꯑꯩꯉꯣꯟꯗ ꯍꯦꯛ ꯍꯦꯛ ꯐꯨꯕꯗ ꯑꯩꯅ ꯈꯨꯠꯁꯦ ꯍꯟꯗꯦꯗꯅꯀꯣ꯫ ꯃꯗꯣ ꯍꯜꯂꯔꯣꯏ, ꯈꯨꯠꯁꯦ ꯄꯨꯟꯁꯤꯜꯂꯒ ꯊꯝꯃꯒꯦꯅ ꯄꯨꯟꯁꯤꯜꯂꯒ ꯊꯝꯃꯤꯕ꯫ ꯑꯣ, ꯀꯔꯤꯒꯤ ꯍꯜꯂꯤꯕ? ꯀꯔꯤꯒꯤ ꯄꯨꯟꯁꯤꯜꯂ ꯊꯝꯃꯤꯅꯣ? ꯇꯥꯏꯉꯣꯒꯤ ꯃꯃꯥꯏ ꯌꯦꯡꯉꯤꯕ꯫ ꯑꯁꯦꯡꯕꯅꯦ꯫ ꯍꯣꯏ, ꯌꯥꯔꯦ꯫ ꯅꯪ ꯍꯟꯖꯤꯟ ꯍꯟꯖꯤꯟ ꯉꯥꯡꯒꯅꯨ꯫ ꯉꯁꯤ ꯅꯪ ꯑꯐꯕ ꯑꯣꯏꯔꯔꯣꯏ꯫ ꯅꯪ ꯀꯅꯥꯅꯣ ꯃꯁꯛ ꯈꯪꯕ꯭ꯔꯥ? ꯆꯠꯂꯣ, ꯆꯠꯂꯣ, ꯆꯠꯂꯣ꯫ ꯆꯠꯂꯣ, ꯆꯠꯂꯣ꯫ ꯆꯠꯂꯣ꯫ ꯆꯠ, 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 ꯆꯠ꯫ ꯃꯁꯛ ꯑꯁꯤꯒ꯫ ꯃꯁꯛ ꯑꯁꯤꯒ꯫ ꯆꯠꯂꯣ꯫ ꯆꯠꯂꯣꯍꯦ! ꯆꯠꯂꯣꯍꯦ! ꯅꯪꯅ ꯇꯥꯟꯅ ꯆꯠꯂꯗꯤ ꯈꯪꯉꯕ? ꯍꯣꯏ, ꯆꯠꯂꯣ ꯌꯥꯔꯦ꯫ ꯆꯠ! ꯆꯠ! ꯆꯠꯂꯣ! ꯌꯥꯎꯔꯨꯅꯨ ꯍꯥꯏꯕꯅꯦ꯫ ꯆꯠꯂꯣ, ꯆꯠꯂꯣ, ꯆꯠꯂꯣ꯫ ꯅꯃꯥꯇꯣꯟ꯫ ꯌꯥꯔꯦ, ꯌꯥꯝ ꯆꯠꯈꯣ, ꯆꯠꯂꯣ, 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 ꯌꯥꯔꯦ꯫ ꯆꯠꯂꯦ! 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 ꯇꯥꯃꯣ, ꯀꯩꯅꯣꯃꯤ ꯇꯧꯔꯤꯁꯤꯕꯣ? ꯑꯩꯈꯣꯏ ꯏꯀꯨꯕꯣꯛꯁꯤꯕꯨ ꯉꯥꯎꯔꯕ꯭ꯔꯥ ꯍꯥꯏꯃꯤ ꯇꯧꯔꯤꯁꯤꯕꯣ? ꯏꯃꯨꯡꯁꯨ ꯃꯊꯛ ꯃꯈꯥ ꯑꯣꯜꯂꯦ ꯍꯥꯏꯕ꯫ ꯃꯃꯥ! ꯃꯥꯕꯨ ꯉꯥꯎꯔꯕ ꯇꯧꯔꯤꯁꯤꯕꯣ? ꯏꯕꯨꯡꯉꯣ, ꯅꯪꯒꯤ ꯄꯥꯕꯨꯡ ꯉꯥꯎꯔꯤꯅ? ꯅꯪꯒꯤ ꯄꯥꯕꯨꯡꯁꯦ ꯉꯥꯎꯔꯕꯅꯤ꯫ ꯌꯦꯡꯉꯣ, ꯅꯪꯅ ꯄꯥꯈꯪ ꯃꯆꯥꯒꯤ ꯈꯣꯡꯒ꯭ꯔꯥꯎ ꯐꯨꯔꯤꯠ ꯁꯦꯠꯄ ꯆꯥꯕ ꯉꯝꯕ꯭ꯔꯣ? ꯑꯩꯁꯨ ꯉꯝꯃꯦ꯫ ꯉꯁꯤꯅ ꯁꯦꯠꯂꯤꯕꯁꯤ ꯌꯦꯡꯉꯣ, ꯑꯩꯁꯨ ꯁꯦꯠꯄ ꯉꯝꯃꯦ꯫ ꯇꯥꯃꯣ, ꯌꯦꯡꯉꯣ꯫ ꯅꯪꯕꯨ ꯑꯅꯤꯁꯤ ꯌꯦꯡꯕ ꯉꯝꯃꯤꯕ꯭ꯔꯥ ꯍꯥꯏꯕ ꯅꯃꯤꯠꯇꯨꯕꯨ? ꯑꯩꯗꯤ ꯃꯤꯠꯁꯤ ꯌꯦꯡꯕ ꯉꯝꯖꯗ꯭ꯔꯦ꯫ ꯂꯥꯛꯑꯣ, ꯑꯩ ꯏꯄꯥꯝꯗ ꯆꯠꯈ꯭ꯔꯒꯦ꯫ ꯑꯩ ꯅꯨꯡꯉꯥꯏꯅ ꯂꯩꯖꯔꯒꯦ꯫ ꯑꯩ ꯏꯄꯥꯝꯗ ꯊꯤꯜꯂꯨ ꯂꯥꯛꯑꯣ ꯍꯥꯏꯕ꯫ ꯑꯩ ꯊꯤꯜꯂꯨ ꯂꯥꯛꯑꯣ꯫ ꯑꯌꯤꯡꯕꯤ, ꯅꯪ ꯆꯠꯈꯤꯅꯣ꯫ ꯅꯪ ꯆꯠꯄ ꯌꯥꯔꯣꯏ꯫ ꯅꯪ ꯏꯃꯥ ꯅꯥꯛꯇ ꯂꯩꯒꯗꯕꯅꯤ꯫ ꯅꯪ ꯆꯠꯄ ꯌꯥꯔꯣꯏ, ꯑꯌꯤꯡꯕꯤ꯫ ꯏꯃꯥ, ꯏꯕꯦꯝꯃ, ꯑꯌꯤꯡꯕꯤ, ꯏꯃꯥ ꯋꯥ ꯍꯥꯏꯒꯦ꯫ ꯅꯪꯅ ꯆꯠꯂꯒꯦ ꯍꯥꯏꯕꯗꯣ ꯑꯗꯨꯗꯤ ꯍꯥꯏꯒꯅꯨ ꯏꯕꯦꯝꯃ꯫ ꯅꯨꯄꯤꯅ ꯌꯨꯝ ꯄꯥꯜꯂꯛꯑꯒ ꯅꯨꯄꯥ ꯋꯥꯔꯛꯄ ꯉꯝꯗꯗꯅ ꯏꯄꯥꯝꯗ ꯑꯃꯨꯛ ꯍꯟꯈꯤꯕ ꯍꯥꯏꯕꯁꯦ ꯌꯥꯝꯅ ꯏꯀꯥꯏꯅꯤꯡꯉꯥꯏꯅꯤ꯫ ꯅꯪ ꯆꯠꯀꯦ ꯍꯥꯏꯕꯗꯣ ꯑꯗꯨꯗꯤ ꯍꯥꯏꯒꯅꯨ ꯏꯕꯦꯝꯃ꯫ ꯏꯃꯥ, ꯑꯩꯗꯤ ꯌꯨꯝꯁꯤꯗ ꯂꯩꯕꯗꯤ ꯉꯝꯃꯔꯣꯏ꯫ ꯑꯩꯗꯤꯅꯦ, ꯑꯩꯗꯤ ꯏꯄꯥꯝꯗ ꯆꯠꯈ꯭ꯔꯦꯗꯅ ꯊꯣꯛꯂꯛꯑꯕꯅꯤ꯫ ꯅꯠꯇꯦ ꯏꯕꯦꯝꯃ꯫ ꯑꯩꯗꯤ ꯌꯨꯝꯁꯤꯗ ꯑꯃꯨꯛꯁꯨ ꯈꯣꯡꯒꯨꯟ ꯇꯥꯖꯔꯛꯑꯔꯣꯏ꯫ ꯅꯠꯇꯦ, ꯅꯠꯇꯦ꯫ ꯑꯩꯈꯣꯏ ꯇꯥꯃꯣ, ꯅꯪ ꯆꯠꯈꯤꯒꯅꯨ꯫ ꯅꯪ ꯑꯩꯒꯤ ꯏꯇꯨꯡ ꯏꯜꯂꯛꯀꯦ ꯍꯥꯏꯕ꯭ꯔꯥ? ꯅꯠꯇ꯭ꯔ ꯃꯈꯣꯏꯒꯤ ꯃꯅꯥꯛꯇ ꯂꯩꯒꯦ ꯍꯥꯏꯕ꯭ꯔꯥ? ꯅꯪꯒꯤ ꯑꯄꯥꯝꯕ ꯈꯜꯂꯨ꯫ ꯑꯌꯤꯡꯕꯤ, ꯅꯪ ꯆꯠꯈꯤꯅꯨ꯫ ꯅꯪ ꯏꯃꯥꯏ ꯃꯅꯥꯛꯇ ꯅꯤꯡꯊꯤꯅ ꯂꯦꯡꯗꯅ ꯑꯩꯗꯤ ꯂꯩꯔꯣꯏ꯫ ꯑꯩꯗꯤ ꯃꯁꯤꯒꯤ ꯌꯨꯝꯁꯤꯗ ꯑꯩꯗꯤ ꯑꯃꯨꯛ ꯍꯟꯅ ꯂꯩꯔꯣꯏ꯫ ꯑꯗꯣ ꯑꯩꯒꯤ ꯂꯝꯕꯤ ꯊꯥꯗꯣꯛꯑꯣ꯫ ꯑꯩ ꯂꯩꯔꯣꯏ꯫ ꯑꯌꯤꯡꯕꯤ꯫ ꯑꯗꯣ ꯑꯩ ꯂꯩꯔꯣꯏ꯫ ꯅꯠꯇꯦ꯫ ꯅꯣꯏ ꯅꯃꯥꯅ ꯆꯠꯂꯦ꯫ ꯏꯃꯥ ꯏꯕꯦꯝꯃ, ꯅꯪ ꯆꯠꯈꯤꯒꯅꯨ꯫ ꯅꯪ ꯆꯠꯈꯤꯒꯅꯨ ꯍꯥꯏꯕꯅꯦ꯫ ꯇꯧꯔꯤꯕꯁꯤꯕꯨ꯫ ꯃꯃꯥ! ꯏꯃꯥ! ꯏꯃꯥ ꯕꯕꯥꯅ ꯄꯦꯜꯂꯕ ꯅꯠꯇ꯭ꯔꯣ? ꯏꯃꯥ ꯕꯕꯥꯅ ꯊꯤꯋꯥꯔꯤꯕꯁꯤ ꯄꯥꯗ꯭ꯔꯕꯅꯤꯅ ꯏꯃꯨꯡ ꯑꯁꯤ ꯃꯁꯥꯅ ꯀꯥꯡꯈꯣꯡ ꯆꯥꯏꯐꯝ ꯊꯣꯛꯄ ꯅꯠꯇ꯭ꯔꯣ? ꯉꯁꯤ ꯑꯩꯒꯤ ꯏꯅꯥꯎꯅꯨꯄꯥ ꯌꯥꯏꯃꯅ ꯃꯐꯝ ꯀꯗꯥꯏꯗ ꯂꯩꯈ꯭ꯔꯦ? ꯑꯗꯨꯒ ꯏꯅꯥꯎꯅꯨꯄꯥ ꯑꯇꯣꯝꯕꯗꯨꯅ ꯉꯁꯤ ꯃꯐꯝ ꯀꯗꯥꯏꯗ ꯂꯩꯈ꯭ꯔꯦ? ꯑꯃꯠꯇ ꯊꯤꯐꯝ ꯈꯪꯗꯦ꯫ ꯅꯈꯣꯏ ꯄꯦꯜꯂꯣ꯫ ꯅꯈꯣꯏ ꯄꯦꯜꯍꯧꯔꯣ꯫ ꯑꯩꯁꯨ ꯌꯨꯝ ꯑꯁꯤ ꯊꯥꯗꯣꯛ ꯆꯠꯂꯦ꯫ ꯅꯠꯇꯦ ꯏꯕꯨꯡꯉꯣ꯫ ꯑꯩ ꯆꯠꯂꯦ, ꯏꯃꯥ꯫ ꯆꯠꯂꯒꯦ ꯍꯥꯏꯕꯗꯣ ꯍꯥꯏꯒꯅꯨ꯫ ꯏꯃꯥ ꯏꯕꯨꯡꯉꯣ, ꯅꯈꯣꯏ ꯆꯠꯈꯤꯒꯅꯨ, ꯏꯃꯥꯒꯤ ꯏꯕꯨꯡꯉꯣ, ꯅꯈꯣꯏ ꯆꯠꯈꯤꯒꯅꯨ꯫ ꯀꯔꯤꯅꯣ ꯇꯧꯔꯤꯕꯁꯤ? ꯄꯦꯜꯂꯕ꯭ꯔꯥ? ꯅꯪ ꯅꯅꯤꯡ ꯊꯨꯡꯉꯕ꯭ꯔꯥ? ꯉꯁꯤꯗ ꯊꯣꯛꯅꯅꯕ ꯅꯪꯅ ꯁꯤꯜꯂꯤꯕ ꯅꯠꯇ꯭ꯔꯣ? ꯏꯆꯝ ꯆꯝꯅ ꯕꯣꯔꯥ ꯀꯥꯡꯍꯧ ꯌꯣꯜꯂꯒ ꯍꯤꯡꯉꯝꯕ ꯑꯩꯒꯤ ꯄꯨꯟꯁꯤꯅ ꯅꯪꯅ ꯃꯦꯝꯆꯥꯗ ꯏꯔꯥꯡ ꯇꯧꯁꯤꯟꯗꯨꯅ ꯏꯃꯨꯡ ꯑꯁꯦ ꯃꯅꯥ ꯃꯅꯤ ꯅꯥꯏꯅꯅꯕ ꯁꯤꯟꯗꯨꯅ ꯃꯁꯤꯗ ꯊꯣꯛꯅꯕ ꯁꯤꯜꯂꯤꯕ ꯅꯪ ꯄꯦꯜꯂꯕ ꯅꯠꯇ꯭ꯔꯣ? ꯍꯧꯖꯤꯛꯇꯤ ꯑꯩꯕꯨꯁꯨ ꯌꯨꯝ ꯑꯁꯤ ꯂꯩꯍꯟꯅꯤꯡꯉꯝꯃꯔꯣꯏ, ꯑꯩꯕꯨꯁꯨ ꯆꯠꯍꯟꯅꯤꯡꯉꯝꯃꯒꯅꯤ꯫ ꯂꯩꯖꯍꯧꯔꯣ, ꯉꯁꯤꯗꯒꯤ ꯅꯅꯤꯡ ꯊꯨꯡꯅꯕ ꯂꯩꯖꯍꯧꯔꯣ, ꯑꯩꯁꯨ ꯆꯠꯂꯦ꯫ ꯂꯩꯖꯍꯧꯔꯣ꯫ ꯉꯥꯏꯈꯣ, ꯃꯃꯥ꯫ ꯅꯪ ꯑꯩꯒꯤ ꯋꯥꯔꯤꯁꯦ ꯑꯃꯨꯛꯇ ꯇꯥꯈꯣ꯫ ꯂꯥꯛꯈꯣ, ꯅꯪ ꯑꯃꯨꯛꯇ ꯍꯜꯂꯛꯈꯣ꯫ ꯑꯩ ꯅꯪꯒꯤ ꯇꯥꯔꯛꯀꯤ ꯋꯥꯍꯩ, ꯂꯧꯅꯝ ꯋꯥꯍꯩꯁꯤꯡ ꯑꯗꯣ ꯑꯩ ꯑꯃꯨꯛ ꯍꯟꯅ ꯇꯥꯔꯔꯣꯏ꯫ ꯂꯩꯖꯍꯧꯔꯣ ꯅꯅꯤꯡꯊꯧꯅ, ꯑꯩ ꯆꯠꯂꯦ꯫ ꯉꯥꯏꯈꯣ, ꯃꯃꯥ꯫ ꯅꯪꯅ ꯑꯩꯒꯤ ꯋꯥꯔꯤꯁꯤ ꯇꯥꯗꯅ ꯆꯠꯈꯤꯕ ꯇꯥꯔꯒꯗꯤ, ꯏꯃꯨꯡ ꯑꯁꯦ ꯑꯃꯨꯛ ꯍꯟꯅ ꯂꯧꯈꯠꯄ ꯌꯥꯗꯅ ꯀꯤꯟꯊꯈ꯭ꯔꯒꯅꯤ꯫ ꯅꯪꯗꯤ ꯑꯐꯕꯤ ꯃꯃꯥꯅꯤ꯫ ꯃꯥꯡꯈ꯭ꯔꯒꯗꯕ ꯅꯄꯨꯔꯣꯏꯕ ꯑꯩꯕꯨ ꯀꯟꯕ ꯉꯝꯕꯤꯅꯤ꯫ ꯅꯪ ꯑꯩ ꯆꯪꯗꯨꯅ ꯏꯆꯥ ꯏꯃꯧꯕꯨ ꯀꯧꯁꯤꯟꯕ ꯌꯥꯒꯅꯤ꯫ ꯅꯪ ꯑꯩꯒꯤ ꯋꯥꯔꯤꯁꯦ ꯑꯝꯇ ꯇꯥꯎ꯫ ꯅꯆꯥꯅꯤꯄꯥ ꯑꯇꯣꯝꯕꯅ ꯄꯤꯔꯝꯕ ꯃꯣꯕꯥꯏꯜ ꯐꯣꯟ ꯑꯁꯤꯗ ꯑꯩꯅ ꯇꯝꯅꯥ ꯀꯧꯕꯤ ꯅꯨꯄꯤ ꯃꯆꯥ ꯑꯃꯗ ꯃꯤꯁ ꯀꯣꯜ ꯑꯃ ꯄꯤꯔꯨꯕꯗꯒꯤ ꯊꯣꯛꯏꯕ ꯊꯧꯗꯣꯛꯅꯤꯅꯦꯍꯦ, ꯃꯃꯥ꯫ ꯀꯔꯤ? ꯇꯝꯅꯥ? ꯃꯥꯅꯤ꯫ ꯃꯦꯝꯆꯥ ꯃꯔꯥꯜ ꯂꯩꯖꯗꯕꯅꯤ꯫ ꯃꯥꯗꯤ ꯁꯨꯞꯅꯒꯤ ꯑꯩꯒꯤ ꯏꯇꯦꯡ ꯄꯥꯡꯕ ꯈꯛꯇꯅꯤ꯫ ꯑꯩꯅ ꯇꯝꯅꯥ ꯀꯧꯕꯤ ꯅꯨꯄꯤ ꯃꯆꯥ ꯑꯗꯨꯗ ꯅꯨꯡꯁꯤ ꯋꯥꯔꯤ ꯀꯌꯥ ꯑꯃ ꯁꯥꯈ꯭ꯔꯦ꯫ ꯆꯍꯤ 60 ꯍꯦꯜꯂꯕ ꯑꯩꯅ ꯇꯝꯅꯥ ꯀꯧꯕꯤ ꯅꯨꯄꯤ ꯃꯆꯥ ꯑꯗꯨꯗ ꯑꯁꯨꯛ ꯌꯥꯝꯅ ꯉꯥꯎꯔꯕ ꯑꯁꯤꯅꯗꯤ ꯆꯍꯤ ꯅꯧꯔꯤꯕ ꯁꯥꯇ꯭ꯔ ꯁꯥꯇ꯭ꯔꯤ ꯅꯍꯥꯔꯣꯟ ꯀꯌꯥꯗꯗꯤ ꯀꯔꯤ ꯑꯣꯏꯐꯝ ꯊꯣꯛꯏ? ꯑꯩꯅ ꯏꯆꯥꯅꯤꯄꯥꯒꯤ ꯅꯨꯡꯁꯤꯕ ꯈꯣꯟꯖꯦꯜ ꯃꯍꯥꯛꯀꯤ ꯃꯄꯥꯎ ꯍꯪꯕꯒꯤ ꯃꯍꯨꯠꯇ ꯇꯝꯅꯥ ꯀꯧꯕꯤ ꯅꯨꯄꯤ ꯃꯆꯥ ꯑꯗꯨꯗ ꯅꯨꯡꯁꯤ ꯋꯥꯔꯤ ꯁꯥꯔꯨꯕꯗꯒꯤ ꯊꯣꯛꯏꯕ ꯃꯍꯩꯅꯤꯅꯦ, ꯃꯃꯥ꯫ ꯃꯔꯝ ꯑꯗꯨꯅ ꯃꯤꯌꯥꯝ ꯄꯨꯝꯅꯃꯛ ꯗꯔꯀꯥꯔ ꯂꯩꯇꯕ ꯃꯤꯑꯣꯏꯅ ꯃꯣꯕꯥꯏꯜ ꯑꯁꯤ ꯄꯥꯏꯕꯤꯒꯅꯨ꯫ ꯑꯩꯁꯨ ꯉꯁꯤꯗꯒꯤ ꯃꯣꯕꯥꯏꯜ ꯑꯁꯦ ꯄꯥꯏꯔꯔꯣꯏ꯫ ꯃꯁꯤꯒꯤꯗꯃꯛꯇꯗꯤ ꯂꯦꯡꯕꯤꯔꯛꯂꯕ ꯈ꯭ꯋꯥꯏ ꯃꯌꯥꯝ꯫ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ, ꯇꯥꯃꯣ ꯃꯤꯁ ꯀꯣꯜ꯫ ꯂꯤꯂꯥ ꯑꯁꯤꯕꯨ ꯁꯥꯟꯅꯕꯤꯈꯤꯕ ꯅꯣꯔꯠ ꯏꯝꯐꯥꯜ ꯖꯇ꯭ꯔꯥ ꯃꯟꯗꯜꯒꯤ ꯂꯤꯂꯥ ꯀꯥꯡꯕꯨ꯫ ꯄ꯭ꯔꯣꯒ꯭ꯔꯥꯝ ꯂꯥꯟꯊꯣꯛꯇꯨꯅ ꯇꯥꯍꯟꯖꯔꯤꯕ ꯑꯁꯤ ꯃꯦꯒꯥꯍꯔꯠꯖ 90.0ꯗ ꯁꯟꯗꯣꯛꯆꯔꯤꯕ ꯋꯥꯍꯨꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯍꯧꯖꯤꯛ ꯑꯇꯦꯟꯕ ꯕ꯭ꯔꯦꯛ ꯑꯃꯒꯤ ꯃꯇꯨꯡ ꯂꯥꯟꯊꯣꯛꯆꯒꯅꯤ ꯂꯥꯏꯚ ꯐꯣꯟ ꯏꯟ ꯄ꯭ꯔꯣꯒ꯭ꯔꯥꯝ꯫ ꯐꯤꯂꯝ ꯏꯁꯩ, ꯃꯇꯝ ꯏꯁꯩ, ꯂꯣꯏꯅꯅ ꯑꯦꯜꯕꯝ ꯏꯁꯩꯁꯤꯡ ꯃꯌꯥꯝꯅ ꯊꯧꯔꯝ ꯑꯁꯤꯗ ꯁꯔꯨꯛ ꯌꯥꯕ ꯐꯪꯕꯤꯒꯅꯤ꯫ ꯈꯣꯡꯖꯣꯝ ꯕꯖꯥꯔꯒꯤ ꯍꯦꯛ ꯃꯈꯥ ꯊꯪꯕꯗ ꯂꯩꯕ ꯊꯤꯡꯕꯥꯏ ꯗꯦꯟꯇꯦꯜ ꯀ꯭ꯂꯤꯅꯤꯛꯀꯤ ꯑꯊꯨꯕꯒꯤ ꯑꯣꯏꯅ BDS ꯑꯃ ꯄꯥꯝꯖꯩ꯫ ꯊꯥꯒꯤ ꯇꯣꯂꯣꯞ ꯅꯦꯒꯣꯁꯤꯌꯦꯕꯜ꯫ ꯍꯦꯟꯅ ꯑꯀꯨꯞꯄ ꯃꯔꯣꯜꯒꯤꯗꯃꯛ 9862278622 ꯅꯠꯇ꯭ꯔꯒ 9612068829 ꯍꯥꯏꯔꯤꯕ ꯅꯝꯕꯔ ꯑꯁꯤꯗ ꯄꯥꯎ ꯐꯥꯎꯕꯤꯌꯨ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ